ꯌꯣꯟꯕ ꯑꯗꯨ ꯀꯗꯥꯏꯗ ꯌꯣꯟꯕꯅꯣ? ꯑꯩ ꯀꯦꯁꯦꯠ ꯑꯝꯇ ꯂꯩꯒꯦꯅ ꯂꯥꯛꯄꯁꯦ ꯀꯗꯣꯝꯗ ꯌꯥꯅꯤ, ꯂꯧꯕꯤꯕ ꯌꯥꯅꯤ꯫ ꯑꯩ ꯑꯁꯤ ꯀꯦꯁꯦꯠ ꯌꯣꯟꯐꯝꯂꯥ? ꯃꯥꯅꯤ, ꯃꯥꯅꯤ꯫ ꯑꯇꯣꯀꯣ, ꯅꯪꯒꯤ ꯀꯦꯁꯦꯠ ꯑꯁꯦ ꯑꯩꯈꯣꯏ ꯖꯤꯁꯨ ꯈ꯭ꯔꯤꯁꯇꯒꯤ ꯂꯥꯏꯅꯤꯡꯕꯒꯤ ꯏꯁꯩ ꯀꯦꯁꯦꯠ ꯑꯗꯨ ꯌꯥꯎꯕ꯭ꯔꯥ? ꯌꯥꯎꯏ, ꯌꯥꯎꯏ꯫ ꯀꯔꯤꯅꯣꯅꯦ, ꯑꯩꯈꯣꯏꯒꯤ ꯄꯥꯕꯨꯡ ꯍꯥꯏꯇꯥꯔꯦ꯫ ꯀꯩꯅꯣ ꯇꯧꯔꯤꯁꯤꯕꯨ, ꯄꯥꯕꯨꯡꯁꯤꯕꯨ? ꯈꯣꯟꯗꯤ ꯀꯩꯅꯣ, ꯑꯩꯈꯣꯏꯒꯤ ꯑꯗꯨꯝ ꯆꯤꯡ ꯂꯩꯕꯥꯛ, ꯇ꯭ꯔꯥꯏꯕꯦꯜꯒꯤ ꯆꯤꯡ ꯂꯩꯕꯥꯛ ꯈꯣꯟꯗꯥ ꯃꯥꯜꯂꯤꯅꯦ꯫ ꯈꯣꯟꯗꯥꯗꯣ ꯑꯗꯨꯝ ꯃꯥꯜꯂꯤ꯫ ꯐꯤꯖꯣꯟꯗꯤ ꯐꯩꯖꯣꯝꯒ ꯁꯦꯠꯂꯗꯅ, ꯄꯨꯝꯌꯥꯠꯀ ꯂꯤꯠꯂꯗꯅ, ꯆꯟꯗꯣꯟꯒ ꯆꯟꯗꯣꯟꯒ ꯊꯤꯜꯂꯤꯁꯤꯅ ꯀꯝꯗꯧꯔꯤꯖꯥꯠꯅꯣ ꯇꯧꯔꯤꯁꯤꯅ? ꯑꯩꯅ ꯆꯟꯗꯣꯟ ꯊꯤꯟꯕꯀꯣ, ꯄꯨꯝꯌꯥꯠ ꯂꯤꯠꯄꯀꯣ, ꯐꯩꯖꯣꯝ ꯁꯦꯠꯄꯁꯦꯀꯣ, ꯑꯁꯦ ꯑꯩꯅ ꯁꯦꯠꯄꯁꯦ ꯃꯔꯝ ꯑꯇꯩꯒꯤ ꯅꯠꯇꯦ ꯍꯥꯏꯕꯀꯣ꯫ ꯑꯩ ꯉꯛ ꯑꯁꯤꯒ ꯀꯣꯛ ꯑꯁꯤꯒ ꯃꯤꯅ ꯂꯧꯈꯤꯅꯤ ꯍꯥꯏꯗꯅ ꯀꯤꯗꯨꯅ꯫ ꯉꯛꯁꯦ ꯃꯤꯅ ꯂꯧꯈꯤꯅꯤ ꯍꯥꯏꯗꯅ? ꯀꯩꯅꯣ ꯍꯥꯏꯁꯤ? ꯀꯤꯗꯨꯅ ꯀꯣ, ꯑꯩ ꯐꯤꯖꯣꯜ ꯍꯣꯡꯉꯒ ꯆꯠꯄꯅꯤꯅꯦ꯫ ꯑꯩ ꯑꯁꯦ ꯂꯣꯏꯄꯣꯠ ꯂꯣꯝꯗ ꯆꯤꯡꯃꯤꯅꯦ꯫ ꯆꯤꯡꯃꯤꯅꯦ ꯀꯣ꯫ ꯑꯣ꯫ ꯂꯣꯏꯄꯣꯠ ꯂꯣꯝꯗ ꯂꯣꯏꯄꯣꯠ ꯂꯣꯝꯗ ꯇꯥꯕ꯫ ꯂꯣꯏꯄꯣꯠꯇ ꯄꯥꯟꯕꯅꯦ꯫ ꯑꯣ꯫ ꯑꯄꯥꯕꯨ ꯆꯤꯡꯃꯤꯔꯣ? ꯆꯤꯡꯃꯤꯅꯤꯅꯦ꯫ ꯑꯁꯦ ꯃꯤ ꯌꯦꯡꯉꯣ꯫ ꯃꯤ ꯌꯦꯡꯉꯣ꯫ ꯃꯤ ꯀꯅꯥꯁꯨ ꯂꯥꯛꯇꯦꯗ꯫ ꯃꯤꯉꯣꯟꯗ ꯇꯥꯛꯊꯣꯛꯀꯅꯣꯀꯣ꯫ ꯍꯥꯏꯒꯦꯅꯦ꯫ ꯑꯩ ꯆꯤꯡꯃꯤꯅꯦ ꯍꯥꯏꯕꯀꯣ꯫ ꯆꯤꯡꯃꯤꯅꯦ ꯍꯥꯏꯕ꯫ ꯑꯗꯣ ꯀꯦꯁꯦꯠ ꯑꯗꯨꯒꯤ ꯃꯌꯥꯝꯅ ꯐꯥꯈꯤꯅꯤ ꯍꯥꯏꯗꯅ ꯐꯤꯖꯣꯟꯗꯣ ꯃꯤꯇꯩꯒꯤ ꯐꯤꯖꯣꯟ ꯁꯦꯠꯂꯒ ꯂꯥꯛꯄ꯫ ꯃꯤꯇꯩ ꯐꯤꯖꯣꯟ ꯁꯦꯠꯇꯅ ꯂꯥꯛꯄꯅꯦ꯫ ꯑꯣ, ꯆꯤꯡꯒꯤ ꯐꯤꯖꯣꯟꯗꯣ ꯁꯦꯠꯂꯗꯤ꯫ ꯑꯣ, ꯁꯤꯅꯤꯡꯇꯗꯨꯅ꯫ ꯑꯣ꯫ ꯐꯤ ꯑꯗꯨ ꯁꯦꯠꯂꯗꯤ ꯉꯛ ꯂꯧꯈꯤꯅꯦꯅ꯫ ꯁꯤ ꯑꯩꯈꯣꯏꯒꯤ ꯆꯤꯡꯃꯤꯒꯤ ꯐꯤꯖꯣꯟ ꯁꯦꯠꯂꯗꯤ ꯃꯈꯣꯏꯅ ꯉꯛ ꯑꯗꯨꯝ ꯂꯧꯋꯦꯅꯦ꯫ ꯑꯣ, ꯑꯣ, ꯑꯣ꯫ ꯀꯣꯛꯁꯨ ꯂꯧꯋꯦꯅꯦ꯫ ꯑꯁꯦ ꯆꯤꯡꯃꯤꯁꯤ ꯌꯥꯝ ꯍꯥꯠꯇꯣꯛꯅꯩꯌꯦꯅꯦ꯫ ꯍꯥꯠꯇꯣꯛꯅꯩ꯫ ꯑꯁꯦ ꯄꯥꯝꯕꯣꯝꯁꯨ ꯀꯛꯊꯦꯛꯇ ꯂꯧꯋꯦꯅꯦ꯫ ꯑꯗꯨ ꯀꯤꯃꯟꯗꯨꯅ ꯑꯩꯅ ꯃꯩꯇꯩ ꯐꯤꯖꯣꯟ ꯁꯦꯠꯂꯒ ꯆꯠꯄꯅꯤꯅꯦ꯫ ꯌꯥꯏꯗ, ꯌꯥꯏꯗ, ꯑꯗꯨꯅ ꯑꯩ ꯁꯤꯗ꯭ꯔꯦꯗ ꯍꯧꯖꯤꯛ ꯐꯥꯎꯁꯦꯀꯣ꯫ ꯑꯗꯨꯀꯣ, ꯆꯤꯡꯃꯤꯗ ꯄꯥꯟꯕꯅꯤꯀꯣ꯫ ꯃꯩꯒꯁꯨ ꯌꯥꯝ ꯊꯥꯗꯣꯛꯅꯩ, ꯆꯨꯝꯕ꯭ꯔꯣ? ꯑꯩꯈꯣꯏ ꯆꯤꯡꯂꯝꯗꯗꯤꯀꯣ, ꯑꯩꯈꯣꯏ ꯆꯤꯡꯒꯤ ꯂꯝꯗꯗꯤ ꯃꯩ ꯑꯁꯦ ꯊꯥꯕꯁꯤꯅ ꯌꯨꯝ ꯄꯗꯧ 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 ꯆꯥꯛꯄꯁꯦꯀꯣ꯫ ꯑꯁ, ꯄꯪꯆꯥꯛꯇ ꯆꯥꯛꯑꯦꯅꯦ꯫ ꯑꯃ ꯊꯥꯕ ꯍꯧꯕꯗ ꯅꯨꯡꯁꯤꯠꯅ ꯍꯨꯝꯗꯨꯅ ꯌꯨꯝ ꯃꯈꯩ ꯂꯣꯏꯅ ꯆꯥꯛꯊꯣꯛꯄꯅꯦ꯫ ꯑꯣ, ꯑꯣ, ꯑꯣ꯫ ꯂꯣꯏꯅ ꯆꯥꯛꯈ꯭ꯔꯕꯅꯤꯅꯦ꯫ ꯊꯥꯕꯗꯤ ꯑꯃꯈꯛꯇ ꯊꯥꯕ, ꯆꯥꯛꯄꯗꯤ 50ꯃꯨꯛ ꯆꯥꯛꯄ꯫ ꯅꯨꯡꯁꯤꯠꯅ ꯍꯨꯝꯃꯛꯇꯅ? ꯅꯨꯡꯁꯤꯠ ꯍꯨꯝꯗꯨꯅ ꯄꯣꯔꯣ ꯄꯣꯔꯣ ꯑꯗꯨꯝ ꯆꯥꯛꯄꯅꯤꯅꯦ꯫ ꯃꯩꯆꯥꯛ ꯊꯥꯔꯛꯏꯅꯤ ꯏꯄꯥ꯫ ꯃꯥꯅ ꯆꯤꯡꯒꯤ ꯌꯨꯝꯗꯤ ꯏꯄꯥꯍꯣꯏ ꯁꯥꯔꯗꯤ ꯑꯩꯈꯣꯏꯒꯤ ꯆꯤꯡꯗ ꯍꯧꯕ ꯋꯥ ꯅꯥꯠꯂꯕ ꯌꯥꯝ ꯄꯥꯕꯗꯣ, ꯌꯥꯝꯅꯁꯨ ꯀꯪꯒꯟꯕꯗꯣ, ꯑꯗꯨꯅ ꯌꯨꯝꯕꯤ ꯃꯈꯣꯡ ꯑꯣꯏꯔꯦꯗꯣ꯫ ꯆꯤꯡꯗ, ꯆꯤꯡꯃꯥꯏꯗ ꯍꯧꯕ ꯈꯤꯛꯂꯣꯏꯗꯨꯅ ꯏ ꯑꯣꯏꯔꯒ ꯀꯨꯞꯄꯅꯤꯅ ꯃꯩꯆꯥꯛ ꯐꯔꯛꯏꯅꯤ꯫ ꯃꯩꯆꯥꯛ ꯐꯕ ꯍꯥꯏꯕꯕꯨ ꯅꯈꯣꯏꯒꯤ ꯇꯝꯄꯥꯛ ꯂꯝꯗ ꯌꯥꯎꯁꯪ ꯃꯩ ꯊꯥꯕꯗꯒꯤ ꯍꯦꯟꯈ꯭ꯔꯕ ꯖꯥꯠꯅꯤ꯫ ꯀꯣꯗ꯭ꯔꯣꯛ, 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 ꯀꯣꯗ꯭ꯔꯣꯛ ꯆꯥꯛꯄ ꯍꯥꯏꯗꯅ꯫ ꯑꯗꯨ ꯆꯥꯛꯄ ꯂꯣꯏꯕ ꯀꯥꯟꯗꯅ ꯑꯩꯈꯣꯏꯅ ꯌꯦꯡꯕ ꯃꯇꯝꯗ, ꯍꯅꯨꯕ ꯆꯍꯤ 80 ꯁꯨꯕ, 100 ꯁꯨꯗꯧꯕ ꯃꯤꯁꯤꯡꯁꯨ ꯂꯧꯗꯨꯅ ꯂꯩꯔꯝꯃꯤ꯫ ꯍꯔꯦ, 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 ꯍꯔꯦ꯫ ꯂꯧꯕ꯫ ꯂꯧꯊꯣꯛꯄꯗꯨꯅ ꯂꯩꯔꯕꯅꯦ ꯃꯩꯗ꯫ ꯆꯦꯟꯕ ꯉꯝꯗꯕꯗꯣ꯫ ꯑꯩꯈꯣꯏ ꯄꯥꯕꯨꯡꯍꯣꯏꯒꯤ ꯖꯥꯇꯤꯁꯦ ꯑꯁꯤꯕꯨ ꯂꯧꯅꯗꯗꯥꯏꯅꯦ? ꯂꯧꯗꯦ ꯑꯩꯈꯣꯏꯗꯤꯀꯣ꯫ ꯑꯩꯈꯣꯏ ꯆꯤꯡꯃꯤ ꯃꯈꯩꯗꯤ ꯑꯩꯈꯣꯏꯗꯤ ꯁꯤꯔꯕꯗꯤꯀꯣ, ꯀꯣ ꯃꯇꯨ ꯂꯨꯅ ꯇꯧꯔꯒ, ꯃꯗꯨ ꯑꯩꯈꯣꯏꯅ ꯀꯣꯝ ꯃꯅꯨꯡꯗ ꯐꯨꯝꯖꯤꯟꯗꯅ, ꯂꯨꯈꯥ ꯊꯥꯕ ꯀꯥ ꯍꯥꯏꯗꯅ ꯑꯗꯨꯝ ꯇꯧꯋꯦꯀꯣ꯫ ꯑꯣ꯫ ꯐꯨꯝꯖꯤꯟꯕꯅꯦ꯫ ꯍꯣꯏ, ꯍꯣꯏ, ꯑꯗꯨꯃꯥꯏꯅ ꯍꯥꯏ꯫ ꯃꯤ ꯐꯨꯝꯕꯅꯦꯕꯀꯣ꯫ ꯑꯗꯨ ꯐꯨꯝꯕ ꯅꯪꯍꯧꯗ꯭ꯔꯕꯅꯤꯅꯦ꯫ ꯃꯈꯣꯏꯅ ꯃꯩ ꯑꯗꯨ ꯊꯥꯗꯣꯛꯄꯤꯔꯝꯗꯅ ꯃꯤ ꯃꯈꯩ ꯂꯣꯏꯅ ꯂꯧꯕꯅꯤꯅꯦ꯫ ꯑꯉꯥꯡ ꯃꯆꯥ ꯆꯦꯟꯊꯣꯛꯄ ꯅꯪꯗꯕ ꯃꯆꯥ ꯃꯁꯨꯁꯨ ꯎꯆꯤ ꯃꯆꯥ ꯂꯧꯕꯗꯧꯅ ꯂꯧꯊꯣꯛꯑꯝꯗꯧꯅꯤ꯫ ꯑꯣ, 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 ꯑꯣ꯫ ꯃꯃꯥꯁꯤꯅ ꯀꯞꯄꯅ ꯅꯨꯡꯁꯤꯕꯅ, ꯀꯞꯂꯤꯉꯩꯗ ꯑꯩꯁꯨ ꯀꯣ꯫ ꯑꯗꯣ ꯑꯩꯈꯣꯏꯗꯤ ꯃꯈꯥꯗ ꯄꯥꯝꯗ, ꯂꯣꯛ ꯃꯈꯥꯗ ꯄꯥꯝ ꯌꯥꯟꯗꯅ ꯂꯩꯕꯅꯦ꯫ ꯑꯗꯨꯝ ꯃꯩ ꯆꯥꯛꯄꯗꯨꯗ ꯑꯩꯈꯣꯏꯗꯣ ꯀꯤꯗꯅ ꯆꯪꯗ꯭ꯔꯦꯀꯣ꯫ ꯏꯄꯥꯍꯣꯏ ꯁꯣꯛꯍꯧꯗꯦ꯫ ꯑꯣ, ꯃꯤꯁꯨ ꯍꯥꯠꯂꯦ ꯍꯥꯏꯌꯦ꯫ ꯑꯩꯈꯣꯏ ꯆꯤꯡꯃꯤꯁꯨ ꯍꯥꯠꯂꯦ ꯍꯥꯏꯌꯦ꯫ ꯃꯉꯛ ꯀꯛꯑꯦ ꯍꯥꯏꯌꯦ꯫ ꯃꯀꯣꯛ ꯀꯛꯑꯦ ꯍꯥꯏꯌꯦ꯫ ꯃꯤ ꯃꯈ꯭ꯋꯥꯡ ꯀꯛꯑꯦ ꯍꯥꯏꯗꯅ ꯑꯩꯈꯣꯏ ꯀꯤꯗꯅ ꯀꯥꯈꯠꯇ꯭ꯔꯦꯀꯣ꯫ ꯂꯣꯏꯅ ꯆꯥꯛꯊꯣꯛꯈ꯭ꯔꯦꯕꯀꯣ꯫ ꯑꯗꯨꯝ ꯇꯧꯗꯅ ꯌꯥꯝꯅ ꯋꯥꯅ ꯂꯦꯟꯕꯅꯤꯅꯦ ꯑꯩꯈꯣꯏ ꯆꯤꯡꯃꯤꯁꯤꯀꯣ꯫ ꯒꯣꯔꯃꯦꯟꯅꯁꯨ ꯃꯇꯦꯡ ꯀꯔꯤꯝ ꯄꯥꯡꯗꯦ꯫ ꯑꯗꯨꯗꯒꯤꯀꯣ, ꯑꯩꯈꯣꯏ ꯆꯤꯡꯃꯤ ꯃꯈꯩ ꯄꯨꯟꯁꯤꯟꯗꯅ, ꯑꯩꯈꯣꯏ ꯐꯧꯐꯩ ꯐꯝꯗꯅ, ꯑꯩꯈꯣꯏ ꯁꯤꯗꯕ ꯃꯈꯩ ꯄꯨꯟꯁꯤꯜꯂꯒꯀꯣ, ꯑꯩꯈꯣꯏ ꯋꯥ ꯇꯥꯅꯔꯒ, ꯑꯩꯈꯣꯏ ꯒꯣꯔꯃꯦꯟꯗ ꯍꯥꯏꯕꯅꯦ꯫ ꯑꯣ, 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 ꯒꯣꯔꯃꯦꯟꯗ꯫ ꯒꯣꯔꯃꯦꯟ꯫ ꯒꯣꯔꯃꯦꯟ ꯍꯥꯏꯕꯅꯤ꯫ ꯑꯣ, ꯒꯣꯔꯃꯦꯟꯗ ꯍꯥꯏꯕꯅꯦ꯫ ꯌꯥꯗꯕꯁꯤ ꯍꯥꯏꯗꯣꯔꯛꯄ ꯌꯥꯗꯕ꯫ ꯀꯔꯤ ꯍꯥꯏꯕ꯭ꯔꯥ? ꯒꯣꯔꯃꯦꯟꯗ ꯑꯩꯈꯣꯏꯅ ꯍꯥꯏꯗꯅ ꯍꯥꯏꯖꯕ ꯗꯣꯔꯈꯥꯁ ꯑꯗꯨ ꯊꯥꯕꯅꯦ꯫ ꯑꯩꯈꯣꯏ ꯀꯔꯤ ꯇꯣꯔꯒꯥꯁ ꯍꯥꯏꯕ? ꯇꯣꯔꯒꯥꯁ ꯍꯥꯏꯕ꯫ ꯑꯣ, ꯇꯣꯔꯒꯥꯁ ꯍꯥꯏ ꯊꯣꯛꯇꯅ꯫ ꯑꯗꯣ ꯗꯨꯔꯒꯥꯁꯥꯗꯣ ꯊꯥꯗꯅ ꯑꯩꯈꯣꯏ ꯆꯤꯡꯃꯤ ꯃꯈꯩ ꯆꯥꯗꯕꯅ ꯁꯤꯕ ꯇꯥꯔꯦ꯫ ꯌꯨꯝꯁꯨ ꯂꯩꯐꯝ ꯂꯩꯇꯔꯦ꯫ ꯐꯤꯁꯨ ꯃꯈꯣꯏ ꯂꯣꯏꯅ ꯆꯥꯛꯊꯣꯛꯈ꯭ꯔꯦ꯫ ꯑꯩꯈꯣꯏꯒꯤ ꯑꯍꯜ ꯂꯃꯟꯁꯨ ꯈꯔ ꯂꯧꯊꯣꯛꯈ꯭ꯔꯦ꯫ ꯃꯩꯅ ꯂꯧꯊꯣꯛꯇꯅ ꯄꯨꯡꯀꯥ ꯀꯥꯔꯦ꯫ ꯑꯗꯣ ꯌꯥꯔꯕꯗꯤ ꯒꯣꯔꯃꯦꯟꯅ, ꯁꯔꯀꯥꯔꯅꯀꯣ, ꯁꯔꯀꯥꯔꯅ ꯑꯩꯁꯦ ꯄꯩꯁꯥ ꯈꯔ ꯃꯇꯦꯡ ꯄꯤꯌꯨ ꯍꯥꯏꯗꯅ ꯆꯦ ꯑꯗꯨ ꯊꯥꯕꯅꯦ꯫ ꯑꯣ, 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 ꯐꯩ, ꯃꯗꯨ ꯐꯩ꯫ ꯑꯗꯨ ꯊꯥꯕꯗꯒꯤꯀꯣ, ꯁꯔꯀꯥꯔ ꯑꯗꯨꯅꯀꯣ, ꯃꯈꯣꯏꯅ ꯑꯩꯈꯣꯏꯒꯤ ꯌꯨꯝ ꯆꯥꯛꯈꯤꯕꯁꯤꯡꯗꯣ ꯆꯤꯡꯈꯅ ꯂꯣꯏꯅ ꯀꯣꯞꯄꯤꯔꯦꯀꯣ꯫ ꯐꯖꯅ ꯁꯥꯕꯤꯔꯦ꯫ ꯖꯤꯡꯒ ꯄꯤꯗꯅ꯫ ꯖꯤꯡꯒ ꯄꯤꯗꯅ, ꯎ ꯄꯤꯗꯅ ꯃꯈꯣꯏꯅ ꯂꯣꯏꯅ ꯁꯥꯕꯤꯔꯦ꯫ ꯃꯤꯁꯇꯤꯒ ꯄꯤꯔꯛꯇꯅ꯫ ꯌꯨꯝ ꯁꯥꯕ ꯃꯤꯁꯨ ꯄꯤꯔꯛꯇꯅ ꯁꯥꯕꯤꯔꯦꯕꯀꯣ꯫ ꯍꯣꯏ, ꯍꯣꯏ꯫ ꯑꯗꯨ ꯅꯨꯡꯉꯥꯏꯅ ꯂꯩꯔꯦ, ꯃꯈꯣꯏꯅ ꯀꯝꯄ꯭ꯂꯣꯂꯣ ꯄꯤꯔꯦ꯫ ꯀꯔꯤ? ꯀꯝꯄ꯭ꯂꯣꯂꯣ ꯄꯤ꯫ ꯀꯔꯤꯅꯣꯅꯦ ꯀꯝꯄ꯭ꯂꯣꯂꯣ ꯍꯥꯏꯁꯤꯕꯨ ꯀꯩꯅꯣꯅꯦ? ꯀꯝꯄ꯭ꯂꯣꯂꯣ ꯍꯥꯏꯁꯤꯕꯨ ꯀꯩꯅꯣꯅꯦ? ꯑꯁꯦ ꯁꯥ ꯃꯇꯨꯅ ꯁꯥꯕ ꯐꯤ ꯀꯝꯄ꯭ꯂꯣꯂꯣ꯫ ꯐꯤꯗꯣ꯫ ꯑꯣ, ꯀꯝꯄ꯭ꯂꯣꯂꯣ꯫ ꯀꯝꯄꯔ ꯍꯥꯏꯕꯅꯤ, ꯀꯝꯄꯔ ꯍꯥꯏꯕꯅꯤ꯫ ꯃꯣꯏ ꯈꯣꯟꯗꯣ ꯍꯦꯛ ꯊꯩꯅꯕ ꯖꯥꯠꯅꯤꯗ꯫ ꯃꯥꯅꯦ, ꯍꯥꯏꯕꯤꯌꯨ, ꯍꯥꯏꯕꯤꯌꯨ꯫ ꯑꯁꯦ ꯀꯝꯄ꯭ꯂꯣꯂꯣꯗꯣ꯫ ꯀꯝꯄ꯭ꯂꯣꯂꯣꯗꯣ ꯑꯗꯣ ꯄꯤꯔꯦ, ꯆꯦꯡꯁꯨ ꯄꯤꯗꯅ ꯅꯨꯡꯉꯥꯏꯅ ꯄꯥꯟꯕꯅꯦ ꯑꯩꯈꯣꯏ꯫ ꯑꯁꯤ ꯑꯩꯈꯣꯏ ꯆꯥꯕ ꯋꯥꯠꯇꯔꯦ, ꯅꯨꯡꯉꯥꯏꯔꯦ꯫ ꯑꯣ꯫ ꯌꯨꯝꯁꯨ ꯅꯨꯡꯉꯥꯏꯅ ꯂꯩꯔꯦ꯫ ꯑꯁ, ꯐꯔꯦꯗ꯫ ꯑꯗꯨꯒꯀꯣ, ꯑꯩ ꯏꯆꯟ ꯑꯃꯀꯣ, ꯍꯜꯂꯛꯄꯤ ꯑꯃ ꯂꯩꯌꯦꯀꯣ꯫ ꯑꯣ, ꯏꯆꯟ꯫ ꯃꯔꯥꯏꯕꯛ ꯑꯗꯨ ꯊꯤꯗꯅ, ꯃꯥꯒꯤ ꯅꯨꯄꯥ ꯑꯗꯨꯁꯨ ꯃꯉꯛ ꯀꯛꯇꯅ ꯂꯧꯊꯣꯛꯈ꯭ꯔꯕ꯫ ꯏꯍꯦ꯫ ꯑꯗꯣ ꯃꯥ ꯍꯜꯂꯛꯄꯗ ꯑꯩꯈꯣꯏꯅ ꯌꯨꯝ ꯑꯃ ꯇꯣꯉꯥꯟꯅ ꯁꯥꯕꯤꯔꯦ꯫ ꯑꯗꯣ ꯃꯥꯒꯤ ꯌꯨꯝ ꯑꯗꯨꯗꯤ ꯃꯩ ꯆꯥꯛꯄꯗ ꯌꯥꯎꯍꯧꯗꯔꯦ꯫ ꯃꯥꯗꯤ ꯍꯜꯂꯛꯄꯤꯅꯤ ꯍꯥꯏꯗꯅ ꯈꯔ ꯊꯥꯞꯇꯛꯅ ꯁꯥꯕꯩꯅꯤ꯫ ꯑꯣ, ꯊꯥꯞꯅ ꯁꯥꯕ꯫ ꯈꯔ ꯊꯥꯞꯇꯛꯅ, ꯑꯗꯩ ꯃꯩꯗꯣ ꯃꯩꯕꯤ ꯐꯪꯗꯗꯅ, ꯃꯩ ꯑꯁꯣꯝꯅ ꯆꯥꯛꯈ꯭ꯔꯒ ꯃꯥꯒꯤꯗꯤ ꯂꯩꯍꯧꯔꯦ ꯍꯥꯏꯕꯀꯣ꯫ ꯃꯥꯏ ꯇꯣꯞꯅ ꯁꯥꯕꯗꯨ ꯂꯩꯍꯧꯔꯕ꯫ ꯃꯥꯗꯤ ꯌꯥꯝꯅ ꯅꯪꯕꯅꯤꯅꯦ꯫ ꯌꯥꯝ ꯅꯨꯡꯁꯤꯕꯅꯤꯅꯦ ꯏꯆꯟꯗꯣꯀꯣ꯫ ꯂꯤꯕꯤꯌꯨ, ꯂꯤꯕꯤꯌꯨ꯫ ꯑꯩꯈꯣꯏꯅ ꯅꯨꯡꯁꯤꯗꯅ ꯃꯥꯗꯨ, ꯆꯠꯂꯁꯦ, ꯀꯔꯝ ꯇꯧꯁꯤꯔꯥ ꯑꯩꯈꯣꯏ ꯈꯟꯅꯕꯅꯦ꯫ ꯑꯗ ꯃꯌꯥꯝꯗ ꯑꯩꯅ ꯈꯨꯜꯗ ꯕꯤꯆꯥꯔ ꯇꯧꯕꯤꯌꯨ ꯍꯥꯏꯗꯅ ꯈꯨꯜ ꯃꯌꯥꯝ ꯈꯣꯝꯗꯅ, ꯈꯨꯜ ꯑꯗꯨ ꯈꯣꯝꯂꯦ ꯍꯥꯏꯔꯒ ꯈꯨꯜ ꯃꯌꯥꯝ ꯐꯧꯕꯤ ꯐꯝꯗꯅ ꯇꯥꯟꯅꯕ ꯀꯥꯟꯗ ꯐꯔꯦ, ꯑꯗꯨꯗꯤ ꯑꯩꯒꯤ ꯏꯆꯟꯒꯤ ꯌꯨꯝ ꯑꯁꯦ ꯃꯩ ꯑꯃꯨꯛ ꯊꯥꯗꯣꯛꯁꯦ꯫ ꯁꯔꯀꯥꯔꯗ ꯄꯩꯁꯥ ꯇꯥꯟꯁꯦ ꯍꯥꯏꯗꯅ ꯃꯌꯥꯝꯅ ꯌꯥꯗꯅ ꯑꯩꯒꯤ ꯏꯆꯟꯒꯤ ꯃꯌꯨꯝ ꯑꯗꯨ ꯏꯅ ꯁꯥꯕꯅꯤꯀꯣ꯫ ꯅꯣꯏ ꯈꯨꯟ ꯃꯥꯟꯅꯔꯒ ꯑꯃꯨꯛ ꯊꯥꯕꯤꯔꯦ꯫ ꯑꯗꯨ ꯂꯣꯏꯅ ꯑꯃꯨꯛ ꯊꯥꯗꯣꯛꯄꯅꯤ ꯃꯥ꯫ ꯃꯌꯥꯝ ꯊꯥꯕꯤꯔꯦ꯫ ꯃꯁꯝꯁꯨ ꯁꯝꯖꯤ ꯂꯨꯈꯝꯗ ꯁꯝꯖꯤ ꯄꯥꯟꯕꯗꯣ, ꯑꯗꯨꯁꯨ ꯂꯣꯏꯅ ꯊꯥꯗꯣꯛꯄꯤꯕ꯫ ꯏꯍꯦ꯫ ꯅꯆꯟꯅꯨꯄꯤꯗ ꯃꯀꯣꯛꯀꯤ ꯁꯝꯗꯨ ꯊꯥꯗꯣꯛꯄꯤꯕ꯫ ꯁꯝꯁꯤꯗꯨ ꯊꯥꯗꯣꯛꯄꯤꯔꯦ꯫ ꯃꯥꯁꯨ ꯑꯗꯨꯃꯛ ꯌꯥꯔꯦ꯫ ꯑꯩꯈꯣꯏꯅ ꯍꯥꯏꯕ ꯄꯩꯁꯥ ꯐꯪꯒꯗꯧꯕꯅꯤ, ꯆꯤꯡꯈꯅ ꯁꯥꯒꯗꯧꯕꯅꯤ, ꯀꯝꯄ꯭ꯂꯣꯅ ꯄꯤꯒꯗꯕꯅꯤ ꯍꯥꯏꯕꯗ ꯃꯥꯁꯨ ꯌꯥꯗꯅ ꯃꯥꯒꯤ ꯁꯝꯁꯤꯗꯨ ꯃꯩ ꯊꯥꯗꯣꯛꯄꯁꯨ ꯌꯥꯔꯦꯕꯀꯣ꯫ ꯑꯗꯨꯝ ꯇꯧꯅ ꯑꯩꯈꯣꯏꯅ ꯌꯨꯝꯁꯨ ꯃꯩ ꯊꯥꯗꯣꯛꯄꯤꯔꯦ, ꯁꯝꯁꯤꯁꯨ ꯃꯩ ꯊꯥꯗꯣꯛꯄꯤꯔꯦ꯫ ꯑꯗꯨꯝ ꯇꯧꯅ ꯃꯥ ꯑꯗꯨ ꯄꯨꯔꯒ ꯁꯂꯀꯥꯔꯗ ꯎꯠꯂꯦꯀꯣ꯫ ꯇꯣ, ꯌꯦꯡꯉꯣ ꯁꯂꯀꯥꯔ꯫ ꯒꯣꯔꯃꯦꯟꯗ ꯎꯠꯂꯦ꯫ ꯌꯦꯡꯉꯣ, ꯑꯩ ꯏꯆꯜ ꯑꯁꯦ ꯃꯥꯒꯤ ꯂꯨꯈꯝ ꯁꯝꯁꯤꯁꯨ ꯃꯩ ꯊꯥꯊꯣꯛꯄꯤꯔꯝꯃꯦ꯫ ꯌꯨꯝꯁꯨ ꯊꯥꯊꯣꯛꯄꯤꯔꯝꯃꯦ꯫ ꯑꯗꯣ ꯃꯇꯦꯡ ꯈꯔ ꯄꯤꯕꯤꯌꯨ ꯍꯥꯏꯕꯗꯒꯤ ꯁꯔꯀꯥꯔꯗꯨꯅ ꯄꯤꯕꯤꯗꯅ ꯃꯥꯒꯤ ꯌꯨꯝ ꯑꯗꯨ ꯆꯤꯡꯈꯠꯅ ꯆꯥꯎꯅ ꯐꯖꯅ ꯁꯥꯕꯤꯔꯦ꯫ ꯀꯝꯄ꯭ꯂꯣꯂꯣꯁꯨ ꯄꯤꯕꯤꯔꯦ꯫ ꯆꯦꯡ ꯆꯥꯛꯁꯨ ꯄꯤꯕꯤꯗꯅ ꯅꯨꯡꯉꯥꯏꯅ ꯄꯥꯟꯕꯅꯤꯅꯦ꯫ ꯑꯁꯨꯝ ꯇꯧꯗꯅ ꯂꯩꯕꯅꯦ꯫ ꯌꯥꯝ ꯋꯥꯅ ꯍꯧꯔꯦꯅꯦ ꯍꯟꯗꯛ꯫ ꯌꯥꯝ ꯋꯥꯈ꯭ꯔꯦ꯫ ꯄꯪꯆꯥꯛꯇ ꯆꯥꯏꯌꯦ, ꯄꯪꯊꯥꯗ ꯊꯥꯏ, ꯄꯪꯍꯥꯠꯇ ꯍꯥꯠꯄꯅꯤ꯫ ꯍꯣꯏ꯫ ꯑꯗꯣ ꯀꯦꯁꯦꯠꯇꯣ ꯌꯥꯎꯔꯕꯗꯤ꯫ ꯀꯦꯁꯦꯠꯁꯦ? ꯑꯃꯠꯇ ꯇꯔꯥ ꯑꯗꯨ ꯇꯧ꯫ ꯃꯃꯤꯡ ꯈꯪꯕ꯭ꯔꯣ? ꯑꯩꯈꯣꯏ ꯖꯤꯁꯨꯒꯤ, ꯑꯣ, ꯖꯤꯁꯨꯒꯤ? ꯌꯥꯅꯤ, ꯌꯥꯅꯤ꯫ ꯑꯗꯨꯗꯤ ꯑꯁꯤ ꯀꯩꯅꯣ ꯇꯧ, ꯁꯤ ꯑꯣꯏꯕ꯭ꯔꯥ ꯑꯃꯨꯛꯇ ꯌꯦꯡꯉꯣ꯫ ꯀꯔꯤ, ꯈꯣꯡꯁꯤꯔꯣ? ꯑꯗꯣ ꯑꯃꯨꯛꯇ ꯌꯦꯡꯁꯦ꯫ ꯑꯣ, ꯇꯦꯁ ꯇꯧꯗꯅ ꯌꯦꯡꯁꯦꯕꯀꯣ꯫ ꯌꯦꯡꯁꯦꯀꯣ꯫ ꯈꯪꯁꯤ, ꯈꯪꯁꯤ, ꯌꯥꯅꯤ, ꯌꯥꯅꯤ꯫ ꯑꯗꯨꯗꯤ ꯖꯤꯁꯨꯒꯤꯗꯣ, ꯖꯤꯁꯨꯒꯤ꯫ ꯑꯂꯦꯔꯣ ꯑꯪꯍꯨꯝ ꯆꯦ ꯑꯉꯥ ꯃꯩꯇꯩ ꯂꯝꯃꯦꯜ ꯍꯣ ꯑꯅꯦꯟꯗꯦ ꯖꯤꯁꯨ ꯈ꯭ꯔꯤꯁꯇ ꯈꯣꯄ ꯑꯦꯐꯦꯅꯣ ꯐꯦꯅꯣ ꯅꯦꯅ ꯅꯣꯟꯁꯦ ꯑꯗꯣ ꯃꯩ ꯍꯦꯂ ꯀꯣꯟꯁꯦ ꯑꯟꯍꯨꯝ ꯀꯣ ꯖꯤꯁꯨ ꯈ꯭ꯔꯤꯁꯇ ꯑꯗꯨꯅ ꯑꯣ ꯂꯣꯡ ꯄꯣ ꯁꯣ ꯂꯣꯡ ꯄꯦ ꯂꯣ ꯄꯦ ꯂꯣꯡ ꯁꯦ ꯂꯣ ꯑꯣ ꯑꯦ ꯂꯣꯡ ꯄꯣ ꯅꯣ ꯁꯣ ꯂꯦ ꯀꯣ ꯔꯣ ꯄꯥ ꯗꯦ ꯔꯣꯡ ꯇꯣ ꯁꯦ ꯄꯨꯡ ꯗꯦ ꯔꯣꯡ ꯀꯥ ꯔꯣꯡ ꯄꯥ ꯗꯦ ꯂꯣꯡ ꯊꯣ ꯂꯦꯡ ꯗꯦ ꯄꯥ꯫ ꯌꯥꯈ꯭ꯔꯦ, ꯑꯇꯣꯞꯄꯤꯁꯦ꯫ ꯑꯁꯤ ꯂꯧꯒꯦꯔꯥ? ꯌꯥꯅꯤ, ꯌꯥꯅꯤ, ꯁꯤ ꯂꯧꯒꯦ꯫ ꯑꯗꯨ ꯂꯧꯒꯦꯀꯣ꯫ ꯃꯃꯜ ꯑꯗꯨ ꯀꯌꯥ ꯑꯣꯏꯕ꯭ꯔꯥ? ꯃꯃꯜꯁꯦ? ꯃꯌꯥꯝꯅ ꯂꯧꯅꯔꯤꯁꯤ 50 ꯍꯥꯏꯕꯅꯦ, ꯑꯗꯣ ꯌꯥꯅꯤ, 45ꯗ ꯑꯗꯨꯝ ꯂꯧꯕꯤꯌꯨ꯫ ꯑꯗꯨ ꯑꯃꯨꯛ ꯂꯧꯔꯒꯦꯀꯣ꯫ ꯍꯣꯏ꯫ ꯑꯩ ꯑꯃꯨꯛ ꯆꯠꯀꯦꯀꯣ꯫ ꯐꯅꯤ, ꯐꯅꯤ꯫ ꯀꯔꯤꯒꯨꯝꯕꯗ ꯍꯥꯏꯖꯒꯦ꯫ ꯀꯔꯤ, ꯀꯔꯤ? ꯀꯦꯁꯦꯠ ꯑꯝꯇ ꯂꯩꯖꯒꯦꯅꯦ꯫ ꯀꯔꯤ ꯀꯦꯁꯦꯠ ꯑꯣꯏꯔꯣ? ꯂꯩꯁꯥꯕꯤꯅꯅꯦ꯫ ꯍꯣꯏ꯫ ꯃꯉꯣꯟꯗ ꯀꯣꯏꯖꯕ ꯄꯥꯈꯪꯗꯣ ꯊꯥꯅ ꯁꯛꯄꯒꯤ ꯈꯨꯂꯪ ꯏꯁꯩ ꯀꯦꯁꯦꯠ ꯌꯥꯎꯕꯤꯕ꯭ꯔꯣ? ꯑꯗꯨꯒꯨꯝꯕꯗꯤ ꯚꯥꯔꯤ ꯂꯩ ꯀꯩꯅꯣꯅꯦ꯫ ꯌꯥꯎꯏ ꯍꯥꯏꯕ꯭ꯔꯣ? ꯑꯁ, ꯃꯗꯨꯕꯨ ꯌꯥꯝ ꯆꯠꯂꯤꯅꯦ ꯍꯟꯗꯛꯇꯤ꯫ ꯃꯗꯨꯗ ꯍꯥꯏꯅꯈ꯭ꯔꯦꯅꯦ꯫ ꯌꯥꯅꯤ, ꯂꯧꯕꯤꯕ ꯌꯥꯅꯤ꯫ ꯑꯝꯇ ꯊꯥꯕꯤꯔꯣ꯫ ꯌꯥꯅꯤ, ꯊꯥꯖꯒꯦꯀꯣ꯫ ꯌꯥꯅꯤ, ꯇꯥꯕꯤꯌꯨ꯫ ꯃꯥꯡꯉꯤꯕ ꯁꯥ, ꯊꯝꯃꯤ ꯃꯥꯡꯉꯤꯕ ꯁꯥ ꯅꯪꯕꯨ, ꯅꯅꯥꯎꯅ ꯀꯔꯤꯗꯧ ꯄ꯭ꯔꯃꯥꯟ ꯇꯧꯔꯨꯁꯤꯒꯦꯅꯦ, ꯂꯣꯏꯔꯕ ꯅꯪꯕꯨ? ꯑꯁ, ꯃꯁꯤ ꯀꯦꯁꯦꯠꯁꯦ, ꯃꯁꯤ ꯑꯩ ꯍꯥꯟꯅ ꯂꯩꯔꯝꯗꯧꯕ꯫ ꯍꯨꯏꯀꯞ ꯁꯤꯡꯁꯥꯡꯅꯨ, ꯀꯕꯣ ꯇꯕꯨꯡ ꯇꯌꯥꯡꯅꯨ, ꯈꯦꯟꯇ꯭ꯔꯤ ꯆꯥꯏꯔꯦꯟꯅꯨ, ꯑꯋꯥꯡ ꯀꯧꯕ꯭ꯔꯨ ꯐꯦꯟꯖꯨꯅꯨ, ꯅꯣꯡꯂꯥꯏ ꯃꯔꯤ ꯐꯨꯏꯅ ꯍꯧꯔꯛꯄꯅ ꯏꯉꯧꯔꯣꯛꯇ ꯅꯣꯡꯖꯨꯔꯦ, ꯏꯃꯨꯔꯣꯛꯇ ꯅꯣꯡꯗꯥꯔꯦ, ꯊꯧꯕꯥꯜ ꯇꯨꯔꯦꯜ ꯂꯩꯉꯥꯡꯁꯦ, ꯅꯝꯕꯨꯜ ꯇꯨꯔꯦꯜ ꯏꯆꯥꯎꯔꯛꯂꯦ, ꯏꯝꯐꯥꯜ ꯇꯨꯔꯦꯜ ꯍꯧꯔꯛꯄꯅ, ꯇꯨꯔꯦꯜ ꯑꯍꯨꯝ ꯆꯥꯎꯔꯛꯄꯅ, ꯈꯣꯔꯗꯥꯛ ꯐꯩꯅ ꯁꯨꯒꯠꯂꯛꯄꯅ, ꯂꯝꯂꯦꯟ ꯂꯣꯛꯇꯥꯛ ꯋꯥꯡ ꯐꯨꯔꯦ, ꯂꯥꯏꯖ ꯏꯉꯧ ꯁꯥꯔꯥ ꯁꯜꯂꯛꯂꯤꯅꯦ ꯏꯃꯥꯒꯤ ꯃꯆꯥ꯫ ꯅꯅꯥꯎ ꯅꯨꯡꯂꯧ ꯂꯥꯏꯕꯛ ꯊꯤꯕꯤ ꯌꯥꯅ ꯂꯝꯂꯦꯟ ꯂꯣꯛꯇꯥꯛꯀꯤ ꯏꯃꯨ ꯆꯥꯕ ꯂꯦꯝꯂꯩ ꯉꯔꯥ ꯑꯣꯏ꯫ ꯄꯥꯎ ꯅꯪꯒꯤ ꯆꯤꯡꯒꯣꯏꯅ ꯄꯥꯎꯅ ꯌꯥꯡꯒꯣꯏ ꯇꯨꯔꯦꯟꯒꯤ ꯏꯉꯧ ꯑꯣꯏ꯫ ꯂꯝꯂꯦꯟ ꯂꯣꯛꯇꯥꯛꯀꯤ ꯏꯃꯨ ꯆꯥꯕ ꯂꯦꯝꯂꯩ ꯉꯔꯥꯗꯨꯅ ꯌꯥꯡꯒꯣꯏ ꯇꯨꯔꯦꯟ ꯏꯉꯧ ꯆꯥꯒꯤ ꯑꯋꯥꯡ ꯀꯧꯕ꯭ꯔꯨ ꯂꯩꯈꯥꯏ ꯌꯧꯒꯦꯅ ꯀꯥꯔꯛꯄ ꯀꯥꯟꯗꯣ, ꯌꯥꯡꯒꯣꯏ ꯇꯨꯔꯦꯟꯒꯤ ꯈꯣꯡꯗ ꯀꯕꯨꯏ ꯂꯣꯂꯥ ꯂꯨꯊꯨꯝꯅ ꯁꯤꯡꯃꯨꯛꯀꯤ ꯆꯣꯡꯂꯥꯡꯉꯤ ꯇꯦꯔꯥꯏ ꯈꯣꯡꯐꯩ ꯄꯤ ꯈꯔꯥꯏ ꯂꯨꯄꯧ ꯊꯥꯔꯝꯃꯤꯅꯦ ꯏꯃꯥꯒꯤ ꯃꯆꯥ꯫ ꯅꯅꯥꯎ ꯂꯨꯡꯗꯧ ꯂꯥꯏꯕꯛ ꯊꯤꯕꯤ ꯑꯅ ꯈꯔꯥꯏ ꯂꯨꯄꯧ ꯂꯥꯟ ꯆꯣꯡꯁꯤ ꯆꯣꯡꯉꯝꯗ, ꯇꯦꯔꯥꯏ ꯈꯣꯡꯕꯩ ꯂꯥꯟ ꯆꯣꯡꯁꯤ ꯆꯣꯡꯉꯝꯗ, ꯑꯀꯥꯁꯣꯏꯒꯤ ꯁꯣꯏꯃꯥꯡꯗ ꯆꯣꯡꯗꯨꯅ ꯐꯟ ꯈꯥꯡꯕ ꯂꯦꯝꯂꯩ ꯉꯔꯥꯗꯣ ꯄꯥꯎꯅ ꯍꯥꯛꯇꯛꯇ ꯊꯥꯡꯂꯦꯟ ꯇꯦꯝꯕꯥꯜ ꯂꯩꯔꯦ ꯏꯃꯥꯒꯤ ꯃꯆꯥꯒꯤ ꯂꯣꯌꯨꯝꯕ꯫ ꯌꯥꯔꯦ, ꯌꯥꯔꯦ꯫ ꯌꯥꯅꯤ, ꯁꯤ ꯂꯧꯕꯤꯕ ꯌꯥꯅꯤ꯫ ꯃꯃꯜ ꯀꯌꯥ ꯑꯣꯏꯔꯝꯃꯣ? ꯃꯃꯜꯁꯦ ꯑꯗꯨꯝ ꯃꯌꯥꯝ ꯄꯤꯅꯔꯤꯁꯤꯅꯦ, 45 ꯑꯗꯨꯝ꯫ ꯀꯦꯁꯦꯠꯁꯤ ꯃꯃꯜ ꯌꯥꯝ ꯋꯥꯡꯈ꯭ꯔꯦꯗ꯫ ꯍꯣꯏ, ꯂꯩꯇꯕ, ꯐꯪꯗꯕ꯫ ꯕ꯭ꯂꯦꯡ ꯌꯥꯝ ꯇꯥꯡꯉꯕ꯭ꯔꯣ? ꯌꯥꯝ ꯇꯥꯡꯈ꯭ꯔꯕ꯫ ꯀꯔꯤꯒꯨꯝꯕ ꯍꯪꯖꯒꯦ꯫ ꯀꯔꯤ ꯑꯣꯏꯔꯝꯅꯣ? ꯁꯤ ꯀꯦꯁꯦꯠ ꯌꯣꯟꯐꯝ ꯅꯠꯇ꯭ꯔꯣ? ꯃꯥꯅꯤ, ꯃꯥꯅꯤ꯫ ꯑꯣ, ꯌꯥꯝ ꯂꯩꯔꯦꯅꯦ ꯁꯤꯗꯤ꯫ ꯚꯂꯦ ꯌꯥꯔꯤ, ꯚꯂꯦ ꯌꯥꯔꯤ꯫ ꯀꯦꯁꯦꯠ ꯑꯝꯇ ꯂꯩꯖꯒꯦ ꯇꯧꯅꯤ꯫ ꯌꯥꯅꯤ, ꯇꯥꯗ ꯂꯧꯕ ꯌꯥꯅꯤ꯫ ꯀꯦꯁꯦꯠ ꯑꯩꯈꯣꯏꯒꯤ ꯇꯥꯗꯕꯨ ꯑꯩꯈꯣꯏ ꯃꯅꯤꯄꯨꯔꯗꯩꯔ ꯀꯗꯥꯏꯗꯩꯅꯣ? ꯑꯩ ꯃꯅꯤꯄꯨꯔꯗꯩ ꯅꯠꯇꯤꯌꯦ꯫ ꯀꯗꯥꯏꯗꯒꯤꯅꯣ? ꯑꯩ ꯑꯁꯦ ꯀꯩꯅꯣ, ꯁꯦ, ꯂꯈꯤꯄꯨꯔꯗꯒꯤ꯫ ꯂꯈꯤꯄꯨꯔ? ꯑꯣ, ꯑꯣ, ꯌꯥꯝ ꯊꯥꯞ ꯂꯩꯉꯩꯗ꯫ ꯍꯣꯏ꯫ ꯁꯨꯝ ꯇꯧꯕꯅꯦ ꯑꯩ ꯂꯥꯛꯆꯔꯤꯁꯦ꯫ ꯁꯤ ꯁꯣꯝꯗ ꯃꯔꯤ ꯃꯇꯥ ꯂꯩꯕ꯭ꯔꯣ? ꯂꯩꯖꯗꯦ꯫ ꯁꯨꯝ ꯇꯧꯕꯅꯦ ꯑꯩ ꯂꯥꯛꯆꯔꯤꯁꯦ꯫ ꯍꯣꯏ꯫ ꯂꯈꯤꯄꯨꯔꯗ ꯂꯩꯖꯕꯅꯦꯕ꯫ ꯑꯩ ꯍꯥꯏꯖꯕꯅꯦꯕ, ꯑꯩꯈꯣꯏ ꯑꯗꯨꯋꯥꯏꯒꯤ ꯂꯩꯀꯥꯏꯁꯤꯡꯒꯤ ꯅꯍꯥꯔꯣꯟ ꯈꯔ ꯆꯠꯂꯦꯕ ꯀꯦꯁꯦꯠ ꯂꯧꯕ꯫ ꯍꯣꯏ꯫ ꯑꯩꯈꯣꯏ ꯃꯅꯤꯄꯨꯔꯗ ꯆꯠꯈꯤꯑꯕ꯫ ꯏꯝꯐꯥꯜꯗ? ꯏꯝꯐꯥꯜꯗ꯫ ꯃꯣꯏꯒꯤ ꯏꯝꯐꯥꯜꯗ ꯆꯠꯈꯤꯑꯕ꯫ ꯑꯗꯨꯗ ꯃꯣꯏꯅ ꯀꯦꯁꯦꯠꯁꯦ ꯃꯣꯏ ꯍꯧꯖꯤꯛ ꯍꯥꯏꯔꯤꯕ ꯃꯣꯅꯤꯀꯤ ꯑꯁꯥꯒꯤ ꯀꯦꯁꯦꯠꯁꯦ꯫ ꯍꯣꯏ, ꯍꯣꯏ, ꯍꯣꯏ꯫ ꯑꯩ ꯌꯥꯝ ꯄꯥꯝꯖꯅ ꯇꯞꯄꯅꯦꯕ꯫ ꯀꯔꯤ? ꯃꯣꯟ ꯆꯤꯈꯥ ꯍꯥꯏꯕ? ꯃꯣꯟ ꯆꯤꯈꯥ ꯍꯥꯏꯕ ꯀꯦꯁꯦꯠ꯫ ꯍꯣꯏ, ꯍꯣꯏ, ꯍꯣꯏ꯫ ꯃꯗꯨ ꯑꯩ ꯇꯞꯆꯕꯅꯦꯕ꯫ ꯃꯗꯨ ꯃꯣꯏ ꯑꯍꯨꯝ ꯃꯔꯤ ꯌꯧꯔꯛꯏ꯫ ꯃꯗꯨ ꯃꯣꯏꯅ ꯍꯦꯛꯇ ꯂꯥꯛꯅꯈꯤꯕꯖꯥꯠꯅꯤ꯫ ꯃꯣꯏ ꯑꯍꯜ ꯑꯗꯨꯋꯥꯏꯁꯤꯡꯗꯣ꯫ ꯑꯍꯨꯝ ꯃꯔꯤ꯫ ꯑꯩꯈꯣꯏ ꯗꯗꯥ ꯍꯣꯏꯒꯤ ꯑꯗꯣꯝꯗ ꯑꯗꯨ ꯌꯥꯝ ꯄꯥꯝꯅꯩꯌꯦꯕ꯫ ꯍꯣꯏ, ꯃꯗꯨ ꯌꯥꯝ ꯄꯥꯝꯅꯕꯖꯥꯠꯅꯤ꯫ ꯃꯗꯨ ꯍꯦꯛꯇ ꯂꯥꯛꯅꯈꯤꯕꯖꯥꯠꯅꯤ꯫ ꯑꯗ ꯑꯩ ꯐꯪꯍꯧꯗ꯭ꯔꯦꯕ꯫ ꯃꯗꯨ ꯑꯩ ꯁꯥꯎꯗꯅ ꯑꯩꯁꯦ ꯚꯥꯔꯥ ꯇꯧꯔꯒ ꯃꯁꯤ ꯇꯥꯟꯅ ꯍꯦꯛꯇ ꯂꯥꯛꯆꯔꯤꯕꯅꯦꯕ꯫ ꯍꯣꯏ, ꯍꯣꯏ꯫ ꯃꯣꯅꯤꯀꯤ ꯑꯁꯥꯁꯦ ꯂꯧꯖꯒꯦ꯫ ꯑꯗꯨꯗꯤ ꯂꯩꯅꯤ, ꯑꯩꯉꯣꯟꯗ ꯂꯧꯕꯤꯕ ꯌꯥꯅꯤꯅꯦ꯫ ꯑꯣ, ꯍꯥꯏꯔꯤꯁꯤꯗꯤ ꯂꯈꯤꯄꯨꯔꯗꯒꯤ꯫ ꯍꯣꯏ, ꯍꯣꯏ꯫ ꯂꯈꯤꯄꯨꯔꯗꯒꯤ ꯑꯩꯈꯣꯏ ꯃꯅꯤꯄꯨꯔ ꯁꯤ ꯈ꯭ꯋꯥꯏꯔꯝꯕꯟ ꯁꯤ ꯌꯧꯔꯛꯄꯗꯗꯤ ꯚꯥꯔꯥ ꯍꯟꯒꯠ ꯍꯟꯗ ꯚꯥꯔꯥ ꯀꯌꯥ ꯆꯪꯉꯦ? ꯚꯥꯔꯥ ꯑꯞ ꯗꯥꯎꯟꯁꯦ ꯂꯨꯄꯥ 300 ꯂꯣꯝ ꯈꯔ ꯂꯩ, ꯆꯪꯉꯦ꯫ ꯆꯥꯕꯅꯦ ꯀꯩꯅꯣ꯫ ꯏꯃꯥ ꯏꯄꯦꯝꯃ꯫ ꯆꯥꯕ ꯀꯔꯤ? ꯍꯣꯏ꯫ ꯌꯥꯝ ꯄꯩꯁꯥꯗꯨ ꯌꯥꯝ ꯆꯠꯃꯟꯈ꯭ꯔꯦꯗ꯫ ꯆꯠꯇꯦꯗ, ꯀꯦꯁꯦꯠ ꯂꯧ ꯂꯥꯛꯄꯅꯤꯗ꯫ ꯀꯦꯁꯦꯠ ꯀꯌꯥ ꯂꯧꯗꯣꯔꯤꯕ? ꯀꯦꯁꯦꯠ ꯑꯃꯈꯛꯇꯅꯤ꯫ ꯑꯁ! ꯑꯃꯈꯛꯇꯨꯒꯤ ꯂꯦꯡꯉꯛꯏꯃꯤꯅꯦ꯫ ꯍꯣꯏ, ꯍꯣꯏ꯫ ꯑꯃꯈꯛꯇꯒꯤ 300 ꯈꯣꯔꯁꯥ ꯇꯧꯔꯒ꯫ ꯍꯣꯏ, ꯍꯣꯏ꯫ ꯄꯥꯝꯖꯗ꯭ꯔꯥ, ꯄꯥꯝꯖꯗ꯭ꯔꯥ? ꯌꯥꯅꯤ, ꯌꯥꯅꯤ, ꯂꯧꯕꯤꯕ ꯌꯥꯅꯤ꯫ ꯃꯗꯨ ꯑꯝꯇ ꯂꯧꯖꯒꯦ ꯇꯧꯅꯤ꯫ ꯐꯅꯤ꯫ ꯑꯗꯣ ꯇꯦꯁ ꯇꯧꯁꯤꯔꯥ? ꯇꯦꯁ ꯑꯝꯇ꯫ ꯐꯅꯤ, ꯊꯥꯖꯒꯦꯀꯣ꯫ ꯀꯩꯅꯣ, ꯃꯣꯟꯁꯤꯀꯥꯗꯣ, ꯕꯁ, ꯕꯁ꯫ ꯍꯣꯏ, ꯍꯣꯏ꯫ ꯈꯪꯉꯦꯗꯅ, ꯐꯖꯅ ꯁꯛꯄꯤꯔꯛꯑꯣ, ꯍꯣꯏ, ꯃꯣꯟꯁꯤꯀꯥꯗꯣ꯫ मौन की आशा निसिदिन दिन गेलो रे, मौन की आशा এ ঘোর মায়াতে ডুবিল ভাসি, তেজ মায়া ভজ শ্রী গুরু চরণ। ꯑꯟꯇꯨ ꯀꯥꯂꯦ ꯀꯥꯂꯕꯥꯙꯤ ꯇꯤꯅꯣꯔꯤ ꯃꯣꯟꯀꯤ ꯑꯥꯁꯥ꯫ ꯌꯥꯔꯦ, ꯑꯩ ꯂꯧꯖꯔꯒꯦ, ꯌꯥꯔꯦ꯫ ꯃꯗꯨ ꯌꯥꯝ ꯄꯥꯝꯖꯗꯧꯅꯤꯀꯣ꯫ ꯃꯥꯅꯦ, ꯃꯥꯅꯦ, ꯁꯤꯃ ꯂꯧꯕꯤꯔꯣ, ꯌꯥꯅꯤ꯫ ꯍꯣꯏ, ꯃꯥꯅꯦ꯫ ꯃꯃꯜꯁꯦ ꯀꯌꯥꯅꯣ, ꯃꯌꯥꯝ ꯆꯠꯅꯕꯤ? ꯃꯌꯥꯝ ꯆꯠꯅꯕꯤꯁꯤꯅꯦ꯫ ꯑꯣ, ꯄꯥꯎꯗꯤ ꯇꯥꯗ꯭ꯔꯦ, ꯃꯃꯜ 50 ꯍꯥꯏꯅꯦ꯫ ꯍꯣꯏ, ꯌꯥꯅꯤ, ꯑꯗꯨꯝ ꯊꯝꯕꯤꯔꯝꯃꯁꯨ ꯀꯌꯥ ꯌꯥꯅꯤ꯫ ꯄꯥꯝꯅ ꯀꯦꯁꯦꯠ ꯑꯃꯒꯤꯗꯃꯛ 300 ꯈꯣꯔꯁꯥ ꯇꯧꯔ ꯂꯥꯛꯏꯕꯅꯤ꯫ ꯃꯤ ꯄꯥꯝꯖꯕ ꯍꯥꯏꯁꯤꯗꯤ ꯀꯩꯅꯣꯅꯦ꯫ ꯀꯔꯤꯒꯨꯝꯕ ꯍꯪꯖꯒꯦ꯫ ꯀꯔꯤ ꯑꯣꯏꯔꯣ? ꯀꯦꯁꯦꯠ ꯑꯝꯇ ꯍꯪꯖꯒꯦꯅ ꯂꯥꯛꯏꯕꯅꯤ꯫ ꯇꯥꯛꯄꯤꯌꯨ꯫ ꯑꯁꯦ, ꯏꯁꯤꯡ ꯆꯥꯎꯕꯒꯤ ꯀꯦꯁꯦꯠ ꯌꯥꯎꯕꯤꯔꯤꯕ꯭ꯔꯥ? ꯏꯁꯤꯡ ꯆꯥꯎꯕ? ꯍꯣꯏ꯫ ꯏꯁꯤꯡ ꯆꯥꯎꯕ ꯍꯥꯏꯁꯦ, ꯏꯁꯤꯡ ꯆꯥꯎꯕ ꯍꯥꯏꯁꯤꯕꯨ ꯀꯗꯥꯏꯗ ꯆꯥꯎꯕ? ꯏꯁꯤꯡ ꯆꯥꯎꯕꯒꯤ ꯀꯦꯁꯦꯠ ꯌꯥꯎꯕꯤꯔꯤꯕ꯭ꯔꯣ? ꯌꯥꯎꯔꯤꯕ꯭ꯔꯣ? ꯑꯗꯨꯕꯨꯗꯤ ꯌꯥꯎꯕ꯫ ꯌꯥꯎꯔꯦ? ꯍꯣꯏ꯫ ꯑꯝꯇ ꯊꯥꯕꯤꯔꯣ꯫ ꯏꯁꯤꯡ ꯆꯥꯎꯕꯒꯤꯁꯦ꯫ ꯀꯩꯅꯣ ꯏꯁꯤꯡ ꯆꯥꯎꯕꯒꯤ ꯀꯦꯁꯦꯠ? ꯏꯁꯤꯡ ꯆꯥꯎꯕꯒꯤ ꯀꯦꯁꯦꯠ ꯌꯥꯎꯔꯗꯤ ꯑꯃꯨꯛ ꯊꯥꯕꯤꯔꯣ꯫ ꯏꯁꯤꯡ ꯆꯥꯎꯕꯒꯤ ꯀꯦꯁꯦꯠ? ꯌꯥꯎꯔꯤꯌꯦ, ꯌꯥꯎꯔꯤꯌꯦ꯫ ꯌꯥꯎꯔꯤꯌꯦ, ꯌꯥꯅꯤ, ꯌꯥꯅꯤ꯫ ꯏꯁꯤꯡ ꯆꯥꯎꯕꯩꯗꯣ, ꯅꯣꯏ ꯏꯁꯤꯡ ꯆꯥꯎꯕꯩꯗꯣ꯫ ꯑꯁ, ꯏꯇꯥꯎ! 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 ꯑꯁ, ꯑꯩꯈꯣꯏ ꯏꯇꯥꯎꯁꯨ ꯂꯩꯔꯝꯃꯦꯗ꯫ ꯏꯃꯥ, ꯏꯇꯥꯎꯕꯣ꯫ ꯅꯨꯡꯉꯥꯏꯔꯦꯗ, ꯎꯅꯕ ꯅꯨꯡꯉꯥꯏꯔꯦꯗ꯫ ꯑꯩ ꯋꯥ ꯑꯃ ꯍꯪꯒꯦꯅ꯫ ꯀꯔꯤ ꯑꯣꯏꯕ꯭ꯔꯣ? ꯑꯩ ꯋꯥ ꯑꯃ ꯍꯥꯏꯒꯦ꯫ ꯅꯣꯡ ꯈꯤꯇꯪ ꯆꯨꯕꯗ ꯏꯁꯤꯡ ꯆꯥꯎꯒꯟꯕ ꯂꯝꯁꯦ ꯀꯔꯤ ꯂꯝ, ꯏꯇꯥꯎ, ꯍꯥꯏꯅꯁꯤ? ꯑꯦꯔꯥ, ꯑꯗꯨꯕꯨ ꯊꯣꯛ ꯑꯊꯣꯛꯄ ꯑꯉꯥꯡ ꯅꯨꯄꯤꯗ ꯍꯪꯗꯧ ꯋꯥ ꯑꯗꯨꯕꯨ ꯋꯥꯔꯤꯅꯦꯅ ꯁꯤꯕꯨ ꯁꯥꯔꯤꯁꯤꯕꯣ꯫ ꯏꯁꯤꯡ ꯆꯥꯎꯔꯤꯁꯦ ꯑꯇꯩꯗ ꯅꯠꯇꯦ, ꯈꯪꯉꯕ꯭ꯔꯥ ꯏꯕꯨꯡꯉꯣ? ꯑꯩꯈꯣꯏ ꯕ꯭ꯔꯍ꯭ꯃꯄꯨꯇ꯭ꯔꯒ ꯍꯥꯏꯔꯤꯕ ꯆꯥꯎꯔ ꯆꯥꯎꯔꯕ ꯃꯤꯒꯤ ꯂꯝ ꯂꯩꯔꯤꯅꯦ, ꯑꯗꯨ ꯏꯁꯤꯡ ꯆꯥꯎꯈ꯭ꯔ ꯄꯣꯠꯅꯤꯅꯦ ꯑꯗꯨꯗꯤ꯫ ꯅꯠꯇꯦ, ꯕ꯭ꯔꯍ꯭ꯃꯄꯨꯇ꯭ꯔꯒꯤ ꯅꯠꯇꯦ꯫ ꯅꯠꯇꯦ? ꯈꯪꯉꯦ, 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 ꯅꯪꯒꯤ ꯂꯣꯛꯇꯥꯛ ꯑꯣꯏꯔꯝꯃꯅꯤ꯫ ꯅꯠꯇꯦ, ꯂꯣꯛꯇꯥꯛ ꯅꯠꯇꯦ꯫ ꯅꯠꯇꯦ ꯌꯥ? ꯀꯩꯅꯣꯅꯦ? ꯅꯠꯇꯦ꯫ ꯑꯩꯈꯣꯏ ꯂꯣꯛꯇꯥꯛꯁꯤ ꯅꯠꯇꯦ꯫ ꯅꯠꯇꯦꯕ? ꯅꯠꯇꯦ꯫ ꯀꯩꯅꯣꯅꯦ, ꯏꯁꯤꯡ ꯌꯥꯝ ꯆꯥꯎꯕ? ꯏꯁꯤꯡ ꯌꯥꯝ ꯆꯥꯎꯕ꯭ꯔꯣ? ꯑꯧ꯫ ꯑꯩꯈꯣꯏ ꯃꯃꯥꯡ ꯂꯩꯔꯛ꯫ ꯅꯠꯇꯦ, ꯅꯣꯏ ꯃꯃꯥꯡꯒꯤ ꯂꯩꯔꯛ꯫ ꯅꯣꯏ ꯃꯃꯥꯡꯒꯤ ꯂꯩꯔꯛꯇꯣ? ꯑꯧ꯫ ꯑꯗꯨ ꯏꯁꯤꯡ ꯆꯥꯎꯋꯦ꯫ ꯀꯔꯝꯍꯥꯏꯅ ꯆꯥꯎꯔꯤꯕ? ꯅꯣꯡ ꯈꯤꯇꯪ ꯆꯨꯕꯗ ꯃꯥ ꯍꯥꯟꯅ ꯆꯥꯎꯔꯦ ꯑꯩꯈꯣꯏ ꯂꯩꯀꯥꯏꯗ꯫ ꯅꯠꯇꯦ, ꯅꯣꯏ ꯃꯃꯥꯡ ꯂꯩꯔꯛꯇꯨ ꯅꯠꯇꯦ꯫ ꯀꯗꯥꯏꯗ ꯑꯗꯨꯗꯤ ꯏꯁꯤꯡ ꯌꯥꯝ ꯆꯥꯎꯔꯤꯁꯦ ꯀꯗꯥꯏꯗ? ꯅꯣꯡ ꯈꯤꯇꯪ ꯍꯦꯛ ꯆꯨꯕꯗ ꯏꯁꯤꯡ ꯌꯥꯝ ꯆꯥꯎꯒꯟꯕ ꯂꯝꯁꯤꯅꯤꯅꯦ꯫ ꯍꯥꯏꯌꯨꯔꯥ? ꯍꯥꯏꯌꯨꯅꯦ꯫ ꯈ꯭ꯋꯥꯏꯔꯝꯕꯟꯅꯤꯅꯦ, ꯏꯇꯥꯎ꯫ ꯀꯩ, ꯈ꯭ꯋꯥꯏꯔꯝꯕꯟ ꯂꯩꯗꯤ ꯕꯖꯥꯔ ꯃꯅꯨꯡꯁꯦ? ꯕꯖꯥꯔ ꯃꯅꯨꯡꯁꯦ꯫ ꯑꯩ, ꯍꯣꯏꯅꯦꯍꯦ꯫ ꯑꯍꯤꯡ ꯑꯃꯇ ꯅꯣꯡ ꯅꯤꯡꯊꯤꯅ ꯆꯨꯕ ꯃꯇꯝꯗ ꯈ꯭ꯋꯥꯏꯔꯝꯕꯟꯁꯦ ꯇꯥꯎꯔꯤꯁꯤ ꯎꯔꯕ꯭ꯔꯣ? ꯑꯣ, ꯆꯨꯝꯃꯦ, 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 ꯆꯨꯝꯃꯦ꯫ ꯀꯩꯅꯣꯅꯦ, ꯅꯃꯥ, ꯏꯁꯤꯡꯁꯤꯅ ꯇꯥꯎꯗꯨꯅ ꯂꯩꯁꯦ ꯅꯪ ꯈꯪꯕ꯭ꯔꯥ? ꯑꯣ, ꯃꯌꯥꯝ ꯍꯥꯏꯅꯗꯦ, ꯈ꯭ꯋꯥꯏꯔꯝꯕꯟ ꯏꯁꯤꯡ ꯆꯥꯎꯍꯧꯋꯤ ꯇꯥꯏ꯫ ꯑꯗꯨ ꯈꯪꯕ꯭ꯔꯥ? ꯑꯇꯩꯒꯤ ꯅꯠꯇꯦꯅꯦ, ꯏꯕꯨꯡꯉꯣ꯫ ꯑꯗꯨꯒꯤ ꯑꯇꯩ ꯅꯠꯇꯦꯅꯦ, ꯆꯥꯎꯔꯣꯏꯗꯧꯅꯦ ꯆꯥꯎꯔꯤꯁꯦ, ꯈꯪꯕ꯭ꯔꯣ? ꯈꯪꯗꯦ ꯑꯩꯗꯤ꯫ ꯇꯥꯎꯟ ꯑꯣꯏꯕ꯫ ꯇꯧꯂꯣꯏꯗ ꯇꯥꯎꯔꯤꯕ꯭ꯔꯥ? ꯇꯥꯎꯔꯤꯕꯅꯤ꯫ ꯑꯗꯨꯗ ꯇꯨꯡꯉꯤꯕ ꯏꯁꯤꯡꯗꯣ ꯏꯁꯤꯡ ꯊꯛꯄ ꯌꯥꯕ ꯏꯁꯤꯡꯁꯨ ꯅꯠꯇꯦ꯫ ꯅꯠꯇꯦ, ꯅꯠꯇꯦ, ꯅꯠꯇꯦ꯫ ꯑꯗ ꯐꯤ ꯁꯨꯕ ꯌꯥꯕ ꯏꯁꯤꯡꯁꯨ ꯅꯠꯇꯦ꯫ ꯃꯁꯤ ꯔꯤꯡ ꯄꯟ ꯇꯧꯁꯜꯂ ꯉꯥ ꯌꯣꯛꯄꯅ ꯑꯗꯨꯝ ꯐꯔꯦꯅꯦ꯫ ꯃꯗꯨꯗ ꯉꯥ ꯌꯣꯛꯇꯥꯔꯦ, ꯁꯤꯜꯚꯔ ꯀꯥꯞꯀ ꯌꯣꯛꯂꯗꯤ ꯕꯔꯔ ꯄꯠꯀꯅꯤ꯫ ꯄꯠꯀꯅꯤ꯫ ꯑꯁꯤ ꯔꯧ ꯃꯤꯔꯒꯥꯟꯒ ꯌꯣꯛꯂꯗꯤ ꯕꯔꯔ ꯄꯨꯝꯅꯤ꯫ ꯅꯣꯡ ꯈꯤꯇꯪ ꯆꯨꯕꯗ ꯍꯦꯛꯇ ꯇꯥꯎꯕꯅꯤ ꯈ꯭ꯋꯥꯏꯔꯝꯕꯟꯁꯦ꯫ ꯉꯥ ꯌꯣꯛꯄ ꯀꯥꯟꯅꯔꯣꯏꯌꯦ꯫ ꯁꯥꯃꯨ ꯐꯥꯎꯕ ꯊꯨꯝꯃꯕꯅꯤꯅꯦ꯫ ꯁꯥꯃꯨ ꯐꯥꯎꯕ ꯄꯜꯂꯛꯈꯤꯗꯣꯏꯅꯤ꯫ ꯈꯨꯗꯥ ꯆꯥꯗ꯭ꯔꯗꯤ꯫ ꯄꯨꯝꯃꯒꯅ ꯄꯪꯅꯝ ꯅꯝꯗꯣꯏꯖꯥꯠꯅꯤ꯫ ꯀꯅꯥꯒꯤ ꯃꯗꯨ ꯂꯣꯏꯒꯗꯧꯕ ꯉꯥꯁꯤꯗꯤ ꯀꯃꯟꯒꯨꯝꯕ, ꯒ꯭ꯔꯥꯁ ꯀꯥꯞꯀꯨꯝꯕ, ꯃꯗꯨ ꯈꯔ ꯆꯟꯅꯩ ꯌꯥꯅꯤ꯫ ꯑꯗꯨꯁꯨ ꯀꯨꯏꯅ ꯂꯣꯏꯕ ꯌꯥꯔꯣꯏ꯫ ꯏꯇꯥꯎ, ꯃꯁꯤ ꯅꯨꯃꯤꯠ 10ꯅꯤꯃꯨꯛ ꯂꯩꯕ ꯐꯥꯎꯗꯤ ꯌꯥꯅꯤ꯫ ꯑꯗꯨ ꯃꯅꯝꯗꯣ꯫ ꯑꯁꯦ, ꯏꯇꯥꯎ, ꯁꯝꯅ ꯍꯥꯏꯔꯕꯗ ꯑꯁꯦ ꯑꯦꯛꯁꯄꯥꯔꯠꯁꯤꯡꯅ ꯌꯦꯡꯍꯧꯗꯕꯅꯤꯅꯦ꯫ ꯑꯣ, ꯑꯦꯛꯁꯄꯥꯔꯠ ꯌꯥꯔꯦ, ꯀꯥꯡꯕꯨ꯫ ꯉꯥꯏꯈꯣ, ꯋꯥ ꯑꯃ ꯍꯥꯏꯒꯦ꯫ ꯀꯩꯅꯣ? ꯅꯣꯏꯅ ꯏꯁꯤꯡ ꯆꯥꯎꯕꯒꯤ ꯋꯥ ꯍꯥꯏꯔꯒ ꯑꯩ ꯑꯃ ꯅꯤꯡꯁꯤꯡꯉꯛꯄ ꯑꯃ ꯂꯥꯛꯑꯦꯗꯣ꯫ ꯀꯩꯅꯣ? ꯏꯃꯥ ꯏꯄꯦꯝꯃ, ꯏꯃꯥ ꯏꯄꯦꯝꯃ, ꯏꯃꯥ ꯏꯄꯦꯝꯃ꯫ ꯅꯣꯏ ꯃꯤ ꯍꯥꯏꯗꯣꯛꯎꯅꯨꯀꯣ꯫ ꯍꯥꯏꯗꯣꯛꯏ ꯀꯩꯅꯣ? ꯊꯣꯡ ꯃꯆꯥ ꯄꯣꯛꯏꯗꯣ꯫ ꯀꯔꯤ? ꯊꯣꯡ ꯃꯆꯥ ꯄꯣꯛꯑꯦ꯫ ꯀꯔꯤꯅꯣ? ꯑꯔꯦ, ꯑꯔꯦ, ꯏꯇꯥꯎ꯫ ꯊꯣꯡ ꯃꯆꯥ ꯄꯣꯛꯑꯦ꯫ ꯇꯥꯏꯕꯪ ꯃꯤꯅꯆꯤꯡꯕ ꯁꯥ ꯁꯟ, ꯇꯤꯟ ꯀꯥꯡ ꯀꯛꯆꯦꯡ ꯈꯣꯏꯌꯥꯗꯤ ꯃꯆꯥ ꯄꯣꯛꯏꯗꯤ ꯍꯥꯏꯅꯩ, ꯁꯟꯂꯣꯛ ꯃꯆꯥ ꯄꯣꯛꯏꯗꯤ ꯍꯥꯏꯅꯩ, ꯊꯣꯡ ꯃꯤꯅ ꯁꯥꯕ ꯊꯣꯡ ꯃꯆꯥ ꯄꯣꯛꯑꯦꯅ꯫ ꯄꯣꯛꯑꯦ, ꯄꯣꯛꯑꯦ, ꯄꯣꯛꯑꯦ꯫ ꯌꯦ, ꯍꯧꯖꯤꯛ ꯍꯥꯏ ꯄꯣꯛꯑꯦ꯫ ꯃꯁꯤ ꯃꯀꯣꯛꯁꯦ ꯀꯩꯅꯣꯝ ꯇꯧꯔꯦ꯫ ꯏꯇꯥꯎ꯫ ꯃꯤ ꯃꯃꯥꯡꯗ ꯋꯥ ꯋꯥ ꯂꯥꯎꯔꯅꯨ꯫ ꯊꯣꯡ ꯃꯆꯥ ꯄꯣꯛꯑꯝꯅꯦ꯫ ꯏꯇꯥꯎ꯫ ꯀꯩꯗꯧꯔꯒꯦ? ꯆꯥ ꯊꯛꯎꯁꯤꯅ꯫ ꯍꯥ? ꯑꯁ, ꯅꯪꯅ ꯑꯩꯕꯨ ꯚꯥꯕ ꯑꯃ ꯈꯜꯂ ꯃꯥꯜꯂꯦ꯫ ꯄꯩꯁꯥ ꯌꯥꯎꯔꯤꯕ꯭ꯔꯣ? ꯄꯩꯁꯥꯕꯨꯗꯤ ꯌꯥꯎꯔꯤ, ꯀꯣꯟꯅ ꯊꯛꯁꯦꯕ꯫ ꯑꯣ, ꯑꯩ ꯌꯥꯎꯗꯦꯕ꯫ ꯁꯤꯕꯨ ꯊꯣꯡ ꯃꯆꯥ ꯄꯣꯛꯑꯦ꯫ ꯃꯤꯅ ꯇꯥꯔꯒꯁꯨ ꯑꯉꯥꯎꯕꯅꯦ ꯍꯥꯏꯔꯅꯤꯅꯦ꯫ ꯊꯣꯡ ꯃꯆꯥ ꯄꯣꯛꯑꯦ꯫ ꯅꯣꯏ ꯐꯥꯖꯧꯀꯣ ꯃꯁꯦ꯫ ꯆꯠꯂꯣꯗ꯫ ꯅꯥꯇꯩ ꯏꯇꯩ ꯆꯥꯗꯕ꯫ ꯉꯥꯏꯈꯣ, ꯋꯥ ꯑꯃ ꯍꯥꯏꯒꯦ꯫ ꯊꯣꯡ ꯍꯥꯏꯕꯁꯤ ꯁꯥꯕ ꯇꯥꯔꯗꯤ ꯏꯁꯤꯡꯒꯤ ꯃꯊꯛ ꯊꯣꯡ ꯁꯥꯔꯤ ꯅꯠꯇ꯭ꯔꯥ? ꯃꯥꯅꯦ꯫ ꯊꯣꯡꯒꯤ ꯃꯈꯥ ꯏꯁꯤꯡ ꯆꯦꯜꯂꯤꯃꯤꯅꯦ꯫ ꯆꯦꯜꯂꯤ꯫ ꯑꯗꯨ ꯄꯣꯛꯏ ꯃꯆꯥꯗꯨꯒꯤ, ꯑꯗꯨꯒꯤ ꯃꯈꯥꯗꯗꯤ ꯏꯁꯤꯡ ꯆꯦꯟꯕ꯭ꯔꯥ? ꯆꯦꯜꯂꯝꯃꯣꯏ꯫ ꯏꯃꯥ ꯏꯕꯦꯝꯃ, ꯃꯃꯥꯅ ꯆꯦꯜꯂꯤꯕ ꯏꯁꯤꯡꯗꯣ, ꯃꯃꯥꯒꯤ ꯃꯈꯥꯗ ꯆꯦꯜꯂꯤꯗꯣ, ꯑꯗꯨꯗꯒꯤ ꯍꯦꯟꯅ ꯃꯆꯥ ꯑꯃ ꯄꯣꯛꯏꯁꯦ, ꯑꯁꯤꯒꯤ ꯃꯈꯥꯗꯅ ꯍꯦꯟꯅ ꯆꯥꯎꯅ ꯆꯦꯜꯂꯤ꯫ ꯏꯁꯤꯡ ꯆꯥꯎꯅ ꯆꯦꯜꯂꯦꯕ꯫ ꯏꯁꯤꯡ ꯆꯥꯎꯅ ꯆꯦꯜꯂꯤ꯫ ꯏꯃꯥ ꯍꯥꯏꯔꯤꯅꯤ, ꯏꯃꯥ ꯍꯥꯏꯔꯤꯅꯤ꯫ ꯑꯩ ꯈ꯭ꯋꯥꯏꯗꯒꯤ ꯀꯥꯟꯅꯗꯕ ꯂꯣꯜ ꯑꯃꯗ ꯉꯥꯡꯉꯤ ꯚꯥꯏ꯫ ꯊꯣꯡ ꯃꯆꯥ ꯄꯣꯛꯑꯝꯅꯤꯀꯣ꯫ ꯃꯤꯉꯣꯟꯗ ꯍꯥꯏꯔꯨꯅꯨꯀꯣ꯫ ꯍꯥꯏꯔꯨꯅꯨꯀꯣ꯫ ꯅꯪ ꯑꯉꯥꯎꯅꯤ ꯍꯥꯏꯅꯤ꯫ ꯏꯍꯦ꯫ ꯃꯄꯥꯟ ꯊꯣꯛ ꯌꯥꯔꯔꯣꯏ ꯅꯪ꯫ ꯀꯩꯅꯣꯅꯦ, ꯅꯣꯏ ꯚꯥꯞ ꯇꯥꯗ꯭ꯔꯦꯅꯦ꯫ ꯃꯤ ꯐꯨꯕꯤ ꯁꯤ ꯃꯃꯥꯗꯨꯗꯤ ꯌꯥꯝ ꯆꯥꯎꯋꯦ꯫ ꯃꯆꯥꯗꯣ ꯑꯉꯥꯡꯅꯤꯅ ꯅꯧꯔꯤ ꯃꯥꯜꯂꯦ, ꯄꯤꯁꯛ ꯄꯤꯛꯏ꯫ ꯑꯁ, ꯃꯊꯛ ꯑꯗꯨꯗ ꯃꯤꯒꯥꯁꯨ ꯂꯥꯜꯂꯤꯌꯦ, ꯅꯨꯡꯁꯤꯕꯅꯅꯦ꯫ ꯍꯥꯏꯔꯤ, ꯑꯃꯨꯛꯁꯨ ꯑꯃꯨꯛꯁꯨ ꯍꯥꯏꯔꯤ꯫ ꯏꯃꯥ, ꯏꯃꯥ꯫ ꯃꯁꯛꯁꯨ ꯃꯃꯥ ꯃꯥꯟꯕ꯫ ꯃꯃꯥ ꯃꯥꯜꯂꯦ꯫ ꯃꯃꯥꯁꯦ ꯃꯅꯝ ꯄꯣꯜꯂꯦꯕ꯫ ꯑꯗꯣ ꯃꯆꯥꯗꯨꯁꯨ ꯃꯅꯝꯒ ꯄꯣꯜꯂꯗꯅ꯫ ꯆꯞ ꯆꯥꯅ ꯍꯥꯏꯔꯤꯅꯦ꯫ ꯏꯃꯥ ꯏꯕꯦꯝꯃ, ꯏꯃꯥ꯫ ꯑꯗꯨꯕꯨꯗꯤ ꯍꯦꯔꯤꯗꯤꯇꯤ ꯍꯥꯏꯅ꯫ ꯍꯣꯏ, ꯍꯣꯏ, ꯍꯣꯏ꯫ ꯑꯩꯈꯣꯏꯒꯤ ꯃꯃꯥ ꯂꯧꯕ ꯀꯥꯏꯅ꯫ ꯑꯗꯨ ꯆꯞ ꯃꯃꯥ ꯃꯄꯥ ꯂꯧꯕ ꯍꯥꯏꯅ꯫ ꯂꯩꯔꯦꯀꯣ꯫ ꯊꯣꯡ ꯃꯆꯥ ꯄꯣꯛꯑꯦ ꯍꯥꯏꯕꯗꯣ꯫ ꯑꯗꯣ ꯅꯋꯥ ꯂꯧꯗꯦꯕ꯫ ꯃꯤ ꯇꯥ ꯌꯥꯗ ꯋꯥꯅꯦ꯫ ꯄꯣꯛꯑꯦ ꯀꯩꯅꯣ ꯅꯪ ꯍꯥꯏꯔꯤꯁꯤꯕꯣ? ꯆꯠꯂꯣꯗ꯫ ꯄꯣꯛꯑꯦ, ꯄꯣꯛꯑꯦ꯫ ꯀꯗꯥꯏꯗ ꯄꯣꯛꯑꯦ ꯍꯪꯁꯤꯕꯣ? ꯑꯗ ꯏꯇꯥꯎ, ꯀꯗꯥꯏ, ꯀꯗꯥꯏ? ꯃꯁꯛ ꯑꯝꯇ ꯇꯥꯎ꯫ ꯑꯝꯇ ꯇꯥꯎ꯫ ꯏꯍꯦ, ꯑꯩꯈꯣꯏꯒꯤ ꯈ꯭ꯋꯥꯏꯔꯝꯕꯟ ꯃꯌꯥꯏꯗ ꯂꯩꯔꯤꯕ, ꯕꯖꯥꯔꯒꯤ ꯃꯌꯥꯏꯗ ꯂꯩꯔꯤꯕꯅꯦ, ꯆꯦꯛꯊꯣꯡ ꯍꯥꯏꯗꯨ ꯈꯪꯕ꯭ꯔꯥ? ꯈꯪꯉꯤꯅꯦ, ꯑꯗꯨ ꯈꯪꯉꯤ꯫ ꯑꯗꯨ ꯃꯆꯥ ꯄꯣꯛꯑꯦ꯫ ꯑꯩꯃ꯫ ꯀꯗꯥꯏꯗ? ꯍꯩꯃꯥ꯫ ꯍꯣꯏ, ꯄꯣꯛꯏꯁꯤꯗꯤ꯫ ꯆꯦꯛꯊꯣꯡ ꯍꯥꯏꯗꯤ ꯊꯣꯡ ꯅꯝꯕꯣꯝꯕꯤꯗꯣ꯫ ꯍꯣꯏ, ꯊꯣꯡ ꯅꯝꯕꯣꯝꯕꯤꯗꯣ꯫ ꯑꯗꯣ ꯃꯥꯒꯤ ꯃꯆꯥꯅꯦ, ꯄꯤꯛꯇ꯭ꯔꯨ ꯑꯃ ꯃꯅꯤꯡꯂꯣꯝꯗ ꯑꯃ ꯁꯥꯗꯣꯔꯛꯏꯗꯣ꯫ ꯃꯃꯥꯗꯧꯅ ꯃꯥꯁꯨ ꯃꯅꯝꯒ ꯄꯣꯜꯂꯗꯅ꯫ ꯆꯨꯝꯃꯦ, ꯆꯨꯝꯃꯦ꯫ ꯀꯌꯥ ꯅꯨꯡꯁꯤꯔꯦ꯫ ꯑꯗꯨ ꯅꯣꯏ ꯃꯌꯥꯝ ꯀꯩꯅꯣꯒꯤ ꯅꯣꯏꯒꯤ IFCꯒꯤ ꯂꯩꯗꯥꯏ ꯆꯧꯗꯥꯔ꯫ ꯆꯧꯗꯥꯔ ꯅꯠꯇꯦꯗ, ꯃꯣꯏ ꯗꯥꯛꯇꯔ ꯑꯣꯏꯔ ꯃꯥꯜꯂꯦ꯫ IFCꯒꯤ ꯗꯥꯛꯇꯔꯗꯣ, ꯑꯗꯨꯁꯨꯅꯦ, ꯑꯗꯨꯅ ꯑꯉꯥꯡꯗꯣ ꯁꯪꯕꯒꯤꯅꯦ, ꯀꯩꯅꯣꯒꯤ ꯑꯣꯐꯤꯁ ꯃꯆꯥ ꯑꯃꯒ ꯏꯃꯥꯏ ꯁꯦꯝꯃꯗꯅ ꯏꯃꯥꯏ ꯌꯥꯝ ꯆꯥꯎꯅ ꯁꯥꯕ꯭ꯔꯥ? ꯑꯉꯥꯡꯗꯣ ꯁꯪꯉꯤꯝꯅꯤꯅꯦ꯫ ꯑꯉꯥꯡꯗꯣ ꯑꯁ, ꯆꯥꯎꯅ ꯁꯥꯏꯕꯣ꯫ ꯃꯤꯅ ꯐꯨꯕꯤꯅꯤ ꯀꯥꯏꯅ ꯁꯪꯉꯤꯕ꯫ ꯃꯤꯅ ꯑꯉꯥꯡꯗꯣ ꯐꯨꯕꯤꯅꯦꯗꯅ IFCꯒꯤ ꯃꯤꯅ ꯁꯪꯉꯤꯌꯦ꯫ ꯀꯩꯅꯣꯅꯦ, ꯏꯃꯥ ꯏꯕꯦꯝꯃ, ꯗꯝꯕꯨꯔꯅ ꯀꯨꯞꯄꯒ ꯂꯩꯅ꯫ ꯑꯗꯨ ꯃꯃꯥꯗꯨꯒꯤ ꯃꯊꯛꯇꯅꯦꯍꯦ꯫ ꯃꯆꯥꯗꯨ ꯐꯨꯕꯤꯅꯤ ꯆꯩꯕꯤꯅꯦꯅ ꯃꯤꯅ ꯆꯩꯕꯤꯕ ꯌꯥꯏꯌꯦꯗꯅ꯫ ꯃꯃꯥꯗꯨꯒꯤ ꯃꯊꯛꯇꯅꯦ ꯏꯃꯥ ꯄꯣꯠꯐꯝꯒ ꯄꯣꯠꯀ ꯌꯣꯜꯂꯤꯕ, ꯗꯨꯀꯥꯟꯒ ꯐꯝꯖꯜꯂꯤꯕ꯫ ꯑꯣ, ꯃꯕꯨꯛ ꯐꯕꯗꯣ꯫ ꯃꯕꯨꯛ ꯐꯕꯗꯣ ꯑꯗꯨꯃꯥꯏꯅ ꯇꯧꯗꯅ ꯌꯣꯜꯂꯛꯏ꯫ ꯏꯍꯦ, ꯏꯍꯦ, ꯏꯍꯦ꯫ ꯑꯣ, ꯑꯗꯨ ꯆꯨꯝꯃꯦ꯫ ꯍꯧꯖꯤꯛꯀꯤ ꯃꯆꯥꯅꯨꯄꯤꯗꯣ, ꯑꯗꯨꯒꯤ ꯍꯩꯈꯥꯡ ꯑꯣꯏꯇꯥꯔꯦ, ꯃꯈꯣꯡ ꯑꯍꯨꯝ ꯃꯔꯤ, ꯄꯤꯂꯔ ꯑꯍꯨꯝ ꯃꯔꯤ ꯍꯧꯔꯤꯗꯣ꯫ ꯃꯆꯥꯗꯨ ꯅꯣꯡ ꯆꯣꯠꯀꯅꯦꯗꯅ꯫ ꯑꯣ, ꯈꯔ ꯑꯗꯨ ꯀꯨꯞꯅꯕ ꯀꯥꯡꯈꯟꯗꯤ ꯀꯔꯝꯕ ꯂꯣꯛ ꯁꯚꯥꯗ ꯈꯟꯅꯔꯤꯕ꯭ꯔꯥ, ꯀꯃꯥꯏꯅ ꯇꯧꯕ? ꯑꯗꯨꯗꯤ ꯍꯥꯏꯅꯕ ꯂꯣꯏꯈ꯭ꯔꯦꯅ꯫ ꯍꯟꯗꯛ ꯆꯠꯈꯤꯕ ꯃꯟꯇ꯭ꯔꯤꯁꯤꯡꯗꯣ? ꯃꯟꯇ꯭ꯔꯤꯗꯒ ꯂꯩꯔꯛꯄ ꯉꯝꯃꯣꯏ꯫ ꯑꯗꯨꯒꯤ ꯀꯨꯞꯅꯅꯕ ꯃꯣꯏꯒꯤ ꯀꯩꯅꯣꯗꯨ ꯅꯠꯇ꯭ꯔꯣ? ꯍꯌꯤꯡꯈꯥꯡ ꯍꯥꯏꯕ꯫ ꯍꯌꯤꯡꯈꯥꯡꯗ ꯀꯥꯡꯈꯟ ꯍꯥꯏꯅꯔꯦ, ꯁꯔꯒꯗꯒꯤ ꯄꯥꯎ ꯂꯥꯛꯑꯅꯤ꯫ ꯑꯣ, ꯁꯔꯒꯗꯒꯤ? ꯍꯣꯏ, ꯍꯣꯏ꯫ ꯏꯃꯥ ꯏꯄꯦꯝꯃ, ꯌꯥꯝ ꯐꯖꯅ ꯁꯥꯎꯋꯦ꯫ ꯃꯆꯥꯅꯨꯄꯤ ꯍꯦꯛ ꯂꯩꯈꯤꯕꯗꯒꯤꯅꯤꯅ ꯃꯃꯥꯏ ꯃꯊꯛꯇ ꯆꯀꯥ ꯃꯔꯤ ꯄꯥꯟꯕ ꯆꯠꯍꯟꯗ꯭ꯔꯤꯁꯦ, ꯃꯆꯥ ꯁꯣꯛꯀꯅꯤ ꯆꯠꯍꯟꯗ꯭ꯔꯤꯁꯦ꯫ ꯃꯆꯥ ꯁꯣꯛꯀꯅꯤ꯫ ꯈꯟꯗꯣꯛꯏꯃꯤꯅꯦ꯫ ꯅꯨꯡꯁꯤꯈ꯭ꯔ ꯄꯣꯠꯅꯤꯅꯦ ꯑꯁꯦ꯫ ꯅꯨꯡꯁꯤꯔꯦꯗ꯫ ꯏꯇꯥꯎ, ꯅꯪꯅ ꯉꯁꯤ ꯈ꯭ꯋꯥꯏꯔꯝꯕꯟ ꯏꯁꯤꯡ ꯆꯥꯎꯕ ꯋꯥ ꯍꯧꯗꯣꯔ ꯑꯩ ꯋꯥ ꯑꯃ ꯅꯤꯡꯁꯤꯡꯉꯦꯗꯣ꯫ ꯀꯩꯅꯣ? ꯑꯩꯗꯤ ꯅꯍꯥꯟ ꯈ꯭ꯋꯥꯏꯔꯝꯕꯟ ꯆꯠꯄꯗ ꯑꯩ ꯀꯨꯝꯍꯩ ꯑꯃ ꯊꯦꯡꯅꯔꯛꯑꯦꯅꯦ꯫ ꯀꯔꯤ ꯑꯃꯨꯛ ꯇꯧꯔꯒꯦ? ꯉꯥꯏꯈꯣ, ꯉꯥꯏꯈꯣ, ꯋꯥ ꯑꯃ ꯍꯪꯒꯦ꯫ ꯉꯁꯥꯏ ꯏꯁꯤꯡ ꯆꯥꯎꯔꯤꯁꯦ, ꯉꯁꯤ ꯑꯝꯇ ꯇꯥꯈꯣꯀꯣ꯫ ꯉꯁꯥꯏ ꯏꯁꯤꯡ ꯆꯥꯎꯔꯤꯁꯦ, ꯃꯁꯤ ꯃꯣꯏ ꯑꯪꯀ ꯑꯃ ꯍꯩꯈ꯭ꯔꯦ꯫ ꯀꯔꯤ? ꯏꯁꯤꯡꯁꯨ ꯁꯥꯃꯨ ꯃꯈꯣꯡꯁꯦ ꯁꯥꯃꯨꯒ ꯊꯨꯝꯃꯤꯁꯤꯕꯣ? ꯑꯣ, ꯊꯨꯝꯍꯟꯗꯕ ꯌꯥꯏ꯫ ꯊꯨꯝꯍꯟꯗꯕ ꯌꯥꯏꯕ? ꯌꯥꯏ꯫ ꯀꯃꯥꯏꯅ? ꯑꯗꯨꯕꯨꯔꯣ? ꯂꯥꯏꯈ꯭ꯔꯕꯖꯥꯠꯅꯤ ꯁꯤ ꯑꯪꯀꯁꯦ꯫ ꯌꯦꯠꯂꯁꯤꯅꯦ꯫ ꯃꯣꯏ ꯄꯪꯉꯦꯕ꯫ ꯑꯩ ꯑꯗꯨꯝ ꯁꯤꯡꯕꯅꯤ ꯃꯗꯨ꯫ ꯁꯨꯝ ꯇꯧꯔꯕ꯫ ꯈ꯭ꯋꯥꯏꯔꯝꯕꯟꯒꯤ ꯁꯥꯃꯨ ꯃꯈꯣꯡ ꯄꯔꯦꯡꯁꯦ ꯊꯨꯝꯍꯜꯂꯣꯏ ꯍꯥꯏꯔꯕꯗꯤ ꯑꯩꯈꯣꯏ ꯀꯥꯡꯖꯩꯕꯨꯡꯗ ꯑꯩꯈꯣꯏꯒꯤ ꯀꯪꯂꯥ ꯁꯥ ꯏꯟꯈꯠꯂꯛꯄ ꯄꯤꯂꯔ ꯑꯆꯧꯕꯁꯦ꯫ ꯌꯥꯝ ꯋꯥꯡꯕꯗꯣ꯫ ꯋꯥꯡꯕꯗꯣ꯫ ꯍꯣꯏ, ꯍꯣꯏ꯫ ꯁꯨꯃꯥꯏꯅ ꯁꯥꯃꯨ ꯃꯈꯣꯡꯁꯤꯗ ꯄꯤꯂꯔ ꯃꯔꯤ ꯌꯨꯡꯈꯠꯈ꯭ꯔꯕ꯫ ꯋꯥꯡꯅ꯫ ꯋꯥꯡꯅ꯫ ꯀꯪꯂꯥ ꯁꯥ ꯋꯥꯡꯅ꯫ ꯑꯗꯒꯤ ꯃꯈꯣꯡ ꯃꯔꯤ ꯌꯨꯡꯈꯠꯂꯒ ꯉꯁꯥꯏ ꯁꯥꯃꯨꯁꯦ꯫ ꯐꯨꯀꯠꯂꯕ꯫ ꯍꯥꯏꯔꯣꯏꯗ꯭ꯔꯅꯦ? ꯍꯥꯏ, ꯃꯈꯣꯡ ꯃꯔꯤ ꯌꯨꯡꯗꯣꯏꯃꯤꯅꯦ꯫ ꯑꯣ꯫ ꯉꯁꯥꯏ ꯁꯥꯃꯨꯁꯦ꯫ ꯁꯥꯃꯨꯁꯦ, ꯚꯥꯒ꯭ꯌꯆꯟꯗ꯭ꯔ ꯅꯤꯡꯊꯧꯒ ꯌꯥꯎꯅ꯫ ꯅꯤꯡꯊꯧꯒ ꯌꯥꯎꯅ ꯃꯁꯤ ꯐꯨꯒꯠꯂꯒ ꯉꯁꯥꯏꯒꯤ ꯄꯤꯂꯔ ꯃꯈꯣꯡ ꯃꯔꯤꯗꯨꯒꯤ ꯃꯊꯛꯇ ꯊꯝꯒꯠꯂꯕ ꯁꯥꯃꯨꯁꯦ꯫ ꯋꯥꯡꯉꯦꯗꯅ? ꯋꯥꯡꯉꯦ꯫ ꯑꯗꯨ ꯁꯥꯃꯨ ꯃꯈꯣꯡ ꯊꯨꯝꯗ꯭ꯔꯦꯕ꯫ ꯃꯥꯏ ꯑꯗꯨꯗꯤ ꯅꯪ ꯍꯣꯏ, ꯏꯕꯨꯡꯉꯣ, ꯑꯩ ꯈꯔꯒ ꯀꯨꯠꯂꯦ ꯂꯩꯔꯤꯉꯩꯗ ꯉꯁꯥꯏ ꯁꯥꯃꯨ ꯐꯨꯛꯇꯣꯛꯈꯤꯕꯗꯣ ꯑꯃꯨꯛ ꯍꯣꯜ ꯂꯩꯍꯧꯔꯦ, ꯀꯃꯥꯏꯅ ꯇꯧ ꯇꯥꯔꯦ ꯑꯗꯨꯗꯤ? ꯏꯍꯦ, ꯃꯗꯨ ꯌꯥꯝ ꯂꯥꯏꯈ꯭ꯔꯖꯥꯠꯅꯤ꯫ ꯀꯔꯤ ꯍꯥꯏꯅ? ꯃꯗꯨ ꯄꯦꯅꯥ ꯑꯃꯨꯛ ꯂꯩꯔꯦ꯫ ꯍꯣꯏꯅꯦ꯫ ꯊꯣꯛꯄ ꯑꯝꯇ ꯌꯥꯎꯗꯦ꯫ ꯊꯣꯛꯇꯦꯕ꯫ ꯑꯩꯕꯨ ꯊꯣꯛꯇꯥꯁꯨ ꯑꯣꯏꯔꯝꯒꯗꯧꯔꯦ꯫ ꯀꯃꯥꯏꯅ ꯇꯧꯅ ꯃꯦꯟꯗꯣꯏꯅꯣ? ꯁꯦ, ꯏꯂꯥꯏ ꯂꯥꯏ꯫ ꯑꯩꯈꯣꯏꯒꯤ ꯂꯥꯡꯒꯣꯜ ꯆꯤꯡꯁꯦ ꯆꯥꯎꯋꯤꯗꯅ? ꯆꯥꯎꯋꯤ꯫ ꯃꯁꯤ ꯆꯤꯡꯁꯤꯗ ꯗꯥꯇꯥ 50 ꯈꯛꯇꯪ ꯊꯥꯗꯔꯒ, ꯒꯥꯔꯤ꯫ ꯒꯥꯔꯤ ꯗꯥꯇꯥ, ꯍꯋꯥ ꯒꯥꯔꯤ ꯗꯥꯇꯥꯁꯦ ꯊꯥꯗꯔꯒ ꯍꯋꯥ ꯒꯥꯔꯤ ꯗꯥꯇꯥ 50ꯁꯤꯅ ꯉꯥꯛꯇꯪ ꯒꯣꯔꯣ ꯒꯣꯔꯣ ꯆꯤꯡꯁꯤꯡꯗ ꯐꯨꯟꯖꯤꯜꯂꯕꯗꯤ, ꯑꯌꯨꯛ ꯆꯥꯛꯆꯥ ꯃꯃꯥꯡꯗ ꯐꯨꯜꯂꯣꯏꯅꯤ꯫ ꯑꯗꯨꯝ ꯇꯣꯡꯈ꯭ꯔꯦ꯫ ꯑꯗꯨ ꯇꯣꯡꯈꯠꯂꯗꯤ ꯏꯁꯤꯡ ꯊꯨꯝꯗ꯭ꯔꯦꯗꯅ꯫ ꯈ꯭ꯋꯥꯃꯟ ꯀꯩꯊꯦꯜꯁꯦ ꯇꯣꯡꯉꯅꯦꯕ꯫ ꯇꯣꯡꯉꯅꯦꯕ꯫ ꯃꯣꯏ ꯊꯣꯞ ꯌꯥꯎꯗꯦ꯫ ꯁꯤꯅ ꯃꯥꯏ ꯄ꯭ꯂꯥꯟꯅꯤ, ꯏꯇꯥꯎ꯫ ꯍꯣꯏ꯫ ꯑꯩꯅ, ꯅꯪ ꯋꯥꯔꯤ ꯂꯣꯏꯔꯕ? ꯑꯩ ꯈ꯭ꯋꯥꯃꯟ ꯀꯨꯝꯍꯩ ꯑꯃ ꯊꯦꯡꯅꯔꯦꯅꯦ꯫ ꯀꯩꯗꯧꯔꯦ? ꯍꯦꯔꯥ, ꯑꯩꯈꯣꯏꯒꯤ ꯎꯃꯪ ꯂꯥꯏ ꯍꯔꯥꯎꯁꯦ 10ꯅꯤ 5ꯅꯤ ꯍꯔꯥꯎꯒ, ꯂꯝ ꯊꯣꯛꯄ ꯍꯥꯏꯕ ꯑꯃ ꯂꯩꯕ꯭ꯔꯥ? ꯂꯩ, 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 ꯂꯩ꯫ ꯏꯕꯨꯙꯧ ꯂꯝ ꯊꯣꯛꯂꯛꯄ ꯑꯃ ꯊꯦꯡꯅꯔꯨꯔꯦ ꯑꯩ ꯕꯖꯥꯔ ꯍꯥꯏꯒꯠꯂꯛꯄꯗ꯫ ꯏꯃꯥ ꯏꯄꯦꯝꯃ, ꯅꯪ ꯊꯦꯡꯅꯔꯨꯕ? ꯑꯁ, ꯏꯕꯨꯙꯧꯗꯣ ꯅꯤꯄꯥ ꯃꯔꯤꯅ ꯗꯣꯂꯥꯏ ꯔꯦꯡ ꯑꯣꯏꯔꯒ ꯅꯤꯡꯈꯝ ꯁꯝꯖꯤꯟꯒ ꯆꯤꯜꯂꯗꯅ, ꯀꯅꯥꯏ ꯕꯦꯟ ꯄꯥꯔꯇꯤꯒ ꯇꯧꯔꯗꯅ, ꯑꯃꯨꯛꯇꯅ ꯃꯧ ꯂꯩꯁꯥꯕꯤꯁꯤ ꯐꯖ ꯐꯖꯁꯨ ꯃꯧꯅꯥ ꯑꯁꯤꯗ ꯑꯝꯇ ꯌꯦꯡꯕꯗ ꯍꯦꯛꯇ ꯑꯉꯛꯄ ꯐꯪꯅ ꯐꯖꯔꯕ ꯂꯩꯁꯥꯕꯤ, ꯃꯧ ꯂꯩꯁꯥꯕꯤ ꯁꯦꯠ ꯆꯥꯔꯗꯅ ꯇꯧꯅ ꯄꯔꯦꯡ ꯁꯥꯅ ꯃꯅ ꯖꯒꯣꯏ ꯁꯥꯗꯅ ꯄꯨꯡ ꯁꯦꯟ ꯌꯥꯗꯅ ꯊꯣꯛꯂꯛꯑꯦꯅꯦ ꯏꯇꯥꯎ꯫ ꯃꯥꯏꯛꯀ ꯄꯥꯏꯅ ꯂꯥꯎꯔꯛꯏꯅꯦ꯫ ꯀꯔꯤ ꯍꯥꯏꯅ? ꯀꯔꯤ ꯍꯥꯏꯅ? ꯏꯁ, ꯀꯔꯤꯅꯣ ꯅꯨꯡꯉꯥꯏꯈ꯭ꯔ ꯄꯣꯠꯅꯤ꯫ ꯌꯥꯝ ꯐꯖꯅ ꯇꯝꯕꯤꯔꯣ꯫ ꯃꯥꯏꯛꯇ ꯂꯥꯎꯔꯛꯄꯗꯣ꯫ ꯍꯜꯂꯣ, ꯈ꯭ꯋꯥꯏꯔꯝ ꯂꯩꯀꯥꯏꯗ ꯂꯩꯔꯤꯕ, ꯈ꯭ꯋꯥꯏꯔꯝ ꯑꯝꯇ ꯉꯥꯏꯈꯣꯀꯣ꯫ ꯈ꯭ꯋꯥꯏꯔꯝꯕꯟ ꯕꯖꯥꯔ ꯍꯥꯏꯗꯕ꯫ ꯍꯥꯏꯒꯦ꯫ ꯈ꯭ꯋꯥꯏꯔꯝꯕꯟ ꯂꯩꯀꯥꯏꯗ ꯂꯩꯕꯤꯔꯤꯕ꯫ ꯂꯩꯕꯤꯌꯨ, ꯂꯩꯕꯤꯌꯨ꯫ ꯌꯥꯏꯅꯦ꯫ ꯌꯥꯏ, ꯌꯥꯏ꯫ ꯑꯇꯩꯗ ꯂꯥꯎꯕꯗꯤ ꯃꯥꯏꯀꯩ ꯁꯣꯝꯗ ꯂꯩꯕꯤꯔꯕ ꯍꯥꯏꯗꯅ꯫ ꯍꯧꯖꯤꯛꯀꯤꯁꯤꯅ ꯈ꯭ꯋꯥꯏꯔꯝꯕꯟ ꯂꯩꯀꯥꯏꯗ ꯂꯩꯕꯤꯕ ꯅꯨꯡꯁꯤꯖꯔꯕ, ꯏꯀꯥꯏ ꯈꯨꯝꯅꯗ ꯃꯇꯤꯛ ꯆꯥꯔꯕ ꯑꯍꯜ ꯂꯃꯟ, ꯂꯥꯏ ꯒꯨꯔꯨ, ꯏꯃꯥ ꯏꯕꯦꯜ, ꯏꯆꯤꯟ ꯏꯅꯥꯎ, ꯏꯆꯦ ꯏꯆꯟ ꯄꯨꯝꯅꯃꯛꯀꯤ ꯃꯐꯝꯗ ꯅꯣꯛꯅꯨꯡꯅ ꯅꯤꯡꯁꯤꯡꯖꯔꯤ꯫ ꯉꯁꯤ ꯏꯕꯨꯙꯧꯒꯤ ꯀꯣꯡꯕ ꯂꯝꯌꯦꯡꯕ ꯁꯥꯕꯜ ꯂꯝꯊꯣꯛꯄꯁꯤꯗ ꯅꯆꯥ ꯅꯁꯨ ꯄꯨꯝꯅꯃꯛ ꯂꯝꯂꯥꯟꯒꯅꯤ꯫ ꯌꯥꯝꯅ ꯆꯦꯛꯁꯤꯟꯕꯤꯌꯨ꯫ ꯀꯔꯤꯒꯨꯝꯕ ꯃꯁꯤꯗ ꯂꯝꯂꯥꯟꯈ꯭ꯔꯕꯗꯤ ꯈꯨꯗꯣꯡ ꯊꯤꯅꯤꯡꯉꯥꯏꯅꯤ꯫ ꯌꯥꯝꯅ ꯆꯦꯛꯁꯤꯟꯕꯤꯌꯨ꯫ ꯑꯗꯨꯅ ꯑꯣꯏꯒꯤ ꯂꯝꯗꯥꯡ ꯑꯃꯗꯤ ꯂꯝꯂꯥꯟꯒꯗꯧꯔꯤ꯫ ꯃꯁꯤ ꯅꯕꯨꯡꯉꯣ ꯑꯩꯅ ꯀꯟꯕ ꯉꯝꯃꯣꯏꯗꯧꯔꯤ꯫ ꯌꯥꯝꯅ ꯆꯦꯛꯁꯤꯟꯕꯤꯌꯨ ꯍꯥꯏꯗꯅ ꯃꯁꯤ ꯂꯥꯎꯔꯦꯕ꯫ ꯃꯁꯤꯗꯒꯤ ꯃꯧ ꯂꯩꯁꯥꯕꯤꯁꯤꯅ ꯃꯥꯅ ꯃꯥꯅ ꯍꯩꯖꯕ ꯖꯒꯣꯏ ꯁꯥꯗꯅ ꯏꯁꯩ ꯁꯛꯇꯅ ꯂꯥꯏꯒꯤ ꯊꯧꯒꯜꯅ ꯃꯁꯤ ꯂꯦꯡꯊꯣꯔꯛꯄꯁꯤꯅ ꯂꯥꯎꯔꯤꯕꯅ ꯀꯔꯝꯍꯥꯏꯅ ꯂꯥꯎꯔꯤ? ꯀꯃꯥꯏꯅ ꯂꯥꯎꯏ? ꯍꯥ, ꯂꯥꯎꯕꯅ, ꯉꯁꯤ ꯏꯕꯨꯙꯧꯒꯤ ꯀꯣꯡꯕ ꯂꯝꯌꯦꯡꯕ ꯁꯥꯕꯜ ꯂꯝꯊꯣꯛꯄ ꯍꯥꯏꯅꯦ꯫ ꯀꯣꯡꯕ ꯂꯝꯌꯦꯡꯕ ꯁꯥꯕꯜ ꯂꯝꯊꯣꯛꯄ ꯍꯥꯏꯕꯁꯤ ꯆꯤꯡꯌꯥꯗ ꯂꯝꯍꯥꯡꯗ ꯅꯠꯇ꯭ꯔꯥ? ꯑꯗꯨꯒ ꯈ꯭ꯋꯥꯏꯔꯝꯕꯟ ꯃꯤ ꯀꯨꯝꯈ꯭ꯔ ꯂꯣꯝꯗ ꯐꯥꯎꯖꯤꯜꯂꯛꯏꯕꯅꯤꯅꯦ꯫ ꯑꯣ, ꯏꯁꯣꯔꯗꯨꯅ꯫ ꯏꯁꯣꯔꯗꯨꯅ ꯂꯥꯛꯅꯤꯡꯗꯅ꯫ ꯃꯗꯨ ꯃꯥꯅ ꯍꯩꯕ ꯏꯁꯩꯁꯦ ꯁꯛꯇꯅ ꯇꯧꯕꯗ, ꯑꯁ, ꯅꯤꯄꯥ ꯑꯃꯗꯤ ꯌꯥꯝ ꯐꯖꯅ ꯁꯛꯂꯛꯏꯍꯦ, ꯏꯇꯥꯎ꯫ ꯀꯩ ꯍꯥꯏꯁꯦ? ꯍꯥ? ꯀꯩ ꯍꯥꯏꯁꯦ? ꯃꯥꯗꯤ ꯃꯥꯅ ꯁꯛꯂꯛꯄꯁꯤ ꯑꯩꯈꯣꯏꯒꯤ ꯊꯣꯏꯕꯤꯒꯅꯦ, ꯈꯝꯕꯒ ꯏꯍꯥꯟ ꯍꯥꯟꯅ ꯎꯅꯕ, ꯋꯥꯗꯤ ꯉꯥꯡꯅꯗ꯭ꯔꯤꯉꯩ, ꯃꯅꯥꯎ ꯏꯕꯨꯡꯉꯣ ꯆꯤꯡꯈꯨꯔꯥꯛꯄ ꯁꯟ ꯁꯦꯟꯕ ꯂꯣꯏꯔꯒ ꯆꯠꯈꯤꯕ ꯊꯣꯏꯕꯤꯅ ꯌꯥꯝ ꯆꯥꯎꯕꯒꯤ ꯃꯇꯥꯡꯗꯣ ꯁꯛꯂꯛꯑꯦ ꯋꯥꯅꯤ꯫ ꯇꯝꯖꯧꯍꯕ꯭ꯔꯣ? ꯑꯃꯨꯛꯇ ꯇꯝꯕꯤꯌꯨ꯫ ꯇꯌꯣꯏ ꯁꯦꯅꯨ, ꯇꯌꯣꯏ ꯁꯦꯅꯨ ꯀꯧꯒꯦ ꯅꯧ ꯁꯥꯟꯕꯤ꯫ ꯀꯦꯒꯤ ꯃꯣꯏꯔꯥꯡ ꯂꯩꯄꯥꯛꯇ ꯏꯄꯜ ꯅꯤꯡꯊꯧꯔꯤ ꯄꯥꯅ ꯖꯨꯕꯔꯥꯖ ꯑꯣꯏꯗꯅ ꯊꯣꯏꯕꯤ ꯌꯥꯀꯤ ꯋꯥꯂꯣꯏ ꯇꯥꯔꯣꯏꯗꯧꯕꯩ ꯈꯜꯂꯨꯗꯦ ꯁꯥꯟꯕꯤ꯫ ꯃꯥꯟꯖ ꯃꯥꯀꯤ ꯁꯤꯡꯂꯨ ꯎꯔꯨꯗ ꯇꯌꯣꯏ ꯁꯦꯅꯨ ꯊꯣꯏꯕꯤ ꯌꯥꯀꯤ ꯑꯋꯥꯠꯄ ꯁꯔꯨꯛꯇꯨ ꯇꯌꯣꯏ ꯁꯦꯅꯨ ꯑꯁꯤ ꯊꯨꯡꯉꯔꯦꯅꯦ꯫ ꯑꯁꯤ ꯁꯛꯄ ꯃꯇꯥꯡꯗ ꯂꯥꯛꯄ ꯁꯨꯝ ꯂꯥꯛꯄꯁꯤꯅ ꯍꯥꯔꯟ ꯃꯌꯥ ꯍꯦꯛ ꯌꯧꯕ ꯃꯇꯝꯗ ꯏꯕꯨꯙꯧꯁꯤ ꯂꯥꯏ ꯇꯣꯡꯉꯛꯑꯦ, ꯂꯥꯏ ꯉꯥꯎꯔꯛꯑꯦꯅꯦ꯫ ꯑꯗ ꯃꯥꯏꯕꯤꯁꯨ ꯂꯥꯏ ꯇꯣꯡꯉꯛꯑꯦꯅꯦ꯫ ꯃꯥꯏꯕꯤꯁꯤ ꯂꯥꯏ ꯇꯣꯡꯉꯛꯄ ꯃꯇꯝꯗ ꯃꯥꯏꯕꯤꯅ ꯀꯔꯤ ꯍꯥꯏꯔꯒ, "ꯂꯥꯏꯅꯤꯡꯊꯧ ꯂꯥꯏꯔꯦꯟ ꯃꯅꯥꯏꯊꯧ, ꯉꯁꯤ ꯅꯕꯨꯙꯧ ꯑꯩꯒꯤ ꯂꯝ ꯀꯣꯡꯕ ꯂꯝꯌꯦꯡꯕ ꯁꯥꯕꯜ ꯂꯝꯊꯣꯛꯄꯁꯤꯗ ꯅꯈꯣꯏꯅ ꯃꯤꯉꯣꯟꯗꯒꯤ ꯋꯥꯏꯔꯒ ꯁꯦꯠꯂꯛꯏꯕ ꯐꯤꯔꯣ, ꯂꯩꯀꯥꯏꯗꯒꯤ ꯋꯥꯏꯔꯒ ꯁꯤꯔꯛꯏꯕ ꯑꯔꯨꯞꯄ ꯂꯤꯛꯀꯣꯟ ꯃꯌꯥꯝꯗꯣ, ꯑꯔꯨꯞꯄ ꯂꯤꯛꯀꯣꯟ ꯃꯌꯥꯝꯗꯣ ꯈ꯭ꯋꯥꯏꯔꯝꯕꯟꯒꯤ ꯃꯤ ꯀꯨꯝꯈ꯭ꯔꯕ ꯃꯇꯝꯁꯤꯗ ꯃꯥꯡ ꯇꯨꯡ ꯌꯦꯡꯉꯒ ꯖꯒꯣꯏ ꯁꯥꯍꯧꯔꯣ꯫ ꯌꯥ, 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 ꯌꯥ꯫ ꯍꯣ, ꯌꯥ, ꯌꯥ, ꯍꯣ, ꯌꯥ꯫ ꯌꯥ, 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 ꯌꯥ꯫ ꯍꯣ, ꯑꯃꯨꯛꯁꯨ ꯌꯥ, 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 ꯌꯥ꯫ ꯃꯁꯤ ꯈ꯭ꯋꯥꯏꯔꯝꯕꯟꯁꯤ ꯑꯆꯠ ꯑꯊꯣꯛ ꯃꯤ ꯄꯟꯕ ꯂꯂꯣꯟ ꯏꯇꯤꯛ ꯄꯟꯁꯨ ꯄꯨꯔꯥ ꯂꯥꯏ ꯂꯦꯡꯊꯣꯔꯦ, ꯂꯣꯏ ꯕꯜ ꯂꯣꯏꯈ꯭ꯔꯦ꯫ ꯂꯣꯏ ꯂꯦꯞꯅꯔꯦ꯫ ꯃꯌꯥꯝ ꯌꯥ, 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 ꯌꯥ ꯂꯥꯎꯔꯦ, ꯏꯇꯥꯎ ꯑꯃ ꯈꯪꯉ ꯑꯗꯨꯒ ꯄꯥꯡꯒꯜ ꯃꯆꯥꯅ ꯄꯔꯥ, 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 ꯄꯔꯥ ꯆꯦꯟꯊꯣꯔꯛꯑꯒ ꯃꯥꯅ ꯂꯥꯏꯃꯥꯡ ꯇꯨꯕ ꯄꯥꯡꯒꯜ ꯃꯆꯥ ꯑꯃ ꯆꯦꯜꯂꯛꯄ꯫ ꯂꯥꯏ ꯍꯔꯥꯎꯗ ꯃꯥꯅ ꯂꯥꯏꯃꯥꯡ ꯇꯨꯕ ꯁꯝꯅꯔꯒ ꯏꯃꯥ, ꯂꯥꯏ ꯃꯃꯥꯡ ꯁꯝꯃ ꯆꯠꯂꯦ꯫ ꯃꯥ ꯌꯦꯡꯉꯦꯅꯦ꯫ ꯃꯌꯥꯝ, "ꯍꯦ, ꯍꯦ, ꯍꯦ! ꯃꯁꯤ ꯁꯤꯔꯅꯤ꯫ ꯂꯥꯏ ꯂꯝꯂꯥꯜꯂꯦ, ꯁꯤꯔꯅꯤ ꯁꯤ꯫ ꯃꯥ ꯀꯩꯁꯨ ꯊꯧꯕꯤ ꯁꯥꯕꯤꯗꯦ꯫ ꯃꯣꯏ ꯃꯨꯁꯂꯤꯝꯒꯤꯗꯤ ꯂꯝꯂꯥꯟꯕ ꯑꯗꯨ ꯈꯪꯗꯕ, ꯍꯩꯇꯕꯅꯤ, ꯈꯪꯗꯕꯅꯤꯅ꯫ ꯍꯣꯏ꯫ ꯁꯤꯔꯅꯤ, ꯁꯤꯔꯅꯤ ꯍꯥꯏꯗꯒꯤ꯫ ꯑꯗꯨ ꯃꯥ ꯉꯥꯏꯍꯥꯛ ꯌꯦꯡꯉꯝꯃꯦꯔꯒ ꯇꯨꯕ ꯆꯠꯈ꯭ꯔꯦꯅꯦ꯫ ꯑꯣ, ꯁꯤꯔꯅꯤꯅꯣ, ꯁꯤꯔꯅꯤꯅꯣ ꯍꯥꯏꯅꯤꯌꯦ꯫ ꯁꯤꯔꯤꯁꯤꯅ ꯍꯥꯏꯗꯒꯤ ꯃꯥꯗꯤ ꯈꯪꯗꯕꯅꯤꯅ ꯃꯣꯏꯗꯤ ꯂꯩꯇꯕꯅꯤꯗ꯫ ꯑꯗ ꯃꯥꯏꯕꯤ ꯅꯪꯕꯨ ꯍꯥꯏꯔꯦꯅꯦ꯫ ꯑꯣ, ꯂꯝꯂꯥꯜꯂꯤꯕꯁꯤꯗꯤ ꯄꯥꯡꯒꯟꯒꯨꯝꯕ ꯃꯌꯥꯡꯒꯨꯝꯕꯗꯤ ꯖꯥꯇꯤ ꯅꯠꯇꯦ, ꯏꯃꯥꯟꯅꯕ ꯅꯠꯇꯦ, ꯃꯣꯏꯗꯤ ꯑꯃꯥꯡꯕꯅꯤꯅ ꯂꯥꯏ ꯑꯩꯅ ꯆꯥꯗꯦ, ꯃꯥꯏꯕꯤ ꯑꯩꯅ ꯍꯥꯏꯕ ꯅꯠꯇꯦꯀꯣ, ꯂꯥꯏꯅ ꯍꯥꯏꯕꯅꯤꯀꯣ꯫ ꯌꯥ, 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 ꯌꯥ꯫ ꯍꯣ, ꯌꯥ, ꯌꯥ, ꯍꯣ, ꯌꯥ꯫ ꯃꯥꯅ ꯍꯥꯏꯔꯤꯕꯗꯨꯕꯨ ꯃꯥꯅ ꯍꯥꯏꯕ ꯅꯠꯇꯦ, ꯂꯥꯏꯅ ꯍꯥꯏꯕꯅꯦ ꯍꯥꯏꯁꯦ꯫ ꯍꯥꯏ, ꯍꯥꯏ, ꯍꯥꯏ꯫ ꯑꯗꯨ ꯑꯩꯅ ꯍꯥꯏꯕ ꯅꯠꯇꯦ, ꯂꯥꯏꯅ ꯍꯥꯏꯕꯅꯦꯒ ꯍꯥꯏꯌꯦ꯫ ꯃꯗꯨ ꯃꯣꯏ ꯈꯨꯝꯃꯤ ꯃꯤꯗꯨꯅ ꯁꯣꯏꯕꯅꯦ꯫ ꯑꯩꯅ ꯍꯥꯏꯕ ꯅꯠꯇꯦ, ꯃꯥꯏꯕꯤꯅ ꯍꯥꯏꯕꯅꯦ꯫ ꯁꯨꯝ ꯈꯨꯝꯗꯧꯅꯤ꯫ ꯆꯨꯝꯃꯦ, ꯆꯨꯝꯃꯦ, ꯆꯨꯝꯃꯦ꯫ ꯑꯩꯅ ꯍꯥꯏꯕ ꯅꯠꯇꯦꯌꯦ, ꯂꯥꯏꯅ ꯍꯥꯏꯕꯅꯦ, ꯃꯥꯏꯕꯤꯅ ꯍꯥꯏꯕꯅꯦ, ꯂꯥꯏꯅ꯫ ꯍꯦꯛꯇ ꯂꯥꯏꯗ ꯑꯗꯨ ꯇꯥꯏꯁꯜꯂꯤ ꯋꯥꯅꯤ꯫ ꯇꯥꯏꯅꯕ꯫ ꯃꯥ ꯏꯁꯣꯔ ꯍꯥꯏꯔꯤꯗꯅ, ꯂꯥꯏꯅꯤꯅ ꯂꯥꯏꯗ ꯊꯩꯗꯣꯛꯐꯝꯗꯣ꯫ ꯊꯩꯗꯣꯛꯐꯝꯗꯣ꯫ ꯑꯗꯨꯒ ꯏꯇꯥꯎ ꯏꯕꯨꯡ, ꯑꯗꯨꯗꯒꯤꯗꯤ ꯀꯃꯥꯏꯅ ꯇꯧꯒꯦꯕ? ꯂꯥꯏꯗꯣ ꯑꯗꯨꯝ ꯂꯥꯏꯀꯣꯜꯂꯣꯝꯗ ꯂꯦꯡꯁꯟꯈ꯭ꯔꯦ, ꯂꯝ ꯊꯣꯛꯄ ꯂꯣꯏꯔꯦ, ꯂꯥꯏ ꯑꯗꯨꯏ ꯉꯥꯏꯍꯥꯛ ꯂꯩꯔꯒꯗꯤ, ꯏꯇꯥꯎ ꯏꯕꯨꯡ, ꯀꯨꯝꯍꯩ ꯑꯃꯁꯨ ꯊꯦꯡꯅꯩ ꯑꯩꯅ ꯃꯊꯪ ꯃꯊꯪ꯫ ꯀꯔꯤꯅꯣ? ꯂꯨꯍꯣꯡꯕ ꯑꯃꯁꯨ ꯀꯩꯅꯥ ꯊꯤꯜꯂꯛꯄꯁꯨ ꯑꯃ ꯊꯦꯡꯅꯔꯦꯅꯦ꯫ ꯏꯃꯥ ꯄꯦꯝꯃ, ꯈ꯭ꯋꯥꯏꯔꯝꯕꯟ ꯃꯌꯥꯏꯁꯤꯗ? ꯈ꯭ꯋꯥꯏꯔꯝꯕꯟ ꯃꯌꯥꯏꯗ ꯑꯩꯈꯣꯏꯒꯤ ꯀꯩꯅꯥ ꯊꯤꯜꯂꯛꯄ ꯃꯇꯝꯗ ꯈ꯭ꯋꯥꯏꯔꯝꯕꯟ ꯃꯌꯥꯏ ꯁꯝꯃꯤꯁꯦ ꯏꯇꯥꯎ ꯑꯔꯊ ꯑꯃ ꯂꯩꯔꯝꯃꯦꯅꯦ꯫ ꯈꯔ ꯍꯥꯏ꯫ ꯀꯩꯗꯧꯔꯦ? ꯀꯩꯗꯧꯔꯦ? ꯍꯥꯏꯌꯨ꯫ ꯍꯥ? ꯀꯩꯗꯧꯔꯦ? ꯑꯁ, ꯕꯦꯜ ꯄꯥꯔꯇꯤꯅꯦ ꯇꯧꯗꯅ ꯃꯣꯏꯁꯦ ꯃꯌꯥꯝꯅ ꯊꯤꯜꯂꯛꯑꯦꯕ꯫ ꯁꯥꯃꯨ ꯃꯈꯣꯡ ꯌꯧꯀꯥꯟꯗ ꯆꯞ ꯂꯦꯞꯄꯦꯅꯦ ꯏꯇꯥꯎ ꯏꯕꯨꯡ꯫ ꯀꯩꯅꯣ ꯕꯦꯜ ꯄꯥꯔꯇꯤꯁꯨ ꯀꯩꯁꯨ ꯂꯣꯏ ꯂꯦꯞꯄ꯭ꯔꯀꯥꯟꯗ ꯑꯗꯨꯗ ꯉꯁꯥꯏꯒꯤ ꯕꯦꯜ ꯄꯥꯔꯇꯤꯒꯤ ꯃꯃꯥꯡ ꯊꯪꯕꯗꯨ ꯀꯃꯥꯟ ꯇꯧꯔꯤꯗꯣ, ꯆꯩꯁꯥꯡ ꯄꯥꯏꯕꯗꯣ, ꯆꯩ ꯄꯥꯏꯕꯗꯣ꯫ ꯆꯩ ꯄꯥꯏꯗꯣ, ꯆꯩꯕꯨꯜ ꯑꯗꯨ ꯁꯥꯃꯨ ꯃꯃꯥꯡꯗ ꯃꯌꯥꯝ ꯆꯞ ꯂꯦꯞꯂꯒ ꯃꯥ ꯆꯩꯕꯨꯜꯗꯣ ꯋꯥꯡꯅ ꯊꯥꯡꯒꯠꯂꯦꯕ꯫ ꯑꯗꯩ ꯃꯥꯗ ꯖꯟꯇ꯭ꯔ ꯄꯥꯏꯕꯗꯨꯕꯨ ꯏꯇꯥꯎ, ꯖꯟꯇ꯭ꯔ ꯑꯩꯈꯣꯏꯒꯤ ꯃꯀꯣꯛꯇ ꯁꯒꯣꯏꯗ ꯃꯄꯥꯟ ꯃꯥꯟꯕ ꯉꯥꯄ꯭ꯔꯨꯝ ꯊꯨꯞꯂꯦꯡꯗꯧ ꯇꯧꯕ꯫ ꯈꯣꯡꯅꯕ ꯑꯈꯣꯏꯕꯗꯣ꯫ ꯑꯈꯣꯏꯕ꯫ ꯀꯣꯟꯁꯤꯟꯕꯗꯣ꯫ ꯀꯣꯟꯁꯤꯟꯕꯗꯣ꯫ ꯑꯣ, ꯀꯣꯔꯣꯅꯦꯠ ꯂꯩꯗꯣ꯫ ꯀꯣꯜꯂꯒ ꯍꯩꯃꯥ, ꯀꯣꯟꯕꯗꯨꯅꯔꯣ? ꯑꯣ, ꯀꯣꯟꯕꯗꯣ ꯀꯣꯔꯣꯅꯦꯠ꯫ ꯀꯣꯜꯂꯅ ꯀꯧꯕ꯭ꯔꯥ? ꯑꯣ, ꯀꯣꯔꯣꯅꯦꯠ꯫ ꯃꯗꯨꯅ ꯈꯣꯡꯉꯛꯄꯗ ꯃꯔꯣꯟꯗꯣ ꯑꯔꯊ ꯑꯃ ꯂꯩꯔꯝꯃꯦꯅꯦ꯫ ꯀꯩꯗꯧꯔꯦ? ꯇꯝꯗꯧꯕ꯭ꯔꯥ? ꯍꯣꯏ꯫ ꯇꯥ ꯇꯥꯔꯥ ꯇꯥ, ꯇꯥꯔꯥ ꯇꯥ ꯇꯥ꯫ ꯃꯥꯟꯗ꯭ꯔꯥ? ꯅꯪꯒ ꯑꯩꯒ ꯂꯨꯍꯣꯡꯕ ꯁꯥꯃꯨꯁꯤꯅ ꯁꯥꯈꯤꯅꯤ꯫ ꯅꯪꯒ ꯑꯩꯒ ꯂꯨꯍꯣꯡꯕ ꯁꯥꯃꯨꯁꯤꯅ ꯁꯥꯈꯤꯅꯤ꯫ ꯅꯪꯒ ꯑꯩꯒ ꯂꯨꯍꯣꯡꯕ ꯁꯥꯃꯨꯁꯤꯅ ꯁꯥꯈꯤꯅꯤ꯫ ꯗꯔꯔꯔ, ꯗꯔꯔꯔ, ꯗꯔ꯫ ꯗꯔꯔꯔ, ꯗꯔꯔꯔ, ꯗꯔ꯫ ꯙꯣꯡꯗꯒ ꯙꯣꯡ ꯇꯥꯏ, ꯙꯣꯡꯗꯒ ꯙꯣꯡ ꯇꯥꯏ, ꯙꯣꯡꯗꯒ ꯙꯣꯡ꯫ ꯅꯪꯒ ꯑꯩꯒ ꯂꯨꯍꯣꯡꯕ ꯁꯥꯃꯨꯁꯤꯅ ꯁꯥꯈꯤꯅꯤ꯫ ꯅꯪꯒ ꯑꯩꯒ ꯂꯨꯍꯣꯡꯕ ꯁꯥꯃꯨꯁꯤꯅ ꯁꯥꯈꯤꯅꯤ꯫ ꯗꯔꯔ, ꯗꯔꯔ, ꯗꯔꯔ ꯑꯗꯨꯝ ꯆꯠꯈꯤꯔꯦꯅꯦ ꯏꯇꯥꯎ꯫ ꯃꯁꯤꯗꯤ ꯁꯥꯃꯨ ꯁꯥꯈꯤ ꯊꯅꯝꯕꯅꯤꯅꯦ꯫ ꯁꯥꯈꯤ ꯌꯥꯎꯗꯅ ꯂꯨꯍꯣꯡꯕꯅꯤꯅꯦ꯫ ꯈꯕꯔꯗ ꯅꯨꯄꯤ ꯃꯥꯡꯈ꯭ꯔꯦ, ꯃꯧ ꯅꯍꯥ ꯃꯥꯡꯈ꯭ꯔꯦ ꯀꯥꯏꯅ ꯍꯦꯛ ꯍꯥꯄꯛꯏꯁꯦ꯫ ꯅꯤꯡꯊꯧ ꯌꯥꯎꯔꯤꯌꯦ꯫ ꯁꯥꯃꯨꯗꯣ꯫ ꯅꯤꯡꯊꯧ ꯈꯪꯍꯟꯕꯩꯗꯣ꯫ ꯑꯗꯨꯅ ꯈꯪꯍꯜꯂꯝꯗꯦ꯫ ꯑꯗꯨꯅ ꯃꯥꯡꯅꯕꯅꯦꯕ꯫ ꯑꯗꯨꯒꯤ ꯂꯨꯍꯣꯡꯕꯗꯣ ꯏꯕꯨꯡꯉꯣ, ꯅꯪꯅꯗꯤ ꯑꯗꯣꯝꯗ ꯄꯨꯔꯤꯕ꯫ ꯑꯗꯨ ꯑꯇꯩꯗ ꯊꯤꯟꯕ ꯅꯠꯇꯦꯌꯦ꯫ ꯀꯅꯥꯅꯣ? ꯑꯩꯈꯣꯏ ꯃꯈꯥꯗꯪꯗꯨꯗ ꯊꯤꯜꯂꯛꯄꯅꯤꯅꯦ꯫ ꯑꯗꯨ ꯂꯨꯍꯣꯡꯕ ꯅꯨꯃꯤꯠꯇ ꯃꯣꯏ ꯁꯣꯝꯗ ꯂꯥꯛꯑꯦ꯫ ꯏꯇꯥꯎ ꯍꯣꯏ ꯃꯈꯥꯗꯪꯗ? ꯑꯩꯈꯣꯏ ꯃꯈꯥꯗꯪꯒꯤ ꯂꯨꯍꯣꯡꯕꯗꯣ, ꯑꯁ, ꯃꯗꯨꯒꯤ ꯋꯥꯔꯤꯁꯨ ꯅꯨꯡꯉꯥꯏꯈ꯭ꯔ ꯄꯣꯠꯅꯤꯅꯦ꯫ ꯑꯩꯈꯣꯏ ꯏꯇꯥꯎ ꯃꯗꯨ ꯑꯩꯗꯤ ꯂꯨꯍꯣꯡꯕ ꯌꯥꯎ ꯆꯠꯍꯧꯗ꯭ꯔꯦ꯫ ꯃꯣꯏꯒꯤ ꯅꯨꯄꯤ ꯊꯤꯜꯂꯛꯄ ꯃꯇꯝꯗ ꯃꯣꯏ ꯌꯨꯝꯁꯤꯗ ꯑꯍꯜ ꯂꯃꯟꯁꯨ ꯂꯩꯇꯦ꯫ ꯉꯥꯏꯍꯥꯛ ꯐꯝꯕꯤꯔꯒꯦꯅ ꯑꯩꯅ ꯃꯀꯣꯛꯇ ꯐꯝꯗꯅ ꯂꯩꯕꯖꯥꯠꯅꯤꯗ꯫ ꯑꯗꯨꯗ ꯉꯁꯥꯏꯒꯤ ꯕꯦꯟ ꯄꯥꯔꯇꯤ ꯅꯪꯅ ꯍꯥꯏꯔꯤꯕꯗꯣ, ꯃꯗꯨ ꯈꯣꯡꯅ ꯄꯨꯁꯜꯂꯛꯑꯦꯅꯦ ꯍꯦ꯫ ꯄꯨꯁꯜꯂꯛꯑꯀꯥꯟꯗ ꯀꯝꯗꯧꯒꯦꯕꯨ ꯉꯁꯥꯏꯒꯤ ꯃꯣꯏꯒꯤ, ꯀꯔꯤ ꯍꯥꯏꯌꯦ, ꯃꯣꯏꯒꯤ ꯀꯣꯟꯊꯣꯡ ꯌꯧꯔꯛꯄ ꯃꯇꯝꯗ ꯗ꯭ꯌꯨꯇꯤ ꯑꯃ ꯂꯧꯕ꯭ꯔꯥ? ꯃꯩ ꯗ꯭ꯌꯨꯇꯤ ꯑꯣꯛꯄꯅꯤ꯫ ꯑꯣꯏꯗꯅ, ꯃꯗꯨꯏ ꯉꯥꯏꯍꯥꯛ ꯂꯩꯔꯀꯥꯟꯗ ꯑꯗꯨꯗꯒꯤꯗꯤ ꯀꯩꯅꯣꯒꯤ ꯃꯅꯦꯝꯄꯣꯛ ꯑꯣꯏꯔꯤꯕꯗꯣ, ꯑꯗꯨꯒ ꯂꯩꯀꯥꯏꯒꯤ ꯃꯤ ꯑꯃꯒ, ꯅꯨꯄꯤꯅꯤꯀꯣ, ꯅꯨꯄꯤ ꯑꯃꯒ ꯂꯥꯛꯑꯦꯔꯀꯥꯟꯗ ꯀꯝꯗꯧꯒꯦꯕꯨ ꯃꯃꯧꯗꯨ ꯄꯨꯁꯟꯕꯒꯤ꯫ ꯑꯣ, ꯃꯧ ꯂꯧꯁꯟꯕ ꯍꯥꯏꯅ꯫ ꯑꯧ, ꯀꯣꯜꯂꯗꯅꯒ ꯄꯨꯁꯟꯕ ꯑꯃ ꯂꯩꯗꯥꯏꯅꯦ꯫ ꯂꯩ, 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 ꯂꯩ꯫ ꯏꯃꯥ ꯏꯕꯦꯝꯃ, ꯃꯗꯨ ꯄꯨꯁꯜꯂꯛꯄ ꯃꯇꯝꯗ ꯄꯔꯃꯂꯥꯒ ꯉꯁꯥꯏꯒꯤ ꯁꯨꯃꯥꯡ ꯌꯧꯔꯦ꯫ ꯁꯨꯃꯥꯡ ꯌꯧꯔꯀꯥꯟꯗꯗꯤ ꯑꯩꯈꯣꯏ ꯕ꯭ꯔꯤꯟꯗꯥ ꯗꯦꯕꯤꯒꯁꯦ ꯈꯨꯔꯝꯃꯦꯅꯦ꯫ ꯈꯨꯔꯝꯃꯦꯔꯒ ꯃꯣꯏ ꯉꯁꯥꯏꯒꯤ ꯃꯅꯤ ꯃꯃꯧꯁꯤ ꯀꯥꯈꯠꯇꯨꯅ ꯉꯁꯥꯏꯒꯤ ꯀꯩꯅꯣꯗ ꯃꯌꯨꯝ ꯆꯪꯒꯗꯧꯒꯤ ꯗꯥꯔꯤ ꯀꯥꯈꯠꯀꯗꯧꯔꯦꯅꯦ ꯍꯦ꯫ ꯗꯥꯔꯤ ꯃꯄꯥꯟ ꯌꯧꯔꯕ? ꯑꯧ, ꯗꯥꯔꯤ ꯃꯄꯥꯟ ꯌꯧꯔꯛꯄꯗ ꯗꯥꯔꯤꯗꯨꯁꯨ ꯈꯔꯁꯨ ꯋꯥꯡꯉꯤꯗ, ꯋꯥꯡꯕꯨꯗꯤ꯫ ꯑꯗꯨꯗ ꯉꯁꯥꯏ ꯃꯥ ꯄꯣꯠꯂꯣꯏ ꯌꯥꯎꯔꯤꯕꯅꯦ ꯍꯦ, ꯀꯥꯈꯠꯄꯁꯨ ꯉꯝꯗꯕ꯫ ꯑꯗꯩꯗ ꯉꯁꯥꯏ ꯃꯅꯦꯝꯄꯣꯛꯇꯨꯅ ꯀꯝꯗꯧꯒꯦ ꯀꯣꯜꯂꯗꯅꯒ, ꯑꯗꯩ ꯇꯨꯡꯒꯤ ꯅꯨꯄꯤꯗꯨꯅꯒ ꯀꯣꯜꯂꯗꯅ ꯇꯧꯗꯨꯗ ꯃꯣꯏ ꯂꯩꯀꯥꯏ ꯅꯨꯄꯤ ꯑꯃꯒ ꯃꯅꯦꯝꯄꯣꯛꯀꯅ ꯃꯧꯗꯨ ꯀꯣꯜꯂ ꯄꯨꯁꯜꯂꯛꯏꯕ꯫ ꯀꯣꯜ ꯄꯨꯁꯜꯂꯛꯏꯕ꯫ ꯑꯁ, ꯑꯗꯩꯗꯤ ꯃꯥꯏ ꯗꯥꯔꯤ ꯀꯥꯔꯝꯗꯥꯏꯗ ꯊꯥꯕꯜ ꯂꯝꯗꯪ ꯆꯣꯡꯈꯠꯅꯔꯛꯄꯕꯨ꯫ ꯀꯔꯤꯅꯣ? ꯑꯔꯦ, ꯑꯔꯦ꯫ ꯑꯗꯨ, ꯏꯇꯥꯎ, ꯅꯪꯅ ꯂꯤꯕ ꯋꯥꯔꯤꯗꯨ ꯑꯗꯨ ꯂꯤꯔꯦ꯫ ꯃꯥꯏ ꯋꯥꯔꯤ, ꯑꯗꯨꯒ ꯋꯥꯔꯤ ꯉꯥꯛ ꯂꯤꯔꯛꯑꯦ꯫ ꯊꯥꯕꯜ ꯆꯣꯡꯉꯦꯃꯤ꯫ ꯏꯃꯥꯏ ꯄꯨꯡꯂꯣꯟꯗꯨꯒ ꯀꯔꯤꯒ ꯀꯌꯥ ꯐꯖꯅ ꯃꯃꯧꯗꯨꯅ ꯑꯃꯨꯛ ꯆꯣꯡ, ꯃꯅꯦꯝꯕꯣꯛꯇꯨꯅ ꯑꯃꯨꯛ ꯆꯣꯡ, ꯁꯨꯝ ꯆꯣꯡꯖꯟꯗ꯫ ꯗꯥꯔꯤ ꯃꯄꯥꯟꯗ? ꯗꯥꯔꯤ ꯃꯄꯥꯟꯗꯨꯗ꯫ ꯑꯗꯨ ꯍꯦꯔꯥ! ꯆꯣꯡꯕꯗꯨꯗꯒꯤꯗꯤ ꯇꯨꯡꯗ ꯏꯟꯅꯔꯤꯕ ꯅꯨꯄꯤꯗꯣ, ꯃꯗꯨꯅ ꯃꯨꯟꯅ ꯌꯦꯡꯉꯒ, "ꯏꯄꯥ, ꯀꯩꯅꯣꯅꯦ ꯃꯣꯏꯁꯤꯕꯨ? ꯌꯨꯝꯗ ꯆꯪꯒꯦꯗꯤ ꯍꯥꯏꯗ꯭ꯔꯒꯅ ꯊꯥꯕꯜ ꯆꯣꯡꯅ ꯃꯥꯜꯂꯦ" ꯍꯥꯏꯗꯅ꯫ ꯃꯅꯦꯝ ꯃꯃꯧ ꯆꯣꯡꯉꯦ꯫ ꯆꯣꯡꯉꯦꯗꯅ ꯉꯁꯥꯏꯒꯤ ꯂꯩꯀꯥꯏꯒꯤ ꯅꯨꯄꯤꯗꯨꯁꯨ ꯃꯥꯁꯨ ꯊꯥꯕꯜꯗ ꯍꯦꯛꯇ ꯆꯣꯡꯈꯠꯂꯛꯑꯖꯥꯠꯅꯤ꯫ ꯃꯤꯅ ꯅꯣꯛꯅꯈꯤꯅꯦꯅ꯫ ꯅꯣꯛꯅꯈꯤ, ꯃꯁꯥ, ꯋꯥ ꯈꯪꯗꯦ ꯍꯥꯏꯅꯦ꯫ ꯋꯥ ꯈꯪꯗꯦ, ꯍꯧꯅ ꯈꯪꯗꯦ꯫ ꯑꯣ, ꯑꯗꯨꯗꯒꯤꯗꯤ ꯃꯃꯥꯡꯗ ꯃꯤꯅ ꯆꯣꯡꯉꯦ꯫ ꯑꯩꯗꯤ ꯃꯃꯥꯡ ꯐꯝꯃꯤꯌꯦ꯫ ꯃꯃꯥꯡ ꯐꯝꯃꯦ, ꯃꯨꯟꯅ ꯌꯦꯡꯉꯦ꯫ ꯑꯩꯅ "ꯀꯔꯤꯅꯣ ꯇꯧꯔꯤꯁꯤꯗꯤ?" ꯍꯥꯏꯗꯅ ꯍꯪꯉꯨꯕꯕꯨ ꯊꯥꯕꯜ ꯆꯣꯡꯕ ꯅꯠꯂꯔꯝꯗ꯭ꯔꯦꯅꯦ꯫ ꯀꯩꯗꯧꯔꯦ? ꯑꯥꯔꯊ ꯑꯃ ꯂꯩꯔꯝꯃꯦꯗꯅ꯫ ꯀꯔꯝ ꯇꯧꯗꯒꯤ ꯆꯣꯡꯉꯤꯕ ꯑꯥꯔꯊꯅꯣ? ꯃꯁꯤ ꯃꯤꯉꯣꯟꯗꯗꯤ ꯍꯥꯏꯗꯣꯛꯎꯅꯨꯀꯣ, ꯑꯩ ꯏꯊꯟꯇ ꯈꯪꯕꯩ ꯋꯥꯅꯤꯀꯣ꯫ ꯍꯣꯏ, ꯍꯣꯏ꯫ ꯁꯨꯃꯥꯏꯅ ꯇꯧꯋꯦꯕ꯫ ꯉꯁꯥꯏꯒꯤ ꯄ꯭ꯔꯚ ꯄꯨꯈꯠꯂꯛꯄꯗꯨꯅ ꯗꯥꯔꯤ ꯀꯥꯈꯠꯂꯝꯗꯥꯏꯗ, ꯃꯅꯦꯝꯄꯣꯛꯁꯤꯅ ꯃꯃꯧꯗꯨꯒꯤ ꯃꯈꯣꯡꯗꯣ ꯈꯣꯡꯅ ꯅꯦꯠꯀꯗꯧꯒꯤ ꯇꯧꯔꯤꯖꯥꯠꯂꯣꯅꯦ꯫ ꯅꯦꯠꯀꯗꯧꯒꯤ꯫ ꯅꯦꯠꯀꯗꯧꯒꯤ꯫ ꯑꯗꯨꯗꯒꯤ ꯀꯔꯤꯒꯤꯅꯣ ꯅꯦꯠꯂꯤꯕꯣ? ꯑꯩ ꯑꯗꯨ ꯅꯦꯠꯂꯕ ꯑꯣꯏꯗꯤ ꯍꯌꯦꯡ ꯃꯃꯧ ꯅꯨꯄꯤꯗꯣ ꯃꯥꯅ ꯌꯥꯝ ꯀꯣꯝꯅ ꯂꯥꯏꯅ ꯁꯤꯖꯤꯟꯅꯕ ꯌꯥꯏ ꯍꯥꯏꯅꯦ꯫ ꯁꯤꯖꯤꯟꯅꯩꯌꯦꯅ꯫ ꯑꯣ, ꯑꯣ꯫ ꯑꯗꯒꯤ ꯑꯃꯨꯛ ꯃꯃꯧ ꯅꯨꯄꯤꯗꯨꯅ ꯅꯦꯠꯈ꯭ꯔꯒꯅ ꯉꯁꯥꯏꯒꯤ ꯃꯅꯦꯝꯄꯣꯛꯇꯣ ꯌꯥꯝ ꯀꯣꯝꯅ ꯑꯃꯨꯛ ꯁꯤꯖꯤꯟꯅꯕ꯫ ꯃꯅꯦꯝ ꯁꯤꯖꯤꯟꯅꯕ꯫ ꯃꯅꯦꯝ ꯁꯤꯖꯤꯟꯅꯕ꯫ ꯑꯗꯨꯒꯤ ꯅꯦꯠꯅꯕ ꯇꯥꯟꯅꯕꯗ ꯃꯣꯏ ꯑꯅꯤꯗꯣ ꯍꯦꯛ ꯑꯣꯟꯅꯈꯤꯗ ꯊꯥꯕꯜ ꯆꯣꯡꯕꯔꯣꯝꯗ ꯍꯦꯛ ꯇꯥꯈꯤꯕꯖꯥꯠꯅꯤ꯫ ꯃꯁꯤꯗ ꯅꯦꯠꯅꯕꯗꯣ꯫ ꯈꯣꯡꯖꯦꯜ ꯅꯦꯠꯅꯕꯗꯣ꯫ ꯃꯗꯩꯗꯤ ꯅꯨꯄꯤꯁꯤ ꯍꯥꯏ ꯂꯥꯎꯅꯦ ꯍꯥꯏ, "ꯅꯪꯅ ꯊꯥꯕꯜ ꯆꯣꯡꯉꯤꯗꯨ ꯂꯥꯜꯂꯤꯅꯦ, ꯉꯥꯏꯈꯣꯅꯦ꯫ ꯁꯤꯗ ꯊꯥꯡꯒꯠꯁꯤ ꯂꯥꯎ" ꯍꯥꯏꯗꯧꯔꯤꯒꯤ ꯗꯥꯔꯤꯗꯨ ꯋꯥꯡꯕꯗ ꯊꯥꯡꯒꯠꯂꯦ꯫ ꯃꯣꯏ ꯑꯅꯤ ꯑꯝꯇ ꯅꯦꯠꯅꯈꯤꯗ꯭ꯔꯦ꯫ ꯅꯦꯠꯅꯈꯤꯗ꯭ꯔꯦ꯫ ꯑꯧ, ꯑꯗꯩ ꯆꯪꯈ꯭ꯔꯦꯅꯦ꯫ ꯑꯗꯨꯗꯤ ꯃꯣꯏ ꯏꯃꯨꯡꯗꯣ ꯌꯨꯝꯃꯥꯡ ꯍꯨꯃꯥꯡ ꯃꯊꯣꯡ ꯆꯥꯔꯝꯃꯔꯣꯏ꯫ ꯏꯃꯥꯏ ꯏꯕꯦꯝꯃ, ꯍꯥꯏꯕꯗꯤ ꯑꯉꯝꯕ ꯑꯃ ꯌꯥꯎꯔꯔꯣꯏꯕ꯫ ꯌꯥꯎꯔꯔꯣꯏ, ꯆꯞ ꯃꯥꯟꯅꯔꯅꯤ꯫ ꯆꯞ ꯃꯥꯟꯅꯔꯅꯤ꯫ ꯑꯗꯨꯅ ꯐꯠꯇ꯭ꯔꯣ? ꯑꯣ꯫ ꯃꯅꯦꯝꯄꯣꯛꯇꯨꯅ ꯉꯝꯃꯦ, ꯃꯃꯧꯗꯨ ꯂꯥꯛꯅꯗꯧꯔꯤꯕ ꯅꯠꯇ꯭ꯔꯣ? ꯃꯃꯧ ꯅꯨꯄꯤꯗꯨꯅ ꯉꯝꯃꯦ, ꯃꯅꯦꯝꯄꯣꯛ ꯂꯥꯛꯅꯗꯧꯔꯤ ꯅꯠꯇ꯭ꯔꯣ? ꯑꯣ, ꯋꯥꯔꯤ ꯈꯪꯕꯩꯗꯣ꯫ ꯋꯥꯔꯤ ꯈꯪꯕ ꯍꯥꯏꯗꯣ ꯑꯗꯨ ꯅꯦꯠꯅꯗ꯭ꯔꯦ꯫ ꯅꯠꯇꯦꯅꯦ, ꯑꯗꯨꯕꯨ ꯑꯗꯨꯒꯨꯝꯕ ꯋꯥꯔꯤ ꯑꯃ ꯂꯩ ꯍꯥꯏꯕ꯭ꯔꯅꯦ? ꯂꯩ, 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 ꯂꯩ꯫ ꯑꯩ ꯈꯪꯉꯦ꯫ ꯍꯧꯖꯤꯛꯀꯤ ꯃꯧꯗꯣ ꯑꯗꯨꯁꯨ ꯋꯥꯔꯤ ꯈꯪꯉꯝꯃꯅꯤ꯫ ꯑꯗ ꯃꯅꯦꯝꯁꯤꯁꯨ ꯋꯥꯔꯤ ꯈꯪꯉꯝꯃꯅꯤ꯫ ꯋꯥꯔꯤ ꯈꯪꯕ ꯉꯥꯛꯇꯅꯤ꯫ ꯇꯣ, ꯑꯗꯨꯅ ꯑꯣꯏꯔ ꯃꯥꯜꯂꯦ꯫ ꯑꯩꯈꯣꯏꯁꯨ ꯑꯩ ꯋꯥ ꯑꯃꯇꯪ ꯂꯩ ꯇꯧ꯫ ꯑꯩꯈꯣꯏ ꯂꯩꯀꯥꯏꯗ ꯊꯥ 5-6 ꯁꯨꯔꯦꯕ ꯂꯨꯍꯣꯡꯉꯕꯀꯣ꯫ ꯑꯗꯨꯗ ꯃꯅꯦꯝꯕꯣꯛꯁꯤ ꯌꯥꯝ ꯐꯕꯤ꯫ ꯑꯗ ꯃꯃꯧꯗꯨꯁꯨ ꯐꯩ, ꯂꯥꯛꯏꯁꯦꯀꯣ꯫ ꯂꯨꯍꯣꯡꯉꯦꯕ, ꯂꯥꯛꯑꯦ, ꯊꯥ 5-6 ꯁꯨꯔꯦ꯫ ꯑꯗ ꯀꯔꯤ ꯍꯥꯏꯒꯦꯕꯣ, ꯃꯃꯧ ꯅꯨꯄꯤꯗꯨꯅ, "ꯑꯕꯣꯛ, ꯑꯕꯣꯛꯅꯅꯦ, ꯄꯣꯊꯥ ꯄꯣꯊꯥ ꯆꯥꯛ ꯃꯩ ꯉꯥꯏꯍꯥꯛꯇ ꯊꯥꯒꯠꯄꯤꯔꯝꯃꯣ꯫ ꯑꯩꯅ ꯃꯥꯏ ꯇꯥꯃꯣꯒꯤ ꯐꯨꯔꯤꯠ ꯄꯨꯡꯌꯥꯁꯦ ꯍꯌꯦꯡ ꯍꯣꯔꯦꯟ ꯂꯨꯍꯣꯡ ꯆꯠꯀꯅꯤ ꯍꯥꯏꯌꯦ, ꯑꯗꯨ ꯉꯥꯏꯍꯥꯛꯇ ꯁꯨꯗꯣꯛꯆꯔꯨꯒꯦ ꯁꯤ ꯍꯥꯏꯁꯦ꯫ ꯑꯗꯒꯤ, "ꯐꯔꯦ, ꯐꯔꯦ, ꯐꯔꯦ, ꯏꯕꯦꯝꯃ, ꯑꯩ ꯉꯥꯏꯍꯥꯛ ꯃꯩ ꯊꯥꯒꯠꯂꯝꯃꯒ ꯈꯔ ꯊꯨꯅ ꯁꯨꯔꯛꯎꯀꯣ" ꯍꯥꯏꯅ ꯃꯅꯦꯝꯕꯣꯛꯇꯣ ꯍꯥꯏꯌꯦ꯫ ꯑꯗꯩ ꯃꯅꯦꯝꯕꯣꯛꯁꯦ ꯆꯥꯛꯈꯨꯝ ꯆꯪꯉꯒ ꯑꯩꯈꯣꯏ ꯌꯨꯝ ꯂꯣꯟꯅꯩꯌꯦꯕ꯫ ꯑꯩ ꯇꯥꯔꯤꯅꯦ꯫ ꯃꯥꯅ ꯃꯩ ꯊꯥꯒꯠꯈ꯭ꯔꯦ꯫ ꯃꯅꯦꯝꯕꯣꯛ ꯃꯩ ꯊꯥꯒꯠꯈ꯭ꯔꯦ꯫ ꯑꯗ ꯃꯥꯅ ꯁꯣꯝꯗ ꯈꯨꯗꯦꯡ ꯑꯃ ꯄꯨꯊꯣꯛꯑꯒ ꯉꯁꯥꯏ ꯐꯨꯔꯤꯠ ꯄꯨꯡꯌꯥꯠ, ꯃꯥꯒꯤ ꯅꯨꯄꯥꯒꯤ ꯐꯨꯔꯤꯠ ꯄꯨꯡꯌꯥꯠꯁꯦ ꯄꯨꯊꯣꯛꯑꯒ ꯃꯥꯅ ꯃꯥꯒꯤ ꯄꯨꯈ꯭ꯔꯤꯗ ꯁꯨꯏꯌꯦꯕ꯫ ꯄꯨꯈ꯭ꯔꯤꯗ ꯁꯨꯔ ꯃꯥꯅ ꯁꯨꯔꯤꯁꯤ ꯀꯃꯥꯏꯅ ꯌꯥꯝ ꯐꯖꯅ ꯁꯨꯈ꯭ꯔ ꯄꯣꯠꯅꯤ꯫ ꯃꯥꯅ ꯄꯨꯈ꯭ꯔꯤꯁꯦ ꯁꯨꯝ ꯐꯤꯁꯦ ꯁꯨꯝ ꯁꯨꯏ꯫ ꯃꯅꯦꯝꯕꯣꯛꯇꯤ ꯃꯩ ꯊꯥꯒꯠꯈ꯭ꯔꯦ꯫ ꯑꯗ ꯃꯥꯅ ꯏꯁꯩ ꯍꯤꯟꯗꯤ ꯐꯤꯂꯝꯒꯁꯤꯗ, "मेरे प्यारे प्यारे सूरत कोई किसी की नज़र ना लगे, बस मैं धू" ꯁꯨꯏꯌꯦꯕꯀꯣ, "बस मैं धू धू" ꯍꯥꯏꯅ ꯁꯨꯏ꯫ ꯑꯗ "रोंग ही क्यों ही सरा खरा", ꯃꯤ "रोंग ही क्यों ही सरा खरा"। ꯂꯥꯟꯅꯤ ꯈꯪꯗꯦ, ꯆꯨꯝꯃꯤ ꯈꯪꯗꯦ, ꯕꯣꯕꯣ ꯑꯗꯨꯝ ꯁꯨꯏꯀꯣ꯫ ꯑꯗꯒꯤ ꯑꯗꯨꯝ ꯁꯨ ꯂꯩ꯫ ꯑꯗ ꯃꯅꯦꯝꯕꯣꯛꯇꯤ ꯁꯣꯝꯗ ꯆꯥꯛꯁꯦ ꯇꯪꯈꯥꯏ ꯆꯪꯈ꯭ꯔꯕꯅꯤ꯫ ꯃꯩ ꯊꯥ, ꯃꯥꯅ ꯀꯨꯏꯅ ꯑꯗꯨꯝ ꯁꯨ ꯂꯩꯔꯝꯅꯤ, ꯏꯁꯩ ꯉꯪ ꯉꯪꯗ꯫ ꯑꯣ, ꯐꯤꯗꯨꯃ ꯁꯨꯕꯗꯨꯗ ꯆꯥꯛ ꯊꯣꯡꯕꯗꯨ ꯃꯇꯝꯗꯨ ꯀꯣꯟꯅꯅꯕ꯫ ꯀꯣꯟꯅꯅꯕ ꯃꯥ ꯁꯨꯈ꯭ꯔꯕꯅꯤ, ꯁꯨꯝ ꯁꯨ ꯂꯩꯕ꯫ ꯑꯗꯒꯤ ꯃꯥꯅ ꯑꯃꯨꯛ, "आजा तुझको पुकारे मैं, आजा, आजा, आजा रे तू" ꯑꯃꯨꯛꯁꯨ, ꯑꯗꯒꯤ "आज की रात", ꯃꯃꯥꯡꯒꯤ ꯏꯁꯩꯒ ꯁꯛꯂꯛꯏ꯫ ꯑꯩ ꯂꯨꯝ ꯇꯥꯏꯀꯣ꯫ "आज की रात पिया दिन तो" ꯊꯨꯖꯤꯜꯂꯛꯑꯦ ꯑꯗꯨꯗꯤ꯫ "आज की रात पिया दिन तो मन की बात पिया मान लो" ꯊꯨꯖꯤꯜꯂꯛꯑꯦ, ꯌꯥꯝ ꯊꯨꯖꯤꯜꯂꯛꯑꯦ꯫ ꯑꯗꯩ ꯃꯤ ꯈꯨꯔꯤ ꯈꯨꯔꯤ ꯌꯦꯡꯉꯦ꯫ ꯗꯤꯜ ꯀꯦ, ꯃꯤ ꯈꯨꯔꯤ ꯈꯨꯔꯤ ꯌꯦꯡꯉꯦꯀꯣ꯫ ꯃꯤ ꯈꯨꯔꯤ ꯈꯨꯔꯤ ꯌꯦꯡꯉꯒ, "दिल की कहानी अपनी जवानी तुमको सुनाने ला रही हूँ" ꯍꯥꯏꯁꯦ꯫ ꯑꯗꯩ ꯃꯅꯦꯝꯕꯣꯛꯁꯦ ꯆꯥꯛ ꯂꯣꯏꯔ ꯃꯥꯜꯂꯦ, ꯊꯣꯔꯛꯇ, "ꯏꯕꯦꯝꯃ, ꯅꯪꯕꯨ ꯐꯤ ꯁꯨ ꯂꯣꯏꯔꯕ꯭ꯔꯣ?" ꯍꯥꯏ꯫ "ꯑꯕꯣꯛ, ꯂꯣꯏꯔꯦ, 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 ꯂꯣꯏꯗꯣꯔꯦ꯫ ꯆꯥꯛꯁꯨ ꯂꯣꯏꯔꯦ, ꯐꯤ ꯂꯣꯏꯔꯦ"꯫ ꯉꯁꯥꯏꯒꯤ ꯃꯥꯒꯤ ꯆꯥꯛꯇꯤ ꯊꯣꯡꯅꯤꯡꯗꯗꯅ, ꯇꯟꯗꯅ, ꯑꯗꯒꯤ ꯃꯅꯦꯝ ꯁꯤꯖꯤꯟꯅꯔꯤꯃꯤꯅꯦ꯫ ꯃꯃꯦꯟ ꯁꯤꯖꯤꯟꯅꯅꯤ꯫ ꯑꯗꯨꯅ ꯑꯣꯏꯇꯥꯔꯦ, ꯃꯥꯅ ꯋꯥꯔꯤ ꯈꯪꯕ ꯍꯥꯜꯂꯝꯃꯅꯤꯌꯦ꯫ ꯋꯥꯔꯤ ꯈꯪꯕ ꯍꯥꯜꯂ ꯈꯣꯡ ꯅꯦꯠꯂꯝꯃꯅꯤ꯫ ꯃꯈꯣꯡ, ꯃꯅꯦꯝꯕꯨꯛꯀꯤ ꯃꯈꯣꯡ ꯅꯦꯠꯂꯝꯃꯅꯤꯌꯦ꯫ ꯅꯦꯠꯂꯝꯃꯅꯤ꯫ ꯚꯥꯂꯣ, ꯑꯩꯁꯨ ꯏꯇꯥꯎꯅ ꯍꯥꯏꯕꯗꯤ ꯋꯥꯔꯤ ꯑꯃ ꯈꯪꯉꯦ꯫ ꯍꯟꯗꯛ ꯑꯩ ꯏꯆꯥ ꯅꯨꯄꯤ ꯑꯅꯤ ꯂꯩꯌꯦꯕ꯫ ꯏꯆꯥ ꯅꯨꯄꯤ ꯑꯅꯤꯗꯣ ꯑꯩ ꯍꯥꯏꯇꯥꯔꯦ, "ꯍꯩ ꯕꯦꯝꯃ, ꯍꯟꯗꯛ ꯂꯨꯍꯣꯡꯗꯣꯏꯁꯦ, ꯅꯪ ꯂꯨꯍꯣꯡꯕ, ꯅꯪ ꯇꯥꯔꯤ ꯍꯦꯛ ꯀꯥꯕꯗ ꯅꯅꯦꯝꯕꯣꯛꯀꯤ ꯃꯈꯣꯡ ꯈꯣꯡꯕꯤꯗꯣ ꯉꯛꯊꯛ ꯍꯦꯛꯇ ꯅꯦꯠꯂꯨ꯫ ꯃꯥꯅ ꯆꯣꯡꯊꯣꯛꯀꯦꯗ ꯍꯦꯛ ꯆꯣꯡꯊꯣꯛꯀꯦꯗ ꯅꯪ ꯁꯥꯏꯅ ꯅꯦꯠꯂꯨ꯫ ꯃꯁꯤꯗ ꯈꯣꯡꯐꯝꯁꯦ ꯅꯪ ꯂꯦꯡꯗ꯭ꯔꯥ, ꯈꯪꯗ꯭ꯔꯥ, ꯊꯕꯠ ꯊꯕꯠ ꯍꯦꯛꯇ ꯅꯦꯠꯅꯕ ꯍꯣꯠꯅꯧ꯫ ꯃꯗꯨ ꯅꯦꯠꯂꯕꯗꯤ ꯅꯅꯦꯝꯕꯣꯛꯇꯣ ꯅꯪꯅ ꯍꯦꯛ ꯁꯤꯖꯤꯟꯅꯕ ꯌꯥꯔꯅꯤ꯫ ꯅꯅꯦꯝꯕꯣꯛꯇꯣ ꯅꯪ ꯍꯥꯏꯔꯤꯉꯩ ꯏꯜꯂꯒꯗꯕꯅꯤꯅ" ꯏꯆꯥ ꯅꯨꯄꯤꯗ ꯏꯜꯍꯜꯂꯒꯦ꯫ ꯐꯈ꯭ꯔꯦꯗꯣ, ꯏꯇꯥꯎ꯫ ꯑꯗꯨꯒꯨꯝꯕ ꯋꯥꯔꯤ ꯑꯃ ꯂꯩꯕꯣꯔꯦ, ꯏꯇꯥꯎ꯫ ꯂꯩꯌꯦ, ꯂꯩꯌꯦ꯫ ꯑꯗꯨꯗꯒꯤꯗꯤ ꯑꯁꯨꯝ ꯇꯧꯗꯅ ꯀꯔꯝꯍꯥꯏꯅ ꯇꯧꯒꯦ, ꯃꯥꯁꯦ ꯆꯍꯤꯁꯦ 2-3 ꯁꯨꯖꯔꯛꯑꯦꯗ꯫ ꯃꯆꯥ ꯃꯁꯨꯒ ꯂꯩꯔꯕ? ꯃꯆꯥ ꯃꯁꯨ ꯂꯩꯔꯦꯗ꯫ ꯑꯗꯣ ꯃꯆꯥ ꯃꯁꯨ ꯂꯩꯔꯦ ꯑꯗꯨꯗ ꯉꯁꯥꯏꯒꯤ ꯀꯔꯝ ꯇꯧꯒꯦꯕꯨ, ꯃꯥꯒꯤ ꯉꯁꯥꯏꯒꯤ ꯅꯨꯄꯥ ꯃꯆꯥꯁꯦ ꯑꯁꯤꯒ ꯅꯨꯄꯤ ꯃꯆꯥꯁꯤꯒ ꯃꯣꯏ ꯑꯅꯤ ꯈꯠꯅꯗꯕ ꯉꯝꯗꯦ ꯑꯗꯨ ꯃꯤꯑꯣꯏꯕ ꯍꯥꯏꯁꯦ꯫ ꯃꯆꯥ ꯃꯁꯨꯒ ꯂꯩꯔꯛꯑꯃꯤꯅ꯫ ꯂꯩꯔꯛꯑꯃꯤꯅ ꯈꯠꯅꯔꯦꯅꯦ꯫ ꯅꯣꯡ ꯐꯥꯗꯣꯛꯁꯨ ꯆꯐꯨ ꯎꯌꯥꯟꯗ ꯂꯩꯔꯁꯨ ꯍꯦꯛꯇ ꯊꯦꯡꯅꯩ ꯍꯥꯏꯕ ꯋꯥ ꯑꯃ ꯂꯩꯗꯅ꯫ ꯂꯩ, ꯂꯩ, ꯍꯥꯏꯌꯦ꯫ ꯑꯗꯨꯃꯥꯏꯅ ꯇꯧꯗꯅ ꯃꯣꯏ ꯑꯅꯤꯁꯦ ꯈꯠꯅꯔꯦꯅꯦꯍꯦ꯫ ꯈꯠꯅꯔꯛꯄꯗꯨꯗꯒꯤ ꯆꯩꯗꯅ, "ꯑꯩ ꯅꯄꯥꯅ ꯑꯗꯨ ꯄꯤꯔꯛꯄ꯭ꯔꯥ? ꯅꯃꯥꯅ ꯑꯗꯨ ꯄꯤꯔꯛꯄ꯭ꯔꯣ? ꯅꯪꯅ ꯑꯩꯈꯣꯏꯗ ꯂꯩꯕꯗꯤ?" ꯀꯥꯏꯅ ꯉꯥꯡꯅꯗ ꯈꯠꯅꯕꯖꯥꯠꯅꯤꯗ꯫ ꯕꯥꯍꯨꯕꯨꯁꯨ ꯈꯔ ꯊꯤꯕꯖꯥꯠꯅꯤ ꯃꯥꯏ ꯃꯄꯨꯔꯣꯏꯗꯣ꯫ ꯈꯔ ꯊꯤꯅ ꯆꯩꯅꯔꯕꯖꯥꯠꯅꯤ ꯃꯣꯏꯅ꯫ ꯈꯠꯅꯔꯦꯅꯣ꯫ ꯈꯠꯅꯔꯕ ꯀꯥꯟꯗꯨꯗꯒꯤ ꯇꯥꯟꯖꯥꯁꯤꯗ ꯉꯁꯥꯏꯒꯤ ꯅꯨꯄꯤꯁꯤꯒꯤ ꯃꯄꯥꯁꯦ, ꯅꯤꯄꯥꯒꯤꯗꯤ ꯃꯀꯨꯕꯣꯛ꯫ ꯃꯀꯨꯕꯣꯛ꯫ ꯏꯆꯥꯁꯤꯡꯗꯨꯕꯨ ꯀꯨꯏꯔꯦꯗ ꯎꯅꯗꯕ, ꯑꯃꯨꯛꯇꯕꯨ ꯆꯪꯉꯨꯒꯦ, ꯃꯣꯏ ꯂꯩꯀꯥꯏꯁꯤꯗ ꯂꯥꯛꯏꯉꯩꯁꯤꯗ ꯍꯥꯏꯗꯅ ꯄꯔꯕ ꯆꯪꯖꯔꯛꯄꯅꯤꯗ, ꯃꯀꯨꯕꯣꯛꯁꯦ꯫ ꯃꯣꯏ ꯈꯠꯅꯔꯤꯉꯩ ꯇꯥꯟꯖꯥꯗꯨꯗ꯫ ꯈꯠꯅꯔꯤꯉꯩ ꯇꯥꯟꯖꯥꯗꯨꯗ ꯄꯔꯕ ꯆꯪꯉꯛꯄ꯫ ꯆꯪꯉꯛꯄꯗꯨꯗ ꯀꯔꯝ ꯇꯧꯒꯦꯕꯨ, ꯉꯁꯥꯏꯒꯤ ꯅꯨꯄꯥꯗꯨꯅꯗꯤ ꯉꯁꯥꯏ ꯃꯀꯨꯕꯣꯛ ꯂꯥꯛꯑꯦ ꯑꯗꯨ ꯍꯥꯏꯐꯦꯠ ꯎꯊꯣꯛꯈ꯭ꯔꯕ꯫ ꯍꯥꯏꯁ, ꯑꯩꯅ ꯉꯁꯥꯏꯒꯤ ꯆꯩꯔꯨꯔꯤꯕ ꯋꯥ ꯃꯌꯥꯝꯁꯤꯗꯤ ꯑꯩꯈꯣꯏ ꯏꯀꯨꯕꯣꯛꯁꯤ ꯇꯥꯔꯗꯤ ꯋꯥ ꯊꯣꯛ ꯇꯥꯔꯦ꯫ ꯃꯁꯤꯗꯤ ꯀꯔꯤ ꯈꯨꯠꯆꯩꯗ ꯆꯩꯁꯤꯒꯦ ꯍꯥꯏꯗꯅ, ꯏꯃꯥ ꯏꯄꯦꯝꯃ, ꯏꯃꯥ ꯏꯃꯥ, ꯉꯁꯥꯏꯒꯤ ꯅꯤꯄꯥꯁꯤꯅ ꯃꯥꯏ ꯅꯨꯄꯤꯗꯣ ꯑꯃꯨꯛꯇꯪ ꯆꯩꯔꯛꯄꯕꯨ ꯃꯀꯨꯕꯣꯛꯇꯨꯒꯤ ꯃꯃꯥꯡꯗꯨꯗ꯫ ꯀꯔꯤ ꯍꯥꯏ ꯆꯩ? "ꯍꯦ, ꯑꯐꯥꯎꯕꯤ, ꯑꯉꯥꯎꯕꯤ! ꯍꯦ, ꯍꯦ, ꯑꯣꯟꯊꯣꯛ ꯑꯣꯟꯊꯣꯛꯄ, ꯆꯦꯡ ꯀꯤꯂꯣ 1 ꯆꯥꯔꯐꯥꯎꯗ ꯑꯣꯛꯇꯕꯤ!" ꯉꯁꯥꯏꯒꯤ ꯆꯦꯡ ꯀꯤꯂꯣ 1 ꯆꯥꯛ ꯆꯥꯔꯐꯥꯎꯗ ꯑꯣꯛꯇꯕꯤꯅ꯫ ꯍꯣꯏꯅꯦ꯫ ꯑꯗꯨ ꯆꯩꯊꯔꯤꯕꯅꯦ꯫ ꯉꯁꯥꯏꯗꯤ ꯑꯍꯥꯟꯕꯗ ꯑꯣꯛꯇꯕꯤ, ꯑꯣꯛꯇꯕꯤ ꯆꯩꯔꯝꯕꯗꯒꯤ꯫ ꯆꯩꯔꯝꯕꯗꯣ꯫ ꯑꯗꯨꯗ ꯆꯦꯡ ꯀꯤꯂꯣ 1 ꯆꯥꯔꯕ ꯑꯣꯛꯇꯕꯤ ꯇꯥꯈꯤꯌꯦ꯫ ꯑꯣ, ꯂꯩꯊꯣꯛꯄꯅꯤ꯫ ꯂꯩꯊꯣꯛꯄ꯫ ꯑꯗ ꯉꯁꯥꯏ ꯃꯃꯥ ꯅꯤꯄꯥꯗꯨꯅ ꯀꯔꯤ ꯍꯥꯏꯒꯦ? ꯑꯣ, ꯆꯨꯝꯅ ꯃꯣꯏ ꯏꯃꯨꯡ ꯃꯅꯨꯡꯒꯤ ꯅꯨꯡꯉꯥꯏꯖꯗꯅ ꯄꯪꯉꯥꯡ ꯃꯀꯨꯕꯣꯛꯇꯨꯅ? ꯉꯥꯡꯅꯕ, ꯃꯀꯨꯕꯣꯛꯇꯨꯅ ꯄꯪꯉꯥꯡ ꯉꯥꯡ ꯄꯪꯁꯛ ꯁꯛꯅꯕ ꯑꯣꯏꯔ ꯃꯥꯜꯂꯦ꯫ ꯏꯛꯇꯤ ꯏꯀꯥꯏꯈ꯭ꯔꯦꯗ, ꯏꯆꯥ ꯅꯨꯄꯤꯁꯦ ꯆꯥꯛ ꯌꯥꯝ ꯆꯥꯈ꯭ꯔꯕꯣꯏꯗ꯫ ꯑꯗꯨ ꯑꯣꯏꯔꯕꯣꯏꯗꯤ ꯑꯩꯁꯨ ꯋꯥꯍꯩ ꯑꯃ ꯍꯥꯏꯔꯝꯗ꯭ꯔꯗꯤ ꯑꯩ ꯆꯠꯄ ꯅꯨꯡꯉꯥꯏꯔꯣꯏꯗꯧꯔꯦꯅ꯫ ꯍꯥ, ꯍꯥ, ꯏꯆꯥ ꯆꯥ ꯈꯠꯅꯅꯨ ꯆꯩꯅꯅꯨꯀꯣ꯫ ꯅꯣꯏꯒꯤ ꯐꯧꯗꯣ ꯍꯌꯦꯡ ꯕꯣꯔꯥ ꯑꯅꯤꯗꯪ ꯍꯦꯛ ꯂꯧꯖꯔꯨꯔꯥꯑꯣꯅ ꯍꯥꯏꯔꯝꯃꯦ꯫ ꯋꯥꯔ, ꯋꯥꯔ꯫ ꯆꯠꯈꯤ꯫ ꯌꯥ, ꯍꯩꯅ ꯂꯩꯊꯣꯛ꯫ ꯃꯥꯗꯣ ꯄ꯭ꯔꯖꯦꯟꯁ ꯑꯣꯐ ꯃꯥꯏꯟ ꯌꯥꯝ ꯐꯕꯖꯥꯠꯅꯤ꯫ ꯑꯁ, ꯌꯦꯡꯉꯣ, ꯏꯇꯥꯎ, ꯌꯥꯝ ꯊꯤꯅ ꯃꯥꯏ ꯅꯤꯄꯥꯗꯣ ꯕꯥꯕꯨꯖꯣꯡꯒ ꯌꯥꯝ ꯊꯤꯔꯝꯒꯅꯤ꯫ ꯁꯝꯅ ꯍꯥꯏꯔꯕꯗ, ꯃꯥꯏ ꯅꯨꯄꯤꯗꯨꯁꯨ ꯀꯌꯥ ꯁꯨꯅꯤꯡꯉꯝꯃꯣꯏ, ꯀꯌꯥ ꯌꯥꯝ ꯑꯐꯥꯎꯕꯤ, ꯌꯥꯝ ꯂꯛꯖꯔꯤꯒ ꯑꯣꯏꯔꯝꯒꯅꯤꯌꯦ꯫ ꯑꯣꯏꯔꯝ ꯇꯥꯔꯦ꯫ ꯑꯗꯨꯅ ꯃꯥꯅ ꯄꯦꯟꯗꯗꯅ ꯆꯩꯔꯛꯏꯕꯖꯥꯠꯅꯤ꯫ ꯈꯨꯆꯩ ꯑꯃꯒ ꯑꯣꯏꯅ ꯆꯩꯔꯝꯒꯅꯤꯌꯦ꯫ ꯍꯣꯏ, ꯆꯥ, ꯆꯥ, ꯆꯩꯔꯝꯒꯅꯤꯗ꯫ ꯑꯩ ꯂꯣꯏ ꯚꯥꯞ ꯇꯥꯔꯦ꯫ ꯁꯨꯅꯤꯡꯗꯕ, ꯃꯀꯦ ꯃꯃꯧ ꯑꯃꯧꯗ ꯁꯦꯝ ꯂꯩꯕꯁꯨ, ꯆꯤꯝꯕꯥꯟꯗ ꯄꯥꯎꯗꯔ ꯊꯥꯗꯅ, ꯅꯨꯃꯤꯠ ꯆꯨꯞꯄꯒꯤ ꯄꯥꯎꯗꯔ ꯊꯥꯗꯅ, ꯂꯤꯞꯁꯇꯤꯛ ꯇꯩꯗꯅ ꯂꯩꯕ ꯅꯨꯄꯤꯁꯨ ꯑꯃ ꯂꯩꯕꯅꯦ꯫ ꯑꯗꯨꯅ ꯄꯦꯟꯗꯅ ꯆꯩꯔꯦ, ꯈꯨꯆꯩ ꯑꯃ ꯑꯣꯏꯅꯒ ꯆꯩꯔꯝꯒꯅꯤ꯫ ꯑꯣ, ꯀꯔꯝꯕ ꯇꯝꯖꯧꯕ꯭ꯔꯥ? ꯃꯥ ꯆꯩꯗꯨꯕꯣ? ꯍꯥ? ꯃꯥ ꯅꯤꯄꯥꯅ ꯆꯩꯔꯝ ꯈꯨꯆꯨꯝꯗ, ꯈꯨꯆꯩꯗꯣ ꯑꯩ ꯈꯟꯕꯗ ꯎꯏꯌꯦ ꯄꯨꯛꯅꯤꯡꯗ꯫ ꯌꯥꯎꯔꯦ, ꯇꯥꯃꯣ꯫ ꯑꯦ, ꯑꯣꯛꯇꯕꯤ! ꯀꯣꯔꯧ ꯅꯣꯡꯖꯥ ꯈꯨꯗꯤꯡ ꯆꯔꯩ ꯐꯤꯅꯧ ꯍꯧꯅ ꯆꯦꯡꯂꯧ ꯁꯛꯇꯝ ꯁꯦꯝꯕꯤ꯫ ꯄꯅꯨꯡ ꯂꯦꯡꯄꯥꯟꯗꯧ ꯆꯦꯡꯂꯧ ꯁꯛꯄꯥꯟꯗꯧ ꯁꯦꯝꯕꯤ꯫ ꯆꯔꯩ ꯐꯤꯒꯨ ꯅꯨꯡꯒꯤ ꯎꯟꯕꯤ ꯄꯨꯛꯅꯤꯡ ꯃꯨꯟꯅ ꯄꯥꯏꯃꯤ ꯍꯤꯊꯧ ꯂꯥꯡꯕꯤ꯫ ꯆꯤꯡꯕꯥꯜ ꯂꯥꯡꯕꯜ ꯈꯣꯍꯤ ꯇꯣꯟꯅ ꯄꯨꯛꯅꯤꯡ ꯐꯤꯔꯣꯟ ꯍꯥꯏꯕꯤ꯫ ꯆꯤꯡꯕꯥꯜ ꯃꯀꯥ ꯐꯥꯛꯅ ꯃꯤꯅꯣꯛꯄꯤ꯫ ꯄꯥꯏꯃ ꯂꯧꯊꯣꯛ ꯀꯣꯏꯊꯥꯅ ꯍꯩꯔꯥꯡ ꯂꯝꯂꯥꯡ ꯆꯥꯒꯟꯕꯤ꯫ ꯇꯥꯎꯖꯤꯡ ꯂꯝꯅꯕꯤ꯫ ꯅꯊꯪꯅ ꯂꯩꯕꯨ ꯇꯨꯡꯗ ꯊꯝꯃꯒ ꯆꯦꯡꯂꯧ ꯁꯛꯇꯝ ꯁꯦꯝꯕꯤ꯫ ꯇꯝꯕ ꯃꯤꯔꯥ ꯂꯣꯏꯔꯒ ꯃꯤꯃꯩ ꯀꯥꯔ ꯂꯥꯡꯅ ꯃꯤꯆꯤ ꯅꯣꯡꯊꯥꯡ ꯀꯣꯛꯄꯤ꯫ ꯄꯥꯈꯪ ꯃꯊꯣꯠ ꯀꯥꯔꯛꯄ ꯎꯔꯒ ꯄꯨꯛꯅꯤꯡ ꯑꯄꯥꯝ ꯆꯪꯅ ꯄꯥꯏꯃꯤ ꯏꯔꯥꯡ ꯍꯧꯕꯤ꯫ ꯑꯣꯛꯇꯕꯤ ꯍꯥꯏꯒꯦꯗ ꯆꯦꯡ ꯀꯦꯖꯤ 1 ꯆꯥꯔ ꯄꯨꯛ ꯊꯟꯗꯕꯤ ꯑꯣꯛꯇꯕꯤ ꯂꯩꯊꯣꯛꯈꯤ꯫ ꯁꯤꯕꯨ ꯀꯔꯤꯒꯨꯝꯕ ꯍꯪꯖꯒꯦꯕ꯫ ꯀꯔꯤ ꯑꯣꯏꯔꯝꯅꯣ? ꯑꯩꯈꯣꯏ ꯚꯥꯏ ꯀꯔꯤꯝꯇ ꯍꯪꯖꯒꯦꯕ꯫ ꯍꯣꯏ꯫ ꯁꯤꯕꯨ ꯑꯩꯈꯣꯏꯒꯤ ꯀꯦꯁꯦꯠ ꯑꯝꯇ ꯍꯪꯖꯒꯦꯕ꯫ ꯀꯦꯁꯦꯠ? ꯍꯣꯏ꯫ ꯌꯥꯅꯤ, ꯂꯧꯕꯤꯕ ꯌꯥꯅꯤ꯫ ꯁꯣꯝꯒꯤꯗꯤ ꯑꯩꯈꯣꯏ ꯁꯨꯝ ꯇꯥꯖꯕꯗ ꯃꯩꯒꯤꯁꯨ ꯚꯦꯔꯥꯏꯇꯤ, ꯃꯩ ꯂꯥꯛꯇ꯭ꯔꯁꯨ ꯑꯗꯨꯝ ꯃꯤ ꯑꯗꯨꯝ ꯂꯩꯌꯦ, ꯁꯛꯅ ꯈꯣꯠꯅꯕ ꯂꯣꯏ ꯂꯩꯌꯦꯅ ꯄꯥꯎ ꯇꯥꯖꯩꯌꯦꯕ꯫ ꯂꯩꯖꯩ, ꯂꯩꯖꯩ꯫ ꯑꯣ, ꯑꯗꯨꯗꯤ ꯀꯦꯁꯦꯠ ꯑꯝꯇ, ꯑꯩꯈꯣꯏꯒꯤ ꯅꯨꯡꯁꯤ ꯅꯨꯡꯉꯣꯟꯒꯤ ꯀꯦꯁꯦꯠ ꯑꯃ ꯌꯥꯝ ꯅꯨꯡꯁꯤꯕ ꯑꯃꯒꯤ, ꯀꯔꯤ ꯃꯇꯥꯡꯅꯣ ꯑꯝꯇ ꯍꯥꯏꯕꯤꯌꯨ꯫ ꯈꯨꯂꯪ ꯏꯁꯩꯔꯣ? ꯈꯨꯂꯪ ꯏꯁꯩ꯫ ꯈꯨꯂꯪ ꯏꯁꯩ ꯑꯣꯏꯅ? ꯑꯣ꯫ ꯑꯣ, ꯈꯨꯂꯪ ꯏꯁꯩ꯫ ꯑꯩꯈꯣꯏꯒꯤ ꯁꯅꯥꯄꯥ ꯎꯇ꯭ꯔꯥꯄꯥꯠ ꯍꯥꯏꯗꯣ꯫ ꯌꯥꯎꯔꯤꯅꯦ? ꯌꯥꯎꯔꯤ꯫ ꯊꯥꯖꯔꯛꯎꯔꯣ? ꯃꯅꯥꯎ ꯑꯝꯇ ꯌꯦꯡꯖꯒꯦꯕ꯫ ꯐꯅꯤ, ꯊꯥꯖꯒꯦꯀꯣ, ꯇꯥꯕꯤꯌꯨꯀꯣ꯫ ꯍꯣꯏ꯫ ꯍꯣꯏ, ꯏꯕꯦꯝꯃ ꯅꯨꯡꯁꯤꯕꯤ, ꯊꯥꯡꯂꯩ ꯃꯥꯜꯒꯤ ꯃꯆꯥꯁꯨ ꯄꯥꯝꯃꯨꯕꯤ ꯅꯪ꯫ ꯍꯣꯏ, ꯏꯕꯦꯝꯃ ꯄꯥꯈꯪ ꯊꯋꯥꯏ ꯃꯅꯤ ꯑꯣꯏꯕꯤ ꯅꯪꯕꯨ꯫ ꯂꯩꯀꯥꯏ ꯆꯤꯅꯦꯝꯅ ꯁꯅꯥꯄꯥ ꯎꯇ꯭ꯔꯥꯄꯥꯠꯀꯤ ꯊꯔꯣꯏ ꯂꯦꯝꯐꯨ ꯃꯔꯥ ꯇꯂꯦ ꯇꯂꯦ ꯃꯇꯕꯨ ꯉꯥꯡꯅꯕꯗꯤꯅꯤ ꯆꯤꯅꯤ ꯃꯇꯨꯝ꯫ ꯍꯥꯏ ꯏꯕꯦꯝꯃ ꯅꯨꯡꯁꯤꯕꯤ, ꯁꯅꯥꯄꯥ ꯎꯇ꯭ꯔꯥꯄꯥꯠꯀꯤ ꯊꯔꯣꯏ ꯂꯦꯝꯐꯨ ꯃꯔꯥ ꯇꯠꯄꯤ ꯑꯣꯏꯔꯝꯗ꯭ꯔꯤꯅꯤ ꯆꯥꯛꯊꯦꯛꯄꯤ ꯅꯪꯕꯨ꯫ ꯍꯥꯏ ꯏꯕꯦꯝꯃ ꯅꯨꯡꯁꯤꯕꯤ ꯃꯤꯃꯆꯥ ꯊꯝꯕꯥ ꯃꯃꯤꯅꯪꯒ ꯂꯥꯏꯕꯛ ꯊꯤꯕ ꯈꯨꯌꯨ ꯑꯩꯒ ꯅꯨꯡꯁꯤꯒꯤ ꯄ꯭ꯔꯦꯝꯒꯤ ꯊꯧꯔꯤ ꯇꯠꯄ ꯑꯣꯏꯔꯝꯃꯤꯅꯤ ꯂꯣꯌꯨꯝꯕꯤ꯫ ꯍꯥꯏ ꯏꯕꯦꯝꯃ ꯅꯨꯡꯁꯤꯕꯤ ꯅꯨꯖꯥ ꯅꯪꯒꯤ ꯊꯝ ꯈꯟꯕꯗ ꯄꯥꯈꯪ ꯂꯥꯏꯕꯛ ꯊꯤꯕꯗꯤ ꯆꯥꯅꯕ ꯂꯥꯒꯨꯝ ꯀꯪꯂꯦ꯫ ꯑꯣ ꯁꯦꯝꯕ ꯆꯔꯤꯒꯨꯝ ꯃꯜꯂꯦ, ꯃꯜꯂꯦ꯫ ꯑꯣ ꯃꯟꯗꯨꯅ ꯂꯩꯍꯧꯔꯤꯅꯤ ꯄꯥꯝꯃꯨꯃꯤꯟꯅꯕꯨ꯫ ꯃꯔꯝ ꯑꯁꯤꯅ ꯍꯟꯗꯛꯀꯤ ꯃꯄꯣꯛꯇ ꯊꯨꯡꯅꯗ꯭ꯔꯕꯁꯨ ꯍꯌꯦꯡ ꯑꯃꯨꯛꯀꯤ ꯃꯄꯣꯛꯇ ꯆꯦꯛꯂꯥ ꯂꯪ ꯈꯨꯅꯨ ꯑꯣꯏꯅ ꯄꯣꯛꯂꯒ ꯄꯥꯃꯦꯟ ꯇꯂꯥ ꯎꯁꯥ ꯑꯃꯠꯇꯗ ꯇꯣꯡꯃꯤꯟꯅꯔꯒ ꯆꯦꯛꯂꯥꯒꯤ ꯄꯟꯆꯣꯡ ꯁꯨꯔꯒ ꯂꯣꯏꯅꯅ ꯀꯨꯀ꯭ꯔꯨ, ꯀ꯭ꯔꯨ, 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 ꯆꯀꯨꯀꯨ, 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 ꯆꯀꯨꯀꯨ꯫ ꯀꯦꯁꯦꯠ ꯆꯞꯄꯦ꯫ ꯀꯦꯁꯦꯠ ꯆꯞꯄꯦ꯫ ꯀꯦꯁꯦꯠ ꯆꯞꯄ ꯃꯥꯜꯂꯦ꯫ ꯀꯦꯁꯦꯠ ꯆꯞꯄꯦ꯫ ꯍꯧꯖꯤꯛꯀꯤꯗꯨꯔꯣ? ꯀꯦꯁꯦꯠ ꯆꯞꯄꯦ꯫ ꯀꯦꯁꯦꯠ ꯆꯞꯄ ꯅꯠꯇꯦ꯫ ꯀꯔꯤꯅꯣ? ꯀꯩꯅꯣꯅꯦ, ꯍꯧꯖꯤꯛ ꯈꯣꯡꯉꯤꯕ ꯂꯪꯈꯨꯅꯨꯗꯣ, ꯑꯗꯨꯅ ꯁꯨꯝ ꯈꯣꯡꯊꯔꯛꯄꯗꯨꯗ ꯉꯁꯥꯏꯒꯤ ꯑꯗꯨ ꯂꯣꯏꯔꯕ꯭ꯔꯥ? ꯑꯅꯧꯕ ꯈꯣꯡꯊꯔꯛꯄ꯫ ꯍꯧꯖꯤꯛꯀꯤ ꯆꯀꯨꯀꯨ, ꯆꯀꯨꯀꯨ ꯍꯥꯏꯗꯣ꯫ ꯑꯣ, ꯑꯗꯨ ꯂꯣꯏꯔꯕ? ꯑꯣ, ꯀꯦꯁꯦꯠ ꯆꯞꯄ ꯅꯠꯇꯦ꯫ ꯅꯠꯇꯦꯕ? ꯑꯣ, ꯑꯗꯨꯗꯤ ꯃꯗꯨ ꯂꯧꯖꯔꯒꯦ꯫ ꯑꯣ, ꯌꯥꯅꯤ, ꯌꯥꯅꯤ꯫ ꯂꯧꯕꯤꯌꯨ, ꯂꯧꯕꯤꯌꯨ, ꯌꯥꯅꯤ, ꯂꯧꯕꯤꯌꯨ꯫ ꯑꯩ ꯀꯔꯤꯝꯇ ꯍꯪꯖꯒꯦꯕ꯫ ꯀꯔꯤ? ꯏꯅꯥꯛ ꯈꯨꯟꯅꯕꯒꯤ ꯇ꯭ꯔꯦꯅꯤꯡ ꯆꯠꯄ ꯀꯦꯁꯦꯠ ꯌꯥꯎꯔꯤꯗꯣ, ꯌꯥꯎꯕꯤꯕ꯭ꯔꯣ? ꯑꯣ, ꯑꯗꯨ ꯌꯥꯎꯕꯤꯔꯤꯕ꯭ꯔꯣ? ꯏꯅꯥꯛ ꯈꯨꯟꯕꯒꯤ? ꯂꯩꯅꯤ꯫ ꯏꯅꯥꯛ ꯈꯨꯟꯕꯒꯤ ꯇ꯭ꯔꯦꯅꯤꯡꯗꯣ꯫ ꯍꯣꯏ, ꯍꯣꯏ꯫ ꯏꯇꯥꯎ, ꯑꯗꯨ ꯅꯣꯏ ꯏꯅꯥꯛ ꯑꯝꯇ ꯊꯥꯕꯤꯔꯛꯎꯕ꯫ ꯊꯥꯖꯔꯛꯀꯦ꯫ ꯑꯗꯨ ꯂꯧꯕꯤꯒꯦꯔꯥ? ꯑꯁ, ꯃꯗꯨꯗ ꯊꯤꯅꯈ꯭ꯔꯦ ꯍꯧꯖꯤꯛ ꯃꯇꯝꯗ꯫ ꯏꯅꯥꯛ ꯈꯨꯟꯅꯕꯒꯤ ꯀꯦꯁꯦꯠꯇꯨ ꯅꯠꯇ꯭ꯔꯣ? ꯌꯥꯔꯦ, ꯊꯥꯖꯒꯦꯀꯣ꯫ ꯍꯩꯃꯥ꯫ ꯏꯇꯥꯎ! ꯏꯇꯥꯎ, ꯏꯇꯥꯎ꯫ ꯏꯇꯥꯎ! ꯏꯇꯥꯎ, ꯏꯇꯥꯎ꯫ ꯑꯁꯤ ꯑꯩꯈꯣꯏ ꯑꯍꯨꯝꯁꯦ ꯎꯅꯗꯕ ꯀꯨꯏꯔꯦꯗ꯫ ꯀꯨꯏꯔꯦꯗ ꯎꯅꯗꯕ꯫ ꯏꯇꯥꯎ, ꯅꯣꯏꯁꯦ ꯅꯪꯉꯦꯗ꯫ ꯑꯁ, ꯑꯩꯈꯣꯏꯁꯦ ꯋꯥꯔꯦꯗ꯫ ꯂꯥꯏꯔꯔꯦ꯫ ꯅꯪꯗꯤ ꯈꯔ ꯐꯔꯦ ꯄꯥꯎ ꯇꯥꯏ꯫ ꯈꯔ ꯅꯠꯇꯦꯅꯦ, ꯌꯥꯝ ꯐꯔꯕꯅꯤꯅꯦ꯫ ꯏꯕꯥꯅꯤꯗꯤ ꯅꯪꯉꯦꯗ꯫ ꯅꯕꯥꯅꯤ ꯅꯪꯗꯗꯦ ꯀꯩꯅꯣ, ꯅꯣꯏ ꯅꯕꯥꯅꯤ ꯁꯤꯂꯤ ꯆꯥꯔꯤꯁꯤ ꯈꯜꯂꯨꯗ ꯅꯣꯛ ꯅꯣꯛꯅꯤꯡꯉꯤꯅꯦ꯫ ꯅꯪꯗꯤ ꯀꯔꯝꯍꯥꯏꯅ ꯇꯧꯔꯒ ꯅꯨꯡꯉꯥꯏ ꯌꯥꯏꯐꯔꯤꯅꯣ? ꯑꯩꯈꯣꯏ ꯖꯄꯥꯟ ꯄꯣꯂꯤꯁꯇꯔ ꯐꯨꯔꯤꯠꯀ ꯂꯤꯠꯇꯅ, ꯘꯔꯤꯒ ꯁꯤꯗꯅ, ꯁꯅꯥ ꯈꯨꯗꯣꯞ, ꯀꯣꯔꯤ ꯈꯨꯗꯣꯞꯀ ꯁꯤꯗꯅ꯫ ꯀꯔꯤꯗꯩ ꯅꯨꯡꯉꯥꯏꯈ꯭ꯔꯤꯅꯣ ꯁꯤꯕꯣ? ꯅꯣꯏ ꯚꯥꯞ ꯇꯥꯗ꯭ꯔꯤꯕ꯭ꯔꯣ? ꯑꯩꯈꯣꯏ ꯅꯪꯉꯦ, ꯏꯕꯥꯅꯤ ꯌꯥꯝ ꯅꯪꯉꯦ꯫ ꯌꯦꯡꯉꯣ, ꯑꯩ ꯀꯥꯔ ꯖꯤꯞꯀ ꯂꯩꯔꯦꯗꯅ꯫ ꯂꯩꯔꯦ꯫ ꯕꯤꯜꯗꯤꯡ ꯗꯣꯂꯥꯟꯒ ꯁꯥꯔꯦꯗꯅ꯫ ꯍꯣꯏ꯫ ꯈꯪꯍꯧꯄꯣꯠꯇꯦ ꯃꯤꯑꯣꯏꯕꯁꯦ꯫ ꯅꯨꯡꯉꯥꯏꯕꯅꯦ, ꯁꯅꯦꯗ ꯅꯨꯡꯉꯥꯏꯕꯅꯦꯕ꯫ ꯃꯥꯅꯦ, ꯃꯥꯅꯦ꯫ ꯈꯨꯗꯤ ꯑꯃꯨꯛ ꯊꯤꯗ ꯅꯨꯡꯉꯥꯏꯕꯅꯦꯕꯅꯦ꯫ ꯍꯣꯏ꯫ ꯁꯦ, ꯇ꯭ꯔꯦꯅꯤꯡ ꯑꯃ ꯂꯩꯔꯦ꯫ ꯇ꯭ꯔꯦꯅꯤꯡ? ꯑꯁ, ꯃꯗꯨ ꯇ꯭ꯔꯦꯅꯤꯡꯗꯨ ꯌꯥꯎꯍꯧ ꯇꯥꯔꯦ꯫ ꯁꯦ, ꯏꯅꯥꯛ ꯈꯨꯟꯕꯒꯤ ꯇ꯭ꯔꯦꯅꯤꯡ ꯑꯃ ꯂꯩꯔꯦꯕ꯫ ꯑꯧ, ꯑꯧ꯫ ꯑꯁꯤ ꯆꯠꯂꯣ꯫ ꯏꯅꯥꯛ ꯈꯨꯟꯕꯒꯤ ꯇ꯭ꯔꯦꯅꯤꯡ? ꯑꯧ꯫ ꯉꯥꯏꯈꯣꯅꯦ, ꯀꯔꯝꯍꯥꯏꯅ ꯇꯧꯖ? ꯀꯅꯥ, ꯂꯨꯄꯥ ꯀꯌꯥ ꯇꯤꯡꯅꯤ? ꯂꯨꯄꯥ ꯀꯌꯥ ꯄꯤꯅꯤ? ꯂꯨꯄꯥꯁꯦ ꯃꯁꯤ, ꯂꯨꯄꯥ ꯋꯥ ꯂꯩꯇꯦ꯫ ꯃꯁꯤ ꯂꯨꯄꯥꯁꯦ ꯍꯌꯦꯡ ꯃꯥꯁꯤ ꯐꯣꯝ ꯊꯥꯖꯤꯜꯂꯒ꯫ ꯇ꯭ꯔꯦꯅꯤꯡ ꯆꯠꯂꯒ꯫ ꯀꯩꯅꯣ, ꯍꯧꯖꯤꯛ ꯐꯣꯝ ꯊꯥꯔꯕ꯭ꯔꯣ? ꯐꯣꯝꯗꯣ? ꯐꯣꯝ ꯊꯥꯔꯦ꯫ ꯊꯥꯔꯦ꯫ ꯊꯥꯔꯦ, ꯊꯥꯔꯦ꯫ ꯀꯥꯏ ꯊꯥꯔꯤꯕ? ꯐꯣꯝꯔꯣ? ꯁꯦ ꯀꯩꯁꯥꯝꯗꯣ ꯑꯔꯥꯡꯒꯥꯏꯒꯤ ꯍꯣꯇꯦꯜꯗ꯫ ꯑꯣ, ꯑꯁꯤꯒꯤ ꯐꯣꯝꯁꯦ? ꯑꯧ꯫ ꯑꯔꯥꯡꯒꯥꯏꯗ? ꯑꯧ, ꯀꯩꯁꯥꯝꯊꯣꯡ ꯑꯔꯥꯡꯒꯥꯏ ꯍꯣꯇꯦꯜ ꯐꯪꯉꯅꯤ꯫ ꯑꯗꯣ, ꯑꯔꯥꯡꯒꯥꯏꯗꯤ ꯌꯨꯝꯅꯥꯛ ꯃꯃꯤꯡꯗꯤ ꯂꯩꯇꯦ, ꯌꯥꯝ ꯂꯥꯡꯕ ꯖꯥꯠꯂꯣ? ꯑꯣ, ꯌꯥꯝ ꯂꯥꯡꯕ, ꯑꯩ ꯃꯌꯥꯝ ꯑꯣꯝꯁꯤꯟꯐꯝꯗꯣ꯫ ꯑꯣ, ꯃꯌꯥꯝ ꯆꯪꯐꯝꯗꯣ, ꯃꯌꯥꯝ ꯆꯪꯐꯝꯗꯣ꯫ ꯑꯣ, ꯑꯔꯥꯡꯒꯥꯏ ꯀꯧꯋꯦ꯫ ꯑꯣ, ꯑꯔꯥꯡꯒꯥꯏꯗꯣ꯫ ꯃꯥꯒꯤ ꯇ꯭ꯔꯦꯅꯤꯡꯒꯤ ꯃꯔꯝꯗꯤ ꯀꯔꯤ? ꯃꯥ ꯐꯣꯝꯁꯦ꯫ ꯀꯣꯏꯁꯟꯗꯤ? ꯐꯣꯝꯗꯨꯗ ꯃꯃꯜ ꯂꯣꯏ ꯊꯥꯔꯝꯃꯅꯦꯕꯀꯣ꯫ ꯃꯁꯤ ꯁꯨꯃꯥꯏꯅ ꯇꯧꯔꯕ, ꯃꯁꯤ ꯇ꯭ꯔꯦꯅꯤꯡꯁꯤ ꯌꯥꯝ ꯂꯨꯏꯌꯦꯕ꯫ ꯃꯁꯤ ꯑꯩꯅ ꯁꯣꯏꯔꯤꯕꯁꯦ ꯑꯍꯨꯝ ꯃꯔꯤꯔꯛ ꯁꯣꯏꯔꯕꯅꯦ꯫ ꯑꯩ, ꯃꯣꯏꯁꯦ ꯄꯣꯏꯟ ꯃꯉꯥ ꯂꯩꯌꯦꯕ꯫ ꯀꯔꯤ, ꯀꯔꯤ? ꯍꯩꯅꯥꯝ ꯂꯣꯖꯤꯃ꯫ ꯀꯔꯤ? ꯍꯩꯅꯥꯝ ꯂꯣꯖꯤꯃ꯫ ꯍꯩꯖꯅꯥꯝ ꯂꯣꯖꯤ꯫ ꯑꯗꯒꯤ, ꯑꯗꯨ ꯀꯥꯎꯅꯨꯀꯣ꯫ ꯑꯗꯒꯤ ꯉꯥꯡꯖꯅꯥꯝ ꯂꯣꯖꯤꯃ꯫ ꯉꯥꯡꯖꯅꯥꯝ ꯂꯣꯖꯤ꯫ ꯑꯗꯩ ꯂꯧꯖꯅꯥꯝ ꯂꯣꯖꯤꯃ꯫ ꯂꯧꯖꯅꯥꯝꯂꯣꯖꯤ꯫ ꯂꯣꯖꯤ꯫ ꯑꯗꯒꯤ ꯄꯨꯖꯅꯥꯝ ꯂꯣꯖꯤꯃ꯫ ꯑꯗꯩ ꯂꯥꯁꯇ ꯅꯞꯖꯅꯥꯝ ꯂꯣꯖꯤꯃ꯫ ꯑꯗꯣ ꯏꯇꯥꯎꯕꯤ, ꯅꯪꯗꯤ ꯉꯥꯡ ꯁꯛꯄ ꯌꯥꯝ ꯐꯕꯅꯤꯅ ꯉꯥꯡꯅꯥꯝꯂꯣꯖꯤꯗꯤ ꯅꯪ ꯄꯥꯁ ꯇꯧꯅꯤ꯫ ꯑꯩꯁꯦ? ꯌꯥꯝ ꯂꯥꯏꯅ ꯄꯥꯁ ꯇꯧꯅꯤ꯫ ꯑꯗꯨꯒ ꯏꯇꯥꯎꯕꯤ ꯅꯪꯅ ꯂꯧꯖꯤꯅꯥꯝꯂꯣꯖꯤꯗꯣ꯫ ꯂꯧꯖꯤꯅꯥꯝ꯫ ꯑꯗꯨꯗꯤ ꯐꯩ, ꯄꯥꯝꯃꯤ ꯑꯩꯁꯨ꯫ ꯅꯍꯥꯟꯁꯨ ꯅꯪꯒꯤ ꯏꯕꯥꯅꯤ ꯈ꯭ꯋꯥꯏꯔꯝꯕꯟ ꯕꯖꯥꯔ ꯆꯠꯃꯤꯟꯅ ꯀꯣꯂꯣꯝ ꯌꯦꯡꯃꯤꯟꯅꯔꯒ ꯅꯪ ꯅꯥꯔꯣꯟ ꯑꯃ ꯁꯠꯂꯤ꯫ ꯑꯗꯨ ꯂꯧꯕꯅꯤꯅꯦ ꯀꯩꯅꯣ꯫ ꯅꯪ ꯂꯧꯖꯤꯅꯥꯝꯂꯣꯖꯤ ꯍꯩꯅꯦꯕ꯫ ꯑꯗꯨ ꯌꯥꯝ ꯂꯥꯏ ꯄꯥꯁ ꯇꯧꯅꯤ꯫ ꯀꯃꯥꯏꯅ ꯇꯧꯒꯦ? ꯑꯝꯇ ꯂꯤꯌꯨ ꯇꯥꯁꯦ꯫ ꯑꯗꯨꯗꯤ ꯅꯕꯥꯅꯤ ꯍꯩ, ꯑꯇꯩ ꯃꯤ ꯌꯥꯝ ꯂꯨꯏ꯫ ꯉꯥꯏꯈꯣꯅꯦ, ꯇ꯭ꯔꯦꯅꯤꯡ ꯁꯦꯟꯇꯔꯗꯤ ꯀꯥꯏ ꯇꯥꯔꯤꯕ? ꯑꯝꯇ ꯉꯥꯏꯈꯣ, ꯇ꯭ꯔꯦꯅꯤꯡ ꯁꯦꯟꯇꯔ ꯍꯥꯏꯖꯤꯜꯂꯛꯀꯦ꯫ ꯑꯝꯇ ꯂꯣꯏꯁꯤꯒꯦ꯫ ꯅꯞꯅꯥꯝꯂꯣꯖꯤꯁꯦ꯫ ꯃꯁꯤꯗꯅꯤ ꯑꯩ ꯌꯥꯝ ꯂꯨꯔꯤꯁꯦ꯫ ꯅꯞꯅꯥꯝꯂꯣꯖꯤꯗꯣ꯫ ꯌꯥꯝ ꯂꯨꯏꯌꯦꯕ꯫ ꯃꯁꯤꯅꯤ ꯑꯩꯉꯣꯟꯗ ꯐꯦꯜ ꯑꯣꯏꯔꯤꯁꯦ꯫ ꯃꯁꯤ ꯁꯕꯖꯦꯛꯁꯤꯗ ꯑꯩꯅ ꯑꯁ, ꯇ꯭ꯔꯦꯅꯤꯡ ꯆꯠꯄꯁꯦ ꯀꯅꯥꯒꯤ ꯁꯦꯀ꯭ꯔꯦꯇꯔꯤꯗ ꯑꯃꯨꯛ ꯆꯠꯂꯦ꯫ ꯑꯗꯒꯤ PW ꯑꯃꯨꯛ ꯆꯠꯂꯦ꯫ ꯄ꯭ꯔꯥꯏꯚꯦꯠ ꯇꯝꯃꯤꯅꯤꯀꯣ ꯑꯩ ꯍꯥꯏꯁꯦ꯫ ꯄ꯭ꯔꯥꯏꯚꯦꯠ ꯇꯝꯃꯤꯅꯣ꯫ ꯃꯁꯤ ꯒꯔ ꯖꯥꯠ ꯖꯥꯠ ꯇꯝꯅ ꯆꯠꯂꯤꯀꯣ꯫ ꯃꯗꯨꯗꯒꯤ ꯑꯩꯅ ꯐꯣꯝꯁꯦ ꯇꯥꯛ ꯄꯥꯁ ꯇꯧꯔꯒꯦꯅ ꯃꯗꯨ ꯐꯣꯝꯗ ꯁꯦꯀ꯭ꯔꯦꯇꯔꯤ ꯆꯠꯂꯨꯔꯒ ꯍꯜꯂꯛꯑꯒ ꯃꯗꯨꯒꯤ ꯐꯣꯝꯁꯦ ꯊꯥꯖꯤꯜꯂꯒ ꯐꯣꯝ ꯊꯥꯖꯤꯟꯁꯦ ꯁꯥꯠ ꯊꯥꯖꯤꯟꯕꯅꯦ꯫ ꯐꯣꯝ ꯊꯥꯐꯝ ꯈꯪꯉꯕꯣ? ꯀꯔꯝꯕ ꯇ꯭ꯔꯦꯅꯤꯡ ꯁꯦꯟꯇꯔꯕꯣ? ꯇ꯭ꯔꯦꯅꯤꯡ ꯁꯦꯟꯇꯔꯕꯣ? ꯑꯦꯔꯥ, ꯕꯣꯄꯣꯔꯥꯒꯤ ꯗ ꯂꯩꯕ ꯌꯣꯠꯅ ꯒꯦꯠ ꯄꯥꯟꯕ, ꯁꯤꯐꯥꯏꯒ ꯁꯪꯕ꯫ ꯑꯦꯔꯥ, ꯅꯍꯥꯟ ꯏꯕꯥꯅꯤ ꯆꯠꯇ ꯕꯥꯕꯨꯄꯨꯔꯥ꯫ ꯑꯣ, ꯕꯥꯕꯨꯄꯨꯔꯥ꯫ ꯕꯥꯕꯨꯄꯨꯔꯥ꯫ ꯑꯣ, ꯕꯥꯕꯨꯄꯨꯔꯥ꯫ ꯑꯣ, ꯑꯗꯨꯗ꯫ ꯁꯤꯐꯥꯏ ꯃꯌꯥꯝ ꯉꯥꯛꯏꯕ꯭ꯔꯣ? ꯑꯣ, ꯃꯗꯨꯗ ꯐꯣꯝꯗꯨꯗ ꯊꯥꯖꯤꯜꯂꯦꯗꯅ꯫ ꯐꯣꯝ ꯊꯥꯖꯤꯜꯂꯦꯅ, ꯐꯣꯝ ꯑꯃ ꯃꯣꯏꯅ ꯂꯧꯍꯧꯔꯕ, ꯃꯣꯏꯅ ꯁꯕꯃꯤꯠ ꯇꯧꯍꯧꯔꯕ꯫ ꯃꯗꯨ ꯃꯣꯏꯅ ꯁꯣꯏꯃꯩ ꯀꯔꯤꯒꯨꯝꯕ ꯆꯦꯅꯤꯡ ꯑꯃ ꯄꯤꯔꯛꯀꯅꯦꯕ꯫ ꯃꯗꯨ ꯄꯤꯔꯗꯤ ꯅꯣꯏ ꯌꯥꯔꯦ, ꯊꯧꯔꯥꯡ ꯇꯧꯕ ꯄꯩꯁꯥꯁꯤ꯫ ꯚꯥꯔꯤꯗ ꯄꯩꯁꯥ ꯇꯧꯔꯦ, ꯑꯗꯨꯗꯒꯤ ꯍꯤꯡꯒꯣꯜ ꯕꯟꯗꯣꯞ ꯊꯝꯃꯣ ꯌꯥꯔꯦ꯫ ꯑꯗꯒꯤ ꯂꯧ ꯕꯟꯗꯣꯞ ꯇꯧꯔꯣ ꯌꯥꯔꯦ꯫ ꯃꯗꯨꯒꯤ ꯃꯗꯨꯗ ꯄꯥꯁ ꯍꯦꯛ ꯇꯧꯈ꯭ꯔꯦ ꯅꯣꯏ, ꯑꯩꯗ ꯑꯣꯏꯅ ꯑꯗꯨꯝ ꯈꯨꯜꯂꯅꯦꯕ꯫ ꯑꯣ, ꯑꯝꯇ ꯑꯥꯔꯊꯗꯣ ꯑꯝꯇ ꯍꯜꯂꯣ, ꯃꯊꯪ ꯂꯧꯖꯅꯥꯝ ꯄꯨꯖꯅꯥꯝ ꯍꯥꯏꯁꯦ ꯀꯃꯥꯏꯅ ꯇꯧꯖꯥꯠꯅꯣ? ꯂꯧꯖꯅꯥꯝ ꯍꯥꯏꯁꯤꯅ ꯃꯤꯉꯣꯟꯗꯩ ꯂꯧ ꯂꯧꯊꯣꯛꯄꯅꯤꯗ꯫ ꯌꯥꯅꯤꯡ ꯅꯠꯇ꯭ꯔꯥ? ꯍꯦꯛ ꯃꯤ ꯃꯌꯨꯝ ꯆꯠꯂꯁꯨ, "ꯅꯪꯒꯤ ꯃꯔꯣꯏꯁꯦ ꯃꯀꯥ ꯑꯝꯇ ꯆꯥꯒꯦꯕ, ꯅꯪ ꯃꯌꯥꯡ ꯃꯇꯣꯟꯁꯦ ꯑꯃꯅꯤꯗ ꯆꯥꯒꯦꯕ"꯫ ꯍꯦꯛ ꯆꯠꯂꯨꯕꯗꯣ ꯃꯤ ꯍꯤꯡꯒꯣꯜꯗ ꯀꯣꯏꯔꯨ ꯌꯦꯡꯉ ꯑꯃ ꯍꯦꯛ ꯑꯩ ꯂꯧ ꯂꯧ ꯍꯥꯏꯔꯛꯀꯅꯤ꯫ ꯑꯃ ꯇꯥꯔꯗꯤ ꯑꯗꯨꯝ ꯂꯧꯖꯅꯥꯝ ꯍꯥꯏꯗꯣ꯫ ꯑꯗꯨ ꯂꯧꯖꯅꯥꯝ꯫ ꯂꯧꯖꯅꯥꯝ ꯂꯣꯖꯤ꯫ ꯂꯧꯖꯅꯥꯝ ꯃꯗꯨ ꯂꯣꯖꯤ꯫ ꯄꯥꯁ ꯇꯧꯒꯗꯕꯅꯦꯕ꯫ ꯄꯥꯁ ꯇꯧꯒꯗꯕ꯫ ꯄꯨꯖꯅꯥꯝ ꯍꯥꯏꯁꯤꯅ ꯀꯃꯥꯏꯅ ꯇꯧꯕ? ꯄꯨꯖꯅꯥꯝ꯫ ꯄꯨꯖꯅꯥꯝ꯫ ꯃꯤꯉꯣꯟꯗ, "ꯑꯁ, ꯑꯣꯖꯥꯕꯨ, ꯈꯨꯔꯥꯕꯨ, ꯅꯪ ꯀꯩꯅꯣ ꯄꯩꯁꯥ ꯂꯩ, ꯈꯤꯇ ꯄꯨꯖꯒꯦꯕ ꯌꯥꯔꯒꯗꯤ ꯑꯩ ꯁꯨꯃꯥꯏꯅ ꯇꯧ"꯫ ꯍꯦ ꯁꯩꯇ ꯂꯥꯏꯒ ꯁꯣꯟꯒꯗꯧꯅꯤ꯫ ꯍꯦ ꯁꯩꯇ, ꯁꯩꯇ ꯍꯥꯏꯁꯦ, ꯁꯩꯇꯤꯌꯣ ꯍꯥꯏꯌꯨꯀꯣ꯫ ꯁꯩꯇꯤꯌꯣ ꯍꯥꯏꯌꯣ꯫ ꯁꯩꯇ ꯍꯥꯏꯅꯨꯀꯣ꯫ ꯁꯩꯇ ꯍꯥꯏꯗꯤ ꯁꯩꯇ ꯑꯗꯨꯝ ꯇꯥꯅꯤ꯫ ꯁꯩꯇꯤꯌꯣ꯫ ꯁꯩꯇꯤꯌꯣ꯫ ꯇꯤꯌꯣ, ꯇꯤꯌꯣ, ꯁꯩꯇꯤꯌꯣ꯫ ꯁꯩꯇꯤꯌꯣ, ꯑꯩ ꯁꯣꯏꯔꯦ ꯁꯤꯡꯁꯦ ꯍꯣꯔꯦꯟ ꯍꯥꯏꯌꯨ꯫ ꯍꯦꯛꯇ ꯑꯗꯨꯝ ꯌꯥꯔꯦ ꯄꯨꯕ꯫ ꯑꯗꯨꯝ ꯑꯗꯨꯃꯥꯏꯅ ꯇꯧꯔꯦ꯫ ꯋꯥꯁꯛꯄꯁꯨ ꯃꯈꯜ ꯌꯥꯝꯃꯤꯌꯦ꯫ ꯍꯣꯏ꯫ ꯏꯄꯥ ꯏꯄꯨ ꯅꯣꯏ ꯇꯥꯏꯅꯤ꯫ ꯏꯄꯥ ꯏꯄꯨ ꯅꯣꯏ ꯇꯥꯏꯅꯤ ꯍꯥꯏꯕ꯫ ꯏꯄꯥ ꯏꯄꯨ ꯅꯣꯔꯣꯛ ꯇꯥꯅꯤ ꯍꯥꯏꯔꯨꯔꯗꯤ ꯌꯥꯗꯦ꯫ ꯑꯣ, ꯑꯣ, ꯅꯣꯡ, ꯏꯄꯥ ꯏꯄꯨ ꯅꯣꯡ ꯇꯥꯅꯤ꯫ ꯅꯣꯏ ꯇꯥꯏꯅꯤ꯫ ꯏꯄꯥ ꯏꯄꯨ ꯅꯣꯏ ꯇꯥꯏꯅꯤ꯫ ꯈ꯭ꯋꯥꯏꯔꯝꯕꯟ ꯕꯖꯥꯔꯗ ꯋꯥꯁꯛꯅꯩꯁꯦ, "ꯏꯄꯥ ꯏꯄꯨ ꯍꯦ ꯅꯣꯏ ꯇꯥꯏꯅꯤ" ꯍꯥꯏꯕꯅꯦ꯫ ꯏꯄꯥ ꯏꯄꯨ ꯅꯣꯔꯣꯛ ꯇꯥꯅꯤ ꯁꯤꯒꯤꯗꯣ꯫ ꯍꯥꯏꯗꯦꯕ꯫ ꯍꯥꯏꯗꯦꯕ꯫ ꯇꯣ ꯑꯗꯨꯃꯥꯏꯅ ꯃꯌꯦꯛ ꯁꯦꯡꯅ ꯏꯄꯥ ꯏꯄꯨ ꯅꯣꯔꯣꯛ ꯇꯥꯅꯤꯁꯦ ꯍꯥꯏꯗꯦꯕ꯫ ꯍꯥꯏꯗꯦꯕ꯫ ꯏꯄꯥ ꯏꯄꯨ ꯅꯣꯏ ꯇꯥꯏꯅꯤ꯫ ꯅꯣꯏ ꯇꯥꯏꯅꯤ꯫ ꯅꯣꯏ ꯇꯥꯏꯅꯤ꯫ ꯑꯗꯨꯃꯥꯏꯅ ꯍꯥꯏꯌꯣꯕ꯫ ꯑꯗꯨꯃꯥꯏꯅ ꯑꯗꯨ ꯄꯥꯁ ꯇꯧꯔ ꯂꯣꯏꯔꯦ꯫ ꯑꯗꯨꯗꯤ ꯏꯇꯥꯎ ꯏꯕꯨꯡꯉꯣ, ꯑꯁ, ꯌꯥꯝ ꯂꯨꯔꯦ ꯏꯇꯥꯎ, ꯌꯥꯝ ꯂꯨꯈ꯭ꯔꯕꯖꯥꯠꯅꯤ ꯍꯧꯖꯤꯛꯀꯤ ꯃꯇꯝꯗ꯫ ꯃꯁꯤ ꯄꯥꯁ ꯇꯧꯔꯗꯤ ꯏꯅꯥꯛ ꯍꯦꯛꯇ ꯈꯨꯜꯂꯦ ꯑꯩꯗꯧꯅ꯫ ꯏꯇꯥꯎ, ꯃꯁꯤ ꯄꯥꯁ ꯇꯧꯔꯗꯤ, ꯃꯁꯤ ꯏꯕꯥꯅꯤ ꯍꯣꯠꯅꯁꯤꯅꯦ꯫ ꯑꯣ, ꯍꯣꯠꯅꯔꯣ, ꯍꯣꯠꯅꯔꯣ꯫ ꯑꯗꯨ, ꯏꯇꯥꯎ꯫ ꯏꯇꯥꯎ꯫ ꯗꯥꯛꯇꯔꯈꯥꯅꯥꯗ ꯂꯩꯔꯤꯕ ꯑꯅꯥꯕꯁꯤꯡꯁꯦ ꯏꯇꯥꯎ꯫ ꯍꯣꯏ꯫ ꯖꯥꯇꯤ ꯈꯨꯗꯤꯡꯃꯛ ꯁꯨꯅ ꯂꯩꯔꯤꯕꯅꯤꯅꯦ꯫ ꯂꯣꯏ ꯂꯩ꯫ ꯂꯣꯏꯅꯕ ꯍꯥꯎ, ꯃꯌꯥꯡ, ꯄꯥꯡꯒꯟ, ꯃꯩꯇꯩ ꯂꯣꯏ ꯂꯩꯔꯝ꯫ ꯂꯣꯏ ꯂꯩꯔꯤꯕꯅꯤꯅꯦ꯫ ꯂꯣꯏ ꯂꯩ꯫ ꯃꯁꯤꯗ ꯂꯩꯔꯤꯕꯁꯤꯗ ꯀꯃꯥꯏꯅ ꯇꯧꯒꯦ ꯏꯇꯥꯎ ꯏꯕꯨꯡꯉꯣ? ꯑꯩ ꯗꯥꯛꯇꯔꯈꯥꯅꯥ ꯆꯪꯅ ꯊꯦꯡꯅꯔꯨꯔꯤꯕꯅꯤꯅꯦ꯫ ꯂꯣꯏ ꯂꯩꯔꯤꯕꯅꯤꯅꯦ꯫ ꯃꯁꯤꯗ ꯑꯩꯈꯣꯏꯒꯤ ꯗꯥꯛꯇꯔꯅ ꯃꯤ ꯑꯅꯥꯕꯗꯨꯗ ꯃꯌꯥꯗ ꯊꯤꯡꯖꯤꯟ ꯊꯤꯡꯖꯤꯜꯂ ꯎꯝꯍꯟꯕꯗꯨ ꯀꯔꯤ ꯃꯃꯤꯡ ꯀꯧꯏ? ꯑꯣ, ꯂꯤꯔꯤ ꯃꯆꯥ ꯑꯃ ꯎꯝꯍꯟꯕꯗꯣ꯫ ꯁꯥꯡꯇꯛ ꯇꯧꯕꯗꯣ꯫ ꯑꯩꯈꯣꯏꯅ ꯃꯥꯏ ꯃꯃꯤꯡꯗꯨꯕꯨ ꯀꯔꯤ? ꯊꯝꯕꯣꯝ꯫ ꯊꯝꯕꯣꯝ ꯃꯤꯇꯔ꯫ ꯊꯝꯕꯣꯝ ꯃꯤꯇꯔ꯫ ꯊꯝꯕꯣꯝ ꯃꯤꯇꯔ꯫ ꯃꯥꯅꯤ, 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 ꯑꯗꯨꯅꯤ꯫ ꯃꯗꯨꯕꯨ ꯃꯌꯥꯡꯅ ꯎꯅꯕ, ꯕꯥꯃꯣꯟ ꯎꯅꯕ, ꯄꯥꯡꯀꯣꯟ ꯎꯅꯕ, ꯕ꯭ꯔꯥꯍꯃꯣꯟ ꯎꯅꯕ, ꯑꯗꯨꯒ ꯄꯥꯡꯒꯟ ꯎꯅꯕꯁꯤ ꯈꯥꯏꯗꯣꯛꯄ꯭ꯔꯥ? ꯀꯗꯥꯏꯗꯩꯅꯣꯗ, ꯑꯣꯟꯊꯣꯛ ꯑꯣꯟꯊꯣꯛꯄ꯫ ꯈꯥꯏꯗꯦ, ꯈꯥꯏꯗꯦ꯫ ꯑꯗꯨꯃꯈꯛ ꯑꯣꯟꯊꯣꯛ ꯋꯥ ꯑꯃ ꯄꯥꯏꯔꯤ ꯄꯣꯠꯅꯤ꯫ ꯈꯥꯏꯗꯦꯕ꯫ ꯈꯥꯏꯗꯦꯌꯦ꯫ ꯈꯥꯏꯗꯦ꯫ ꯃꯗꯨ ꯈꯥꯏꯗꯣꯛꯇꯕꯔꯦ? ꯍꯣꯏ꯫ ꯑꯗꯨ ꯗꯥꯛꯇꯔꯗ ꯁꯨꯝ ꯁꯨꯝ ꯎꯝꯍꯜꯂꯤ, ꯑꯃꯗꯪ ꯎꯝꯍꯜꯂꯤ, ꯁꯠ ꯁꯠꯇꯣꯛꯑꯒ ꯐꯠ ꯍꯦꯛꯇ ꯀꯟꯊꯣꯛꯏꯅꯦ꯫ ꯑꯣ, ꯐꯠ ꯍꯦꯛ ꯀꯟꯊꯣꯛꯏꯗꯣ꯫ ꯑꯃꯅ ꯑꯃꯨꯛ ꯎꯝꯕ, ꯑꯃꯃꯨꯛ ꯎꯝꯕꯗꯣ꯫ ꯐꯠ ꯀꯟꯊꯣꯛꯄ꯫ ꯃꯣꯏꯗꯣ, ꯃꯗꯨ ꯆꯥꯝꯊꯣꯛꯏꯅꯦ꯫ ꯆꯥꯝꯊꯣꯛꯏꯕ꯭ꯔꯥ? ꯀꯗꯥꯏ? ꯗꯥꯛꯇꯔꯗꯨ ꯂꯨꯃꯥꯟꯗꯨꯅꯁꯨ ꯇꯩꯊꯣꯛꯇꯦꯅꯦ꯫ ꯇꯩꯊꯣꯛꯇꯦ꯫ ꯃꯣꯏ ꯆꯥꯝꯊꯣꯛꯏꯗꯣ ꯈꯪꯕ꯭ꯔꯣ? ꯑꯇꯩꯗ ꯆꯥꯝꯊꯣꯛꯄ ꯅꯠꯇꯦ꯫ ꯅꯨꯡꯁꯤꯠꯇ ꯆꯥꯝꯊꯣꯛꯄ꯫ ꯅꯨꯡꯁꯤꯠꯇ ꯆꯥꯝꯊꯣꯛꯏꯕ꯭ꯔꯥ? ꯑꯗꯨꯗ ꯅꯨꯄꯤ ꯑꯃꯈꯛꯇꯤ ꯏꯇꯥꯎ ꯏꯕꯨꯡꯉꯣ, ꯌꯥꯝꯅ ꯂꯥꯏ ꯅꯤꯡꯖꯕ, ꯌꯥꯝꯅ ꯍꯔꯤ ꯚꯛꯇꯤꯗ ꯌꯥꯝꯅ ꯔꯇꯤ ꯂꯩꯖꯕ, ꯌꯥꯝꯅ ꯍꯔꯤ ꯚꯛꯇꯤꯗ ꯑꯣꯔꯊꯣꯗꯣꯛꯁ ꯑꯣꯏꯖꯕ ꯑꯗꯨꯝꯕ ꯅꯨꯄꯤ ꯑꯃ, ꯃꯥꯗꯤ ꯏꯔꯨꯖꯗ꯭ꯔꯗꯤ, ꯆꯟꯗꯣꯟ ꯊꯤꯟꯗ꯭ꯔꯗꯤ, ꯇꯨꯜꯁꯤ ꯃꯆꯨꯝꯒ ꯊꯛꯇ꯭ꯔꯗꯤ ꯃꯥꯗꯤ ꯆꯥꯛꯀ ꯆꯥꯗꯕ ꯑꯗꯨꯒꯨꯝꯕ ꯌꯥꯝꯅ ꯀꯟꯅꯗꯤ ꯅꯥꯗ꯭ꯔꯤꯕ꯫ ꯍꯣꯏ꯫ ꯑꯃꯁꯨ ꯃꯥꯁꯨ ꯗꯥꯛꯇꯔꯗ ꯂꯩꯖꯕꯖꯥꯠꯅꯤ ꯃꯥ꯫ ꯍꯣꯏ, ꯍꯣꯏ, ꯍꯣꯏ꯫ ꯗꯥꯛꯇꯔꯗ ꯂꯥꯏꯌꯦꯡꯗꯅ꯫ ꯂꯥꯏꯌꯦꯡꯗꯅ꯫ ꯑꯗ ꯃꯥꯒꯤ ꯀꯥꯒ ꯃꯥꯒꯤ ꯐꯃꯨꯡ ꯍꯦꯛꯇꯨꯒ ꯍꯦꯛ ꯊꯪꯅꯅ ꯇꯥꯡꯈꯨꯜ ꯅꯤꯄꯥ ꯑꯃ ꯃꯃꯥꯡ ꯄꯣꯡꯁꯤ ꯏꯔꯨꯖꯗ꯭ꯔꯕ, ꯃꯌꯥꯁꯨ ꯊꯤꯟꯗ꯭ꯔꯕ, ꯑꯗꯨꯗ ꯃꯀꯣꯏ ꯃꯔꯥꯡ ꯖꯣꯝ ꯖꯣꯝ ꯂꯥꯎꯕ ꯑꯃꯒ ꯍꯦꯛ ꯊꯪꯅꯔꯕꯖꯥꯠꯅꯤꯅꯦ꯫ ꯑꯁꯤ ꯍꯧꯖꯤꯛꯀꯤ ꯅꯨꯄꯤ ꯒꯧꯔꯤꯌꯥ ꯌꯥꯝ ꯇꯧꯔꯤ ꯍꯥꯏꯔꯤꯕ ꯅꯨꯄꯤꯗꯣ, ꯃꯗꯨ ꯃꯁꯤꯗꯤ ꯏꯔꯨꯖꯗꯦ, ꯑꯩ ꯃꯁꯤꯒ ꯊꯪꯅꯖꯔꯣꯏ, ꯑꯁꯣꯝꯗ ꯑꯩ ꯂꯩꯖꯒꯦ, ꯁꯤ ꯌꯥꯗꯕ꯭ꯔꯥ? ꯌꯥꯗꯦ, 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 ꯌꯥꯗꯦ꯫ ꯁꯔꯀꯥꯔꯅ ꯄꯤꯔꯛꯄꯗꯣ ꯑꯗꯨꯝ ꯂꯩꯕ ꯇꯥꯕ꯫ ꯑꯁ, ꯑꯗꯨꯝ ꯂꯩꯒꯗꯕ꯫ ꯑꯣꯟꯊꯣꯛ ꯋꯥꯅ ꯐꯪꯈ꯭ꯔ ꯄꯣꯠꯅꯤ꯫ ꯑꯗꯨꯒ ꯍꯦꯛ ꯊꯪꯅꯔꯕꯖꯥꯠꯅꯤ ꯑꯗꯨꯒꯨꯝꯕ ꯃꯤꯗꯨꯒ꯫ ꯍꯣꯏ꯫ ꯗꯥꯛꯇꯔꯗ ꯁꯨꯝ ꯌꯦꯡꯉꯛꯄ ꯃꯇꯝꯗ ꯉꯁꯥꯏꯒꯤ ꯏꯔꯨꯖꯗꯕ ꯃꯌꯥ ꯊꯤꯟꯗꯕ ꯇꯥꯡꯈꯨꯜ ꯅꯤꯄꯥꯗꯨꯗ ꯉꯁꯥꯏꯒꯤ ꯊꯔꯃꯣꯃꯤꯇꯔ ꯍꯥꯏꯗꯥꯏꯅꯦ, ꯃꯗꯨ ꯊꯣꯛ ꯎꯝꯍꯜꯂꯦꯅꯦ꯫ ꯍꯣꯏ꯫ ꯎꯝꯍꯜꯂꯒ ꯁꯠ ꯁꯠ ꯇꯧꯔꯒ ꯐꯠ ꯀꯟꯊꯣꯛꯑꯦꯅꯦ꯫ ꯉꯁꯥꯏ ꯂꯥꯏꯅꯤꯡꯈꯩꯗꯨꯗ ꯑꯃꯨꯛ ꯎꯝꯃꯣꯅ ꯏꯟꯁꯤꯜꯂꯛꯑꯦꯅꯦ꯫ ꯏꯍꯦ, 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 ꯏꯍꯦ꯫ ꯏꯃꯥ, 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 ꯉꯝꯃꯣꯏ, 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 ꯏꯃꯥ, ꯏꯃꯥ, ꯉꯝꯖꯔꯦ, ꯉꯝꯖꯔꯦ꯫ ꯑꯩ ꯗꯥꯛꯇꯔ ꯈꯅꯥꯗ ꯂꯩꯔꯤꯁꯦ ꯑꯩ ꯐꯅ ꯀꯨꯏꯔꯁꯨ ꯃꯃꯥ ꯃꯄꯣꯏꯁꯤ ꯏꯔꯨꯁꯨ ꯂꯨꯖꯕ ꯎꯗꯦ, ꯑꯃꯨꯛꯇ ꯃꯀꯣꯏꯁꯨ ꯀꯛꯇꯦ, ꯃꯌꯥꯁꯨ ꯊꯤꯟꯗꯦ, ꯃꯉꯣꯟꯗ ꯎꯝꯃꯕꯁꯨ ꯑꯩ ꯌꯥꯗ ꯑꯃꯨꯛ ꯊꯤꯡꯖꯤꯜꯂꯦ꯫ ꯑꯩ ꯉꯝꯖꯔꯣꯏ, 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 ꯌꯥꯗ꯭ꯔꯦꯅꯦ꯫ ꯏꯍꯦ꯫ ꯌꯥꯗ꯭ꯔꯦꯗ꯫ ꯇꯥꯟꯖꯥ ꯑꯗꯨꯃꯛꯇꯗ, ꯃꯇꯝ ꯑꯗꯨꯃꯛꯇꯗ ꯍꯧꯖꯤꯛꯀꯤ ꯑꯅꯥꯕꯒꯤ ꯅꯨꯄꯤꯗꯣ ꯃꯈꯣꯏ ꯀꯥꯡꯈꯟ ꯆꯩꯈꯣꯛꯇ ꯌꯥꯜꯂꯒ, ꯑꯃ ꯋꯥꯌꯔꯒꯨꯝꯕ ꯑꯃ ꯇꯤꯡꯊꯔꯒ, ꯍꯣꯏ, ꯍꯣꯏ, ꯍꯣꯏ꯫ ꯃꯍꯤ ꯇꯣꯞ ꯇꯣꯞ ꯇꯥꯗꯕ ꯍꯤꯗꯥꯛꯇꯣ ꯀꯔꯤ ꯈꯨꯀꯥ ꯀꯧꯏ? ꯒꯨꯔꯨꯒꯣꯁ ꯍꯥꯏꯕ꯭ꯔꯥ? ꯒꯨꯔꯨꯒꯣꯁ꯫ ꯒꯨꯔꯨꯒꯣꯁ꯫ ꯑꯗꯨ ꯃꯥ ꯃꯄꯥꯝꯅ ꯌꯦꯇꯨꯝ ꯂꯦꯡꯁꯜꯂꯒ ꯑꯗꯨꯝꯗꯤ ꯀꯥꯞꯇꯅ ꯑꯗꯨꯝ ꯂꯩꯖꯥꯠꯅꯤ ꯃꯥ꯫ ꯍꯣꯏ, ꯍꯣꯏ꯫ ꯑꯗꯩꯗ ꯗꯥꯛꯇꯔ ꯆꯠꯂꯦ, "ꯏꯃꯥꯗꯤ ꯈꯔ ꯍꯛꯆꯥꯡ ꯈꯔ ꯅꯨꯡꯉꯥꯏꯔꯕ?" ꯍꯥꯏꯌꯦ꯫ ꯁꯥꯗꯨꯅ ꯑꯗ ꯅꯨꯄꯤꯅ ꯀꯔꯤ ꯍꯥꯏꯒꯦ? "ꯀꯔꯤ ꯋꯥꯅꯣ ꯗꯥꯛꯇꯔ ꯁꯥꯍꯦꯕ, ꯆꯦꯡꯀ꯭ꯔꯨꯛ ꯇꯤꯡꯈꯪ ꯑꯃ ꯈꯨꯌꯥꯗ ꯌꯨꯕ ꯃꯇꯝꯗ ꯂꯩꯐꯝ ꯈꯪꯗꯦ, ꯆꯥꯎꯔꯕ ꯌꯦꯇꯨꯝ ꯑꯃ ꯄꯥꯝꯕꯣꯝ ꯑꯃ ꯂꯦꯡꯁꯟ ꯊꯝꯃꯒ ꯈꯔ ꯅꯨꯡꯉꯥꯏꯔꯕꯅ ꯍꯪꯕꯤꯔꯤꯁꯤꯕꯨ ꯁꯥꯍꯦꯕꯇ ꯊꯣꯛꯑꯗꯤ ꯈꯪꯒꯗꯧꯅꯤꯀꯣ" ꯑꯩ꯫ ꯍꯥꯏꯐꯝ ꯊꯣꯛꯄꯗꯣ꯫ ꯑꯩ ꯊꯦꯡꯅꯔꯤꯃꯤꯅꯤ, ꯏꯇꯥꯎ꯫ ꯏꯃꯥ ꯏꯄꯦꯝꯃ, ꯏꯃꯥ ꯏꯄꯦꯝꯃ꯫ ꯃꯗꯨꯒꯨꯝꯕꯁꯨ ꯌꯥꯝ ꯂꯩꯕꯅꯤ꯫ ꯏꯇꯥꯎ, ꯑꯩ ꯋꯥ ꯍꯥꯏꯒꯦꯅ, ꯑꯁ, ꯅꯪꯗꯤ ꯐꯥꯒꯤ ꯌꯥꯝ ꯍꯩꯌꯦ, ꯑꯗꯣ ꯏꯕꯥꯅꯤꯁꯤ ꯊꯋꯥꯏ ꯌꯥꯝ ꯅꯨꯡꯉꯥꯏꯇꯦ꯫ ꯏꯕꯥꯅꯤ, ꯅꯪ ꯐꯥꯒꯤ ꯑꯃ ꯇꯧꯔ, ꯏꯕꯥꯅꯤ ꯋꯥꯟꯊꯒꯩ ꯑꯃꯨꯛꯇ ꯅꯣꯛꯁꯤꯒꯦꯕ꯫ ꯑꯦ, ꯐꯥꯒꯤ ꯇꯧꯔꯛꯑꯕ? ꯑꯩꯕꯣ? ꯑꯦ, ꯍꯨꯗꯣ, ꯍꯨꯗꯣ, ꯑꯩꯕꯨ ꯐꯥꯒꯤ ꯍꯩꯔꯦ꯫ ꯍꯩꯇꯦꯗ꯫ ꯐꯥꯒꯤ ꯍꯩꯌꯦꯅ ꯍꯥꯏꯅꯦ꯫ ꯑꯦ, ꯍꯩꯇꯦꯗ꯫ ꯑꯗꯣ ꯑꯩꯈꯣꯏꯁꯨ ꯑꯋꯥꯕꯒꯤ ꯋꯥꯈꯜꯅ ꯈꯜꯂꯦ, ꯂꯧꯁꯤꯡ ꯎꯕꯒꯤ, ꯑꯗꯨꯒꯤ ꯑꯗꯥꯒꯤ, ꯏꯆꯥꯒꯤ ꯏꯁꯨꯒꯤ ꯈꯟꯕꯗ ꯋꯥꯕꯅ ꯅꯨꯡꯉꯥꯏꯇ꯭ꯔꯦꯕ꯫ ꯑꯃꯨꯛꯇꯪ ꯅꯣꯛꯊꯣꯛꯀꯦꯅ ꯇꯧꯕꯅꯤꯗ꯫ ꯑꯣ, ꯅꯣꯛꯊꯣꯛꯀꯦꯕ? ꯑꯗꯨꯒꯤ ꯋꯥꯅꯤ꯫ ꯅꯣꯛꯅꯤꯡꯉꯒ ꯏꯁꯩ ꯂꯤꯂꯥ ꯐꯥꯔꯁ ꯇꯥꯕ ꯀꯧꯔꯨꯔꯣ꯫ ꯀꯩ ꯏꯁꯩ ꯂꯤꯂꯥ? ꯑꯣ, ꯃꯣꯏꯗ ꯂꯨꯄꯥ 4,000-5,000 ꯄꯤꯔ ꯍꯦꯛꯇ ꯀꯧ ꯌꯥꯅꯤ꯫ ꯀꯩꯅꯣ ꯑꯗꯨꯝ ꯅꯥꯇꯩ ꯏꯁꯩꯕꯨ ꯅꯣꯛꯄ꯭ꯔꯅꯦ? ꯅꯣꯛꯇꯦ, ꯅꯣꯛꯇꯦ꯫ ꯏꯁꯩ ꯅꯣꯛꯇꯤꯌꯦ? ꯅꯣꯛꯇꯦꯗ꯫ ꯑꯣ, ꯑꯗꯨ ꯅꯣꯛꯇ꯭ꯔ ꯏꯄꯣꯝ ꯑꯣꯏ ꯀꯧꯔꯣꯗ꯭ꯔꯥ? ꯏꯄꯣꯝ? ꯏꯄꯣꯝ ꯃꯤ ꯑꯅꯤꯅ ꯁꯥꯟꯅꯕ, ꯑꯍꯨꯝꯅ ꯁꯥꯟꯅꯕ ꯂꯩꯗ꯭ꯔꯥ? ꯃꯣꯏ ꯃꯔꯤꯅ ꯁꯥꯟꯅꯕ ꯂꯩꯗ꯭ꯔꯥ? ꯃꯣꯏꯅ ꯂꯨꯄꯥ 1000, 500, 2000 ꯑꯁꯨꯃꯥꯏꯅ ꯀꯧꯔꯒ ꯁꯦꯠ ꯀꯥꯏꯅ ꯅꯣꯛꯊꯣꯛꯑꯦꯗꯅ, ꯄꯨꯔꯤ ꯇꯠꯈꯤ ꯅꯣꯛ ꯌꯥꯔꯦꯗꯅ꯫ ꯑꯗꯨꯁꯨ ꯄꯩꯁꯥ ꯂꯩꯇꯦꯅꯦ꯫ ꯑꯗꯨꯁꯨ ꯄꯩꯁꯥ ꯂꯩꯇꯅ ꯇꯧꯔꯤꯃꯤꯅꯦ꯫ ꯄꯩꯁꯥ ꯂꯩꯇꯦ꯫ ꯅꯣꯛꯇꯤ ꯅꯣꯛꯅꯤꯡꯕ꯫ ꯅꯣꯛꯇꯤ ꯅꯣꯛꯅꯤꯡꯕ꯫ ꯅꯣꯛꯇꯤ ꯅꯣꯛꯅꯤꯡꯕ꯫ ꯑꯗꯩ ꯁꯨꯝ ꯇꯧꯔꯣ꯫ ꯏꯕꯥꯅꯤꯁꯦ ꯑꯃꯨꯛ ꯅꯣꯛꯍꯜꯂꯣ꯫ ꯅꯣꯏ ꯄꯩꯁꯥꯒ ꯂꯩꯇ꯭ꯔꯦ, ꯁꯨꯃꯥꯏꯅ ꯇꯧꯔꯣ꯫ ꯑꯩ ꯅꯕꯥꯅꯤ ꯅꯣꯛꯅꯤꯡꯉꯦ, ꯑꯩ ꯋꯥ ꯍꯥꯏꯔꯛꯀꯦꯀꯣ꯫ ꯀꯩꯅꯣ? ꯁꯨꯃꯥꯏꯅ ꯇꯧꯔꯣ꯫ ꯅꯣꯏ ꯂꯩꯀꯥꯏꯗ, ꯏꯇꯥꯎ ꯍꯣꯏ ꯂꯩꯀꯥꯏꯗ ꯅꯣꯏ ꯅꯆꯥ ꯅꯁꯨꯁꯤꯡ ꯁꯟꯖꯦꯟ ꯁꯉꯥꯛꯄꯒ ꯂꯩꯕ꯭ꯔꯣ? ꯂꯩꯅꯦ, ꯑꯗꯨ ꯑꯗꯨꯒꯨꯝꯕ ꯄꯤꯛꯊ ꯂꯩ ꯀꯩꯅꯣ ꯑꯗꯨꯗꯤ꯫ ꯂꯩꯌꯦ꯫ ꯆꯍꯤ 11, 12ꯒꯤ ꯑꯉꯥꯡ ꯅꯠꯇ꯭ꯔꯣ? ꯑꯣ꯫ ꯚꯥꯔꯤꯗ ꯂꯩ꯫ ꯚꯥꯔꯤꯗ ꯂꯩꯌꯦꯕ꯫ ꯌꯥꯝ ꯍꯩꯁꯤꯡꯕ꯫ ꯍꯣꯏ, ꯍꯣꯏ꯫ ꯑꯣ, ꯑꯗꯨ ꯑꯅꯤꯗꯪ ꯍꯦꯛ ꯀꯧꯔꯨꯔꯣ꯫ ꯄꯩꯁꯥꯒ ꯇꯤꯡꯗꯕꯤ꯫ ꯑꯗꯨꯗꯤ ꯁꯦꯟ ꯀꯌꯥ ꯄꯤꯒꯅꯤ ꯑꯉꯥꯡꯁꯤꯡꯗꯤ? ꯄꯩꯁꯥꯒ ꯀꯔꯤ ꯄꯤꯔꯣꯏꯗꯧꯕ? ꯆꯨꯝꯅ ꯀꯧꯕꯩ ꯋꯥꯅꯤꯅꯦ꯫ ꯃꯟꯇ꯭ꯔꯤ ꯄꯨꯖꯥꯒ ꯑꯝꯇ ꯌꯥꯎꯔꯣꯏ꯫ ꯅꯪ ꯍꯥꯏꯔꯤꯁꯤ ꯅꯣꯛꯀꯗꯧꯔꯤꯅꯤꯀꯣ? ꯅꯣꯛꯀꯗꯧꯔꯤꯅꯤ꯫ ꯃꯟꯇ꯭ꯔꯤ ꯄꯨꯖꯥꯁꯨ ꯌꯥꯗꯕ, ꯌꯥꯗꯕꯤ꯫ ꯚꯥꯕꯣꯛ ꯀꯧꯁꯨ ꯌꯥꯗꯕ꯫ ꯚꯥꯕꯣꯛ ꯀꯧꯁꯨ ꯌꯥꯗꯕ꯫ ꯍꯦꯛꯇ ꯅꯪ ꯇꯤꯀꯦꯠꯇ ꯅꯣꯛꯆꯔꯗꯕꯅꯤ꯫ ꯀꯔꯝꯍꯥꯏꯅ ꯅꯣꯛꯇꯣꯏꯅꯣ? ꯑꯗꯨꯗ ꯅꯣꯛ ꯌꯥꯕ ꯈꯪꯗꯦꯗ꯫ ꯁꯤꯅꯤꯗ꯫ ꯐꯛ ꯑꯃ ꯊꯥꯔꯣ ꯃꯣꯏ ꯃꯥꯡꯒꯣꯟꯗ꯫ ꯇꯥꯎ ꯀꯣ꯫ ꯐꯛ ꯑꯃ ꯊꯥꯒꯦ꯫ ꯐꯛ ꯑꯃ ꯊꯥꯔꯦꯗꯅ꯫ ꯍꯣꯏ꯫ ꯑꯗ ꯑꯉꯥꯡ ꯑꯅꯤꯁꯦ ꯀꯧꯔꯦꯗꯅ꯫ ꯑꯗꯩ ꯅꯪ ꯂꯨꯈ꯭ꯔꯥꯛ ꯍꯤꯞꯄꯦꯗꯅ꯫ ꯅꯪ ꯂꯨꯈ꯭ꯔꯥꯛ ꯍꯤꯞꯄꯦꯕ꯫ ꯑꯉꯥꯡ ꯑꯅꯤꯗꯣ ꯅꯥꯛ ꯌꯦꯠꯇ ꯐꯝꯍꯜꯂꯦꯗꯅ꯫ ꯐꯝꯍꯜꯂꯒ ꯑꯉꯥꯡ ꯑꯅꯤꯗꯣ ꯅꯪ ꯄꯨꯡꯅꯣꯠꯁꯤꯗ ꯃꯥꯏ ꯈꯨꯗꯣꯝꯕꯤ ꯑꯅꯤꯅ ꯇꯤꯀꯤ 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 ꯍꯣꯜꯍꯜꯂꯣ꯫ ꯇꯤꯀꯤ ꯍꯣꯜꯍꯟꯕ꯫ ꯇꯤꯀꯤꯁꯦ ꯀꯩꯅꯣ ꯍꯣꯜꯍꯟꯕ꯫ ꯇꯤꯀꯤ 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 ꯇꯤꯀꯤ꯫ ꯑꯗꯩ ꯏꯇꯥꯎꯅ ꯃꯁꯤ ꯈꯥꯡꯗꯧꯅꯤꯀꯣ꯫ ꯅꯈꯥꯁꯤꯗ ꯃꯤ, ꯑꯗꯩ ꯃꯥꯅ ꯁꯦꯒ꯭ꯔꯥꯛꯇꯨ ꯑꯃꯨꯛ ꯀꯥꯈꯠꯂꯕ꯫ ꯁꯦꯒ꯭ꯔꯥꯛ ꯀꯥꯈꯠꯂꯀꯥꯟꯗ ꯁꯦꯒ꯭ꯔꯥꯛꯀ ꯄꯨꯡꯅꯣꯠꯀ ꯄꯥꯗꯅ ꯇꯤꯀꯤ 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 ꯍꯣꯜꯍꯟꯕ꯫ ꯃꯁꯤ ꯊꯥ ꯈꯔ ꯌꯧꯔꯛꯑꯕꯅꯤꯀꯣ꯫ ꯊꯥ ꯇꯤꯀꯤ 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 ꯍꯣꯜꯂꯛꯄꯗ ꯂꯣꯏꯔꯦ ꯀꯥꯏꯅ ꯅꯣꯛꯄꯁꯦ ꯐꯨꯜ ꯂꯣꯏꯔꯦ, ꯑꯩ ꯂꯣꯏꯔꯦ ꯀꯥꯏꯅ ꯐꯨ ꯍꯥꯏꯔꯒ ꯑꯉꯥꯡꯒꯤ ꯃꯆꯨꯕꯥꯗꯨꯗ ꯈꯨꯄꯥꯛꯇꯨꯗ ꯁꯦꯠ ꯊꯥꯔꯒ ꯀꯥꯎꯔꯦ ꯇꯥꯟꯊꯣꯛꯈ꯭ꯔꯣ꯫ ꯑꯗꯨꯗꯤ ꯅꯄꯨꯟꯁꯤꯒꯤ ꯅꯪ ꯅꯣꯛꯄꯗꯣ ꯄꯦꯜꯍꯧꯔꯦꯗꯅ꯫ ꯑꯣ, ꯁꯦꯟ ꯇꯤꯡꯗꯅ꯫ ꯁꯦꯟ ꯇꯤꯡꯗꯅ꯫ ꯌꯥꯝ ꯂꯥꯏꯔꯖꯥꯠꯅꯤꯗ꯫ ꯁꯤ꯫ ꯑꯣꯟꯊꯣꯛꯄ ꯈꯨꯅꯣꯛꯅꯦ ꯃꯥ ꯄꯨꯊꯣꯔꯛꯏꯁꯦ꯫ ꯍꯣꯏꯅꯦ, ꯑꯩꯗꯤ ꯁꯤ ꯄꯨꯡꯅꯣꯛꯁꯦ ꯈꯨꯠ ꯈꯤꯇ ꯁꯣꯛ ꯌꯥꯗꯦꯅꯦ꯫ ꯑꯩ ꯍꯦꯛꯇ ꯅꯣꯛꯅꯤꯡꯉꯦꯅꯦ꯫ ꯈꯨꯌꯥꯗ ꯇꯤꯀꯤꯔꯤ ꯍꯥꯠꯄ ꯁꯦꯒꯂꯥꯒ ꯇꯤꯀꯤ ꯈꯣꯛꯁꯦ ꯑꯩꯗꯤ ꯈꯤꯇ ꯁꯣꯛ ꯌꯥꯗꯦ꯫ ꯍꯦꯛꯇ ꯅꯣꯛꯅꯤꯡꯉꯦꯕ꯫ ꯍꯣꯏ, ꯍꯣꯏ꯫ ꯀꯦꯁꯦꯠ ꯑꯝꯇꯒ ꯍꯪꯖꯒꯦꯅꯦ꯫ ꯀꯔꯤ ꯃꯔꯝꯅꯣ? ꯑꯩꯈꯣꯏꯒꯤ ꯈꯣꯌꯣꯜ ꯍꯧꯕꯅ ꯃꯆꯥ ꯑꯅꯤ, ꯍꯧꯗꯣꯡ ꯊꯣꯏꯅꯨ ꯑꯅꯤ ꯄꯨꯔꯒ ꯀꯣꯅꯨꯡꯗ ꯁꯤꯟꯅꯕꯒꯤ ꯀꯦꯁꯦꯠꯇꯨꯕꯨ ꯍꯧꯖꯤꯛ ꯍꯧꯖꯤꯛ ꯌꯥꯎꯕꯤꯕ꯭ꯔꯣ? ꯀꯩ, ꯑꯗꯨꯗꯤ ꯃꯤ ꯚꯥꯔꯤꯗ ꯆꯠꯂꯤ ꯀꯩꯅꯣꯅꯦ꯫ ꯌꯥꯏ, ꯂꯩ, ꯑꯩꯉꯣꯟꯗ ꯂꯩ꯫ ꯑꯁ, ꯃꯗꯨꯒꯤ ꯈꯨꯂꯪꯁꯩꯗꯣ꯫ ꯍꯣꯏ꯫ ꯃꯗꯨ ꯑꯝꯇ ꯊꯥꯕꯤꯔꯣ꯫ ꯃꯗꯨꯁꯨ, ꯑꯁ, ꯃꯗꯨ ꯄꯥꯝꯕꯤꯕ꯭ꯔꯥ? ꯌꯥꯅꯤ, ꯂꯩꯕꯤꯌꯨ ꯌꯥꯅꯤ꯫ ꯑꯩ ꯊꯥꯖꯔꯛꯀꯦꯀꯣ꯫ ꯊꯥꯕꯤꯌꯨ, ꯊꯥꯕꯤꯌꯨ꯫ ꯁꯥꯟꯅꯧꯅꯦ, ꯁꯥꯟꯅꯧꯕ ꯌꯥꯏꯊꯦꯡ ꯀꯣꯅꯨ ꯇꯥꯔꯨꯔꯦ ꯏꯕꯦꯝꯃ꯫ ꯄꯥꯔꯣ, ꯍꯧꯔꯛꯄꯗ ꯁꯨꯝ ꯅꯨꯡꯉꯥꯏꯔꯗꯤ ꯄꯥꯔꯣ, ꯄꯥꯔꯣ꯫ ꯑꯥꯏꯕꯦꯝꯁꯤ ꯈꯣꯏꯔꯣꯜ ꯂꯝꯖꯥꯟꯅꯧ, ꯏꯕꯨꯙꯧ ꯃꯣꯏꯔꯥꯡ ꯊꯥꯡꯖꯤꯡ ꯂꯥꯏ ꯁꯖꯦꯟ ꯆꯜꯂꯨ ꯀꯥꯔꯨꯗꯤ ꯀꯣꯅꯨ꯫ ꯈꯦꯒꯤ ꯈꯥꯔꯤ ꯂꯝꯖꯥꯎ ꯃꯣꯏꯔꯥꯡ ꯈꯥꯔꯤ ꯁꯣꯔꯣꯛꯇ ꯊꯥꯕꯅꯥꯡ ꯂꯤꯛꯂꯥꯡ ꯄꯔꯤꯡ ꯑꯅꯤ ꯆꯣꯏꯅ ꯇꯠꯇꯅ ꯇꯥꯔꯝꯒꯗꯕꯅꯦ ꯀꯣꯅꯨ꯫ ꯂꯥꯏꯔꯕ ꯂꯝꯖꯥꯎꯅ ꯈꯣꯡꯍꯧ ꯈꯔ ꯍꯥꯟꯈꯤꯕꯅ ꯊꯥꯕꯅꯥꯡ ꯂꯤꯛꯂꯥꯡꯗꯤ ꯆꯣꯏꯍꯧꯗ꯭ꯔꯦ꯫ ꯀꯅꯥꯒꯤ ꯂꯤꯛꯂꯥꯡ ꯃꯥꯟꯕꯒꯦ ꯃꯅꯤ ꯍꯩꯔꯨ ꯍꯩꯁꯥ ꯃꯨꯟꯅ ꯌꯦꯡꯍꯧꯔꯣ ꯀꯣꯅꯨ ꯀꯩꯗꯧꯔꯤꯕꯒꯦꯅꯦ ꯏꯕꯦꯝꯃ꯫ ꯀꯦꯁꯦꯠ ꯆꯠꯄ ꯃꯥꯜꯂꯦ꯫ ꯆꯠꯊꯔꯛꯏꯅꯦ꯫ ꯆꯠꯊꯔꯛꯏꯕ? ꯑꯣ, ꯑꯣ꯫ ꯈꯥꯔꯤ ꯂꯝꯖꯥꯎꯗꯨ ꯃꯣꯏꯔꯥꯡ ꯀꯅꯥꯏ ꯊꯥꯕꯂꯥꯡ ꯂꯤꯛꯂꯥꯡ ꯇꯥꯔꯨꯕꯗꯒꯤ ꯀꯣꯅꯨ꯫ ꯈꯨꯃꯟ ꯂꯩꯀꯣꯏ ꯄꯨꯡꯅꯨꯡ ꯌꯥꯏꯃ ꯁꯥꯏꯒꯣꯟꯅ ꯂꯩꯍꯧꯔꯤ ꯄꯥꯔꯤ ꯍꯥꯎꯗꯒꯣ ꯏꯃꯣꯏ ꯊꯣꯏꯅꯨꯅꯤꯅ ꯁꯤꯒ꯭ꯂꯥꯏ ꯁꯥꯒꯟ ꯇꯨꯐꯥꯡꯉꯦꯗꯅ ꯂꯝꯂꯦꯟ ꯂꯣꯛꯇꯥꯛ ꯂꯥꯜꯒ ꯃꯄꯥ ꯃꯣꯏꯔꯥꯡ ꯂꯝꯗꯝ ꯇꯥꯅ ꯄꯥꯏꯖꯔꯛꯄꯗ ꯁꯤꯒ꯭ꯂꯥꯏ ꯃꯄꯥꯡꯒꯜ ꯁꯣꯟꯕ ꯈꯣꯌꯣꯜ ꯏꯔꯣꯏ ꯋꯥꯈꯣꯡꯅ ꯁꯤꯒ꯭ꯂꯥꯏ ꯃꯁꯥ ꯇꯥꯔꯝꯃꯦ, ꯇꯥꯏꯕꯪ ꯃꯤꯈꯨꯜ ꯆꯠꯂꯝꯃꯦ, ꯆꯤꯡꯉꯨ ꯂꯥꯏ ꯊꯧꯔꯝ ꯂꯥꯡꯉꯝꯃꯦꯅꯦ ꯀꯣꯅꯨ꯫ ꯂꯥꯏꯔꯕ ꯂꯝꯖꯥꯅ ꯁꯦꯂꯥꯏ ꯃꯄꯥꯎ ꯍꯪꯉꯨꯗ ꯊꯋꯥꯏ ꯁꯦꯂꯥ ꯊꯃꯣꯏ ꯃꯅꯤ ꯑꯣꯏꯔꯝꯕ ꯄꯥꯔꯤ ꯍꯥꯎꯗꯀꯣ ꯏꯃꯣꯏ ꯊꯣꯏꯅꯣꯅꯤ ꯂꯧꯁꯜꯂꯔ ꯀꯣꯅꯨ ꯀꯩꯗꯧꯔꯤꯕꯒꯦꯅꯦ ꯏꯕꯦꯝꯃ? ꯌꯥꯔꯦ, ꯌꯥꯔꯦ, ꯌꯥꯔꯦ꯫ ꯑꯁ, ꯌꯥꯝ ꯅꯨꯡꯉꯥꯏꯔꯦ ꯃꯁꯤꯗ꯫ ꯃꯃꯜ ꯀꯌꯥ ꯑꯣꯏꯔꯕꯅꯣ? ꯃꯃꯜꯗꯤ ꯌꯥꯝ ꯄꯤꯅꯔꯤꯁꯤꯅꯤ, ꯂꯨꯄꯥ 45ꯗꯒꯤ ꯇꯥꯕ ꯂꯩꯇ꯭ꯔꯦ꯫ ꯏꯇꯥꯎ, ꯂꯥꯏꯔꯕꯒꯤ ꯗ꯭ꯔꯃꯥ ꯀꯦꯁꯦꯠꯇꯨ ꯌꯥꯎꯕꯤꯔꯤꯕ꯭ꯔꯣ? ꯑꯣ, ꯂꯥꯏꯔꯕꯒꯤ ꯃꯇꯥꯡꯗꯨꯔꯣ? ꯍꯣꯏ꯫ ꯌꯥꯎꯔꯤ꯫ ꯂꯥꯏꯔꯕ ꯑꯅꯤ, ꯃꯣꯏ ꯅꯨꯄꯤꯒ ꯅꯨꯄꯥꯒ ꯃꯣꯏ ꯉꯥꯡꯅꯕꯗꯨ ꯅꯠꯇ꯭ꯔꯣ? ꯍꯣꯏ꯫ ꯋꯥꯔꯤ ꯁꯥꯟꯅꯕꯗꯣ? ꯍꯣꯏ꯫ ꯂꯩꯅꯦ ꯑꯗꯨꯗꯤ꯫ ꯑꯝꯇ ꯊꯥꯕꯤꯔꯣ꯫ ꯐꯅꯤ, ꯊꯥꯖꯔꯛꯀꯦ꯫ ꯇꯥꯃꯣꯆꯥ, ꯇꯥꯃꯣꯆꯥ, ꯇꯥꯃꯣꯆꯥꯅ ꯅꯇꯪꯒꯤꯗꯃꯛꯇ ꯂꯩꯕꯤꯔꯛꯀꯅꯤ ꯍꯥꯏꯕ ꯑꯩꯒꯤ ꯐꯤ ꯑꯗꯨ ꯂꯩꯕꯤꯔꯕ꯭ꯔꯥ ꯇꯥꯃꯣꯆꯥ? ꯑꯩꯗꯤ ꯇꯥꯃꯣꯆꯥꯅ ꯂꯥꯛꯄ ꯉꯥꯏꯔꯤꯕꯗꯨꯗꯤ ꯇꯥꯃꯣꯆꯥ꯫ ꯑꯩꯅ ꯇꯥꯃꯣꯆꯥ ꯃꯇꯝ ꯀꯨꯏꯅ ꯉꯁꯤ ꯂꯥꯛꯄꯁꯦ ꯅꯨꯡꯉꯥꯏꯕꯅ ꯁꯤꯔꯦ ꯇꯥꯃꯣꯆꯥ꯫ ꯇꯥꯃꯣꯆꯥ, ꯑꯩꯒꯤ ꯐꯤ ꯌꯥꯎꯕꯤꯔꯛꯄ꯭ꯔꯥ? ꯑꯩꯒꯤ ꯐꯤ ꯃꯇꯝ ꯁꯥꯔꯤ ꯑꯗꯨ ꯌꯥꯎꯕꯤꯔꯛꯇ ꯇꯥꯃꯣꯆꯥ, ꯁꯥꯔꯤ ꯂꯩꯕ꯭ꯔꯥ? ꯇꯥꯃꯣꯆꯥ, ꯂꯩꯔꯛꯄ꯭ꯔꯥ? ꯍꯥ, ꯇꯥꯃꯣꯆꯥ, ꯆꯥꯛ ꯊꯣꯡꯉꯨꯔꯒꯦ, ꯆꯥꯛ ꯊꯣꯡꯉꯨꯔꯒꯦ꯫ ꯇꯥꯃꯣꯆꯥ, ꯆꯥꯛ ꯊꯣꯡꯉꯨꯔꯦ, ꯇꯥꯃꯣꯆꯥ꯫ ꯀꯔꯤꯅꯣ? ꯀꯔꯤꯅꯣ ꯅꯪꯅ ꯉꯥꯡꯉꯤꯕ? ꯑꯩꯗꯤ ꯑꯁꯦꯡꯕ ꯂꯥꯏꯔꯕ ꯃꯆꯥ ꯑꯣꯏꯔꯕꯅꯤ꯫ ꯑꯅꯤ ꯇꯨꯔꯤ ꯉꯥꯏꯔ ꯑꯍꯨꯝ ꯇꯨꯔꯤ ꯁꯨꯔꯦ꯫ ꯑꯁꯤꯒꯨꯝꯕ ꯋꯥꯍꯩ ꯑꯁꯤ ꯋꯥꯉꯥꯡ ꯁꯉꯥꯡ ꯄꯨꯝꯅꯃꯛ ꯂꯥꯏꯔꯕ ꯃꯆꯥ ꯑꯣꯏꯕ ꯑꯗꯨꯕꯨ ꯅꯪꯒꯤꯗꯃꯛꯇꯅꯤ ꯂꯥꯏꯔꯕ ꯑꯩꯒꯤ ꯏꯐꯝꯗꯗꯤ ꯀꯔꯤꯁꯨ ꯆꯤꯡꯅꯕ ꯂꯩꯇꯦ꯫ ꯅꯪꯒꯤ ꯑꯄꯥꯝꯕ ꯄꯨꯝꯅꯃꯛ ꯅꯪ ꯑꯃꯨꯛꯇꯗꯤ ꯍꯥꯏꯌꯨ ꯀꯩꯗꯧ? ꯌꯥꯝꯅ ꯅꯨꯡꯉꯥꯏꯔꯦ ꯇꯥ꯫ ꯑꯗꯨꯗꯤ ꯑꯩ ꯆꯥꯛ ꯊꯣꯡꯉꯨꯔꯦ꯫ ꯆꯥꯛ ꯊꯣꯡꯉꯨꯔꯦ꯫ ꯑꯩ ꯆꯥꯛ ꯊꯣꯡꯉꯨꯔꯦ꯫ 10 ꯂꯥꯛꯁꯅꯨ, 20 ꯂꯥꯛꯁꯅꯨ꯫ ꯑꯗꯨꯒꯤꯗꯃꯛꯇꯗꯤ ꯂꯥꯏꯔꯕꯅ ꯅꯕꯨꯡ ꯑꯩ ꯂꯩꯕꯅꯤꯅ ꯀꯔꯤ ꯆꯤꯡꯅꯅꯤꯡꯉꯥꯏ ꯂꯩꯔꯤꯒꯦꯅꯦ ꯁꯥ? ꯀꯔꯤꯒꯨꯝꯕ ꯍꯪꯖꯒꯦꯕ꯫ ꯑꯩꯕꯨ ꯑꯣꯏꯔꯕ꯭ꯔꯥ? ꯍꯣꯏ, ꯍꯣꯏ꯫ ꯀꯔꯤ ꯑꯣꯏꯔꯕꯅꯣ? ꯁꯤꯕꯦ ꯁꯣꯝ ꯀꯦꯁꯦꯠ ꯌꯣꯜꯂꯤꯁꯤꯕꯨ ꯑꯩꯈꯣꯏ ꯄꯦꯇ꯭ꯔꯣꯛꯂꯩꯒꯤ ꯄ꯭ꯔꯃꯥꯟꯒ ꯇꯧꯕ ꯀꯦꯁꯦꯠ ꯑꯅꯧꯕ ꯑꯃ ꯐꯣꯡꯉꯦ, ꯑꯗꯨ ꯌꯥꯎꯕꯤꯔꯤꯕ꯭ꯔꯣ? ꯑꯗꯨꯗꯤ ꯌꯥꯝ ꯊꯤꯅꯩꯕꯣ꯫ ꯍꯣꯏ, ꯍꯣꯏ꯫ ꯃꯗꯨ ꯄꯥꯝꯕꯤꯕ꯭ꯔꯥ? ꯍꯣꯏ, ꯃꯗꯨ ꯑꯝꯇ ꯑꯩꯉꯣꯟꯗꯗꯤ ꯑꯗꯨ ꯚꯥꯔꯤꯗ ꯂꯩꯖꯔꯕꯖꯥꯠꯅꯦ꯫ ꯑꯣ, ꯑꯗꯨꯗꯤ ꯃꯗꯨ ꯇ꯭ꯔꯥꯏ ꯑꯝꯇ ꯌꯦꯡꯕ ꯌꯥꯏ꯫ ꯁꯣꯝꯒꯤꯗꯤ ꯇ꯭ꯔꯥꯏ ꯇꯧꯕꯁꯤ ꯃꯤ ꯃꯩ ꯂꯥꯛꯇ꯭ꯔꯁꯨ ꯌꯥꯏꯌꯦ꯫ ꯍꯣꯏ, ꯌꯥꯏ꯫ ꯃꯤ ꯑꯣꯔꯤꯖꯤꯅꯦꯜ ꯇꯣꯉꯥꯟ ꯊꯝꯃꯦ ꯍꯥꯏꯅꯦ꯫ ꯍꯣꯏ, ꯇꯣꯉꯥꯟꯅ ꯑꯩ ꯁꯤ ꯐꯝꯃꯤ ꯃꯌꯥꯝꯁꯤꯅꯦ꯫ ꯑꯣ, ꯑꯁꯤ ꯐꯝꯃꯤ ꯃꯌꯥꯝꯁꯦ꯫ ꯃꯇꯥꯡ ꯃꯇꯥꯡꯗꯨꯒꯤ ꯑꯗꯨ ꯁꯤ ꯃꯇꯥꯡ, ꯁꯤ ꯃꯇꯥꯡ ꯁꯛꯑꯒ ꯑꯗꯨꯝ ꯂꯧꯅꯕꯖꯥꯠꯅꯤ꯫ ꯑꯣ, ꯑꯗꯨꯗꯤ ꯑꯃꯨꯛꯇ ꯊꯥꯕꯤꯔꯛꯑꯣ, ꯇ꯭ꯔꯥꯏ ꯑꯝꯇ ꯌꯦꯡꯒꯦ꯫ ꯐꯅꯤ, ꯇꯥꯕꯤꯌꯨꯀꯣ, ꯊꯥꯖꯔꯛꯀꯦꯀꯣ꯫ ꯍꯣꯏ, ꯍꯣꯏ꯫ ꯔꯦꯗꯤ? ꯅꯨꯔꯥ ꯀꯔꯤ ꯋꯥꯅꯣꯅꯦ ꯏꯕꯦꯝꯃ, ꯍꯣꯏ ꯏꯕꯦꯝꯃ, ꯊꯥꯡꯂꯦꯟ ꯏꯃꯥꯒꯤ ꯃꯆꯥꯁꯨ ꯄꯥꯝꯃꯨꯕꯤ ꯅꯪꯕꯨ꯫ ꯍꯥꯏꯗꯤ ꯅꯨꯡꯁꯤꯕꯤ ꯅꯪꯕꯨ ꯄꯥꯈꯪ ꯂꯥꯏꯕꯛ ꯊꯤꯕꯅ ꯁꯤꯡꯉꯦꯜ ꯀꯔꯤꯗ ꯄꯥꯔꯨꯔꯁꯤꯒꯦ? ꯑꯣ ꯂꯩꯔꯥꯡ ꯀꯔꯤꯗ ꯄ꯭ꯔꯃꯥꯟ ꯇꯧꯔꯨꯔꯁꯤꯒꯦꯅꯦ? ꯊꯋꯥꯏꯔꯥꯛꯄꯤ ꯅꯪꯕꯨ꯫ ꯍꯥꯏꯗꯤ ꯅꯨꯡꯁꯤꯕꯤ ꯃꯔꯤꯡ ꯌꯦꯟꯗꯤ ꯈꯣꯡꯂꯦꯝꯕ ꯀꯥꯏꯅ ꯈꯣꯡ ꯃꯥꯟꯕꯅꯤ ꯂꯩꯔꯥꯡ ꯂꯩ ꯈꯣꯛꯇꯨ꯫ ꯍꯥꯏꯕꯦꯝꯃ ꯅꯨꯡꯁꯤꯕꯤ ꯂꯩꯔꯥꯡ ꯂꯩꯅꯥ ꯇꯥꯕꯨ ꯍꯥꯏꯔꯒ ꯁ꯭ꯔꯤ ꯒꯣꯕꯤꯟꯗꯒꯤ ꯕꯔꯇꯤ ꯃꯑꯣꯡ ꯃꯥꯟꯕꯅꯤ ꯄꯥꯝꯃꯨꯏ ꯅꯪ꯫ ꯍꯥꯏꯕꯦꯝ ꯅꯨꯡꯁꯤꯕꯤ ꯂꯩꯔꯥꯡ ꯅꯪ ꯄꯣꯝꯃꯤ ꯀꯥꯟꯗ ꯅꯤꯉꯣꯜ ꯍꯩꯔꯨ ꯃꯥꯟꯕꯅꯤ꯫ ꯂꯩꯔꯥꯡ ꯃꯥꯅ ꯐꯨꯒꯥꯏꯅ ꯁꯥꯔꯒ ꯋꯥꯏꯊꯧꯒꯤ ꯊꯝꯆꯦꯠꯅ ꯍꯩꯃꯥꯏ ꯆꯣꯟꯕꯒꯨꯝꯅꯤ ꯊꯃꯣꯏ ꯃꯅꯤ ꯅꯪ꯫ ꯍꯥꯏꯕꯦꯝꯃ ꯅꯨꯡꯁꯤꯕꯤ ꯄꯦꯇ꯭ꯔꯣꯂꯤꯡ ꯀꯧꯕꯤ ꯂꯩꯔꯥꯡ ꯑꯗꯣ ꯄꯥꯈꯪ ꯃꯔꯥꯡꯈꯥꯗ ꯆꯍꯤ ꯀꯨꯝꯖꯥ ꯁꯨꯞꯅ ꯊꯝꯕ ꯃꯇꯝꯗ ꯂꯩꯔꯥꯡ ꯂꯩꯃꯟ ꯆꯝꯗ꯭ꯔꯕ ꯑꯣ ꯄꯦꯇ꯭ꯔꯣꯂꯤꯡ ꯀꯧꯕꯤ ꯂꯩꯔꯥꯡ ꯑꯗꯨꯒ ꯃꯤꯒꯤꯁꯨ ꯃꯆꯥ ꯊꯝꯕꯥꯜ ꯃꯥꯟꯕꯤꯅꯒ ꯄ꯭ꯔꯃꯥꯟ ꯑꯣꯏꯔꯝꯃꯒꯦꯅꯤ ꯄꯥꯈꯪꯅ꯫ ꯑꯗꯨꯗꯤ ꯁꯨꯝ ꯇꯧꯁꯦ ꯑꯣꯖꯥ꯫ ꯀꯩꯅꯣ ꯇꯧꯔꯦ, ꯃꯌꯥꯝ ꯂꯣꯏꯅ ꯍꯟꯅꯔꯝꯗ꯭ꯔꯣ? ꯍꯣꯏ꯫ ꯆꯠꯈ꯭ꯔꯦꯀꯣ? ꯑꯗꯨꯗꯤ ꯑꯩ ꯊꯣꯡ ꯂꯣꯟꯁꯤꯜꯂꯒꯦ꯫ ꯉꯁꯤꯒꯤꯗꯤ ꯑꯩ ꯐꯅꯌꯥꯝꯁꯨ ꯁꯤꯠꯍꯧꯔꯦ꯫ ꯉꯁꯤꯗꯤ ꯏꯁꯣꯔ ꯏꯕꯨꯡꯉꯣ ꯌꯥꯝꯅ ꯈꯨꯗꯣꯡ ꯆꯥꯔꯦ꯫ ꯈꯨꯂꯥꯡꯈꯥꯡ ꯐꯈꯤ꯫ ꯑꯗꯨꯅ ꯍꯧꯖꯤꯛ ꯑꯩ ꯉꯁꯤꯒꯤꯗꯤ ꯈꯔꯗꯤ ꯄꯥꯏꯔꯦ꯫ ꯑꯗꯨꯅꯗꯤ ꯏꯅꯥꯎꯆꯥ ꯅꯣꯏ ꯏꯃꯨꯡꯗ ꯂꯩꯔꯤꯕ ꯃꯌꯥꯝꯗꯣ, ꯄꯨꯡ ꯌꯩꯕ ꯏꯁꯩ ꯁꯛꯄ ꯃꯌꯥꯝꯗꯣ ꯂꯣꯏ ꯊꯣꯛꯂꯛꯑꯣ꯫ ꯑꯗꯨꯒ ꯑꯩ ꯊꯣꯡ ꯂꯣꯟꯁꯤꯜꯂꯝꯃꯒꯦ, ꯆꯠꯁꯤ ꯂꯥꯛꯑꯣ꯫ ꯑꯗꯨꯒ ꯅꯣꯏ ꯅꯣꯏꯒꯤ ꯉꯁꯤ ꯈꯣꯔꯁꯥ ꯂꯧꯅꯒꯗꯧꯕ ꯂꯩꯕ꯭ꯔꯥ? ꯑꯗꯨꯁꯨ ꯑꯩ ꯄꯤꯔꯒꯦ꯫ ꯊꯣꯡ ꯊꯤꯡꯖꯤꯜꯂꯝꯃꯒꯦꯀꯣ꯫ ꯐꯅꯤ꯫